ꯈꯨꯔꯨꯝꯖꯔꯤ꯫ SKTVꯅ ꯑꯈꯟꯅꯕ ꯊꯧꯔꯝ ꯑꯃ ꯑꯣꯏꯅ ꯁꯟꯗꯣꯛꯆꯔꯤꯕ ꯀꯔꯤꯌꯔ ꯄ꯭ꯂꯁꯀꯤ 9ꯁꯨꯕ ꯏꯄꯤꯁꯣꯗꯄꯨ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯗꯣꯝꯒꯤ ꯍꯣꯁ ꯑꯣꯂꯤꯚꯤꯌꯥ ꯇꯈꯦꯜꯂꯝꯕꯝꯅ ꯇꯔꯥꯝꯅ ꯑꯣꯛꯆꯔꯤ꯫ SKTVꯅ ꯁꯟꯗꯣꯛꯆꯔꯤꯕ ꯀꯔꯤꯌꯔ ꯄ꯭ꯂꯁ ꯍꯥꯏꯔꯤꯕ ꯊꯧꯔꯝ ꯑꯁꯤ ꯃꯔꯨꯑꯣꯏꯅ ꯇꯣꯉꯥꯟ ꯇꯣꯉꯥꯟꯕ ꯍꯤꯔꯝ ꯀꯌꯥꯗ, ꯂꯝꯗꯝ ꯑꯁꯤꯒꯤ ꯇꯣꯉꯥꯟ ꯇꯣꯉꯥꯟꯕ ꯍꯤꯔꯝ ꯀꯌꯥꯗ ꯃꯥꯏ ꯄꯥꯛꯂꯕ ꯂꯝꯗꯝ ꯑꯁꯤꯒꯤ ꯃꯤꯑꯣꯏ ꯀꯌꯥꯒ ꯎꯅꯖꯗꯨꯅ ꯍꯧꯒꯠꯂꯛꯂꯤꯕ ꯅꯍꯥꯔꯣꯜ ꯁꯥꯇ꯭ꯔꯁꯤꯡꯗ ꯍꯣꯠꯅꯅꯤꯡꯕꯒꯤ ꯊꯧꯅꯥ ꯑꯃ ꯑꯃꯗꯤ ꯏꯊꯤꯜ ꯑꯃ ꯄꯤꯅꯅꯕ ꯑꯃꯗꯤ ꯂꯣꯏꯅ ꯂꯣꯏꯅꯅ ꯃꯥꯏ ꯄꯥꯛꯂꯤꯕ ꯃꯤꯑꯣꯏ ꯑꯗꯨꯅ ꯃꯥꯏ ꯄꯥꯛꯄ ꯃꯤꯑꯣꯏ ꯑꯃ ꯑꯣꯏꯔꯛꯅꯕ ꯍꯣꯠꯅꯕꯗ ꯃꯍꯥꯛꯀꯤ ꯄꯨꯟꯁꯤꯗ ꯊꯦꯡꯅꯔꯛꯈꯤꯕ ꯆꯦꯂꯦꯟꯖꯦꯁ ꯀꯌꯥ ꯑꯃꯗꯤ ꯀꯔꯝꯗꯧꯅ ꯍꯣꯠꯅꯔꯛꯈꯤ ꯍꯥꯏꯕꯅꯆꯤꯡꯕꯁꯤꯡ ꯑꯗꯨ ꯈꯪꯃꯤꯟꯅꯅꯕꯒꯤꯗꯃꯛꯇ ꯁꯟꯗꯣꯛꯆꯕ ꯄ꯭ꯔꯣꯒ꯭ꯔꯥꯝꯅꯤ꯫ ꯉꯁꯤ 9ꯁꯨꯕ ꯏꯄꯤꯁꯣꯗ ꯑꯁꯤꯗ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯤ ꯑꯁꯤ ꯃꯌꯥꯝꯅ ꯊꯣꯏꯗꯣꯛ ꯍꯦꯟꯗꯣꯛꯅ ꯈꯪꯅꯔꯕꯤ ꯃꯅꯤꯄꯨꯔꯤ ꯐꯤꯂꯝꯒꯤ ꯐꯝꯄꯥꯛꯇ ꯑꯆꯧꯕ ꯐꯤꯗꯥ ꯑꯃ ꯂꯧꯗꯨꯅ ꯃꯤꯌꯥꯝꯕꯨ ꯉꯥꯏꯍꯥꯛꯇꯪ ꯑꯣꯏꯔꯕꯁꯨ ꯄꯣꯊꯥꯕ ꯉꯝꯂꯤꯕꯤ, ꯄꯣꯊꯥꯍꯟꯕ ꯉꯝꯂꯤꯕꯤ ꯑꯗꯨꯒꯨꯝꯂꯕꯤ ꯏꯀꯥꯏ ꯈꯨꯝꯅꯖꯔꯤꯕꯤ ꯃꯌꯥꯝꯒꯤꯅ ꯃꯣꯝꯕꯤ ꯊꯣꯉꯥꯝ ꯊꯣꯏꯊꯣꯏ, ꯃꯃꯥ ꯊꯣꯏꯊꯣꯏꯕꯨ ꯑꯍꯥꯟꯕꯃꯛꯇꯗ SKTVꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ, ꯇꯔꯥꯝꯅ ꯑꯣꯛꯆꯔꯤ꯫ ꯑꯩꯅꯁꯨ ꯉꯁꯤ SKTVꯒꯤ ꯂꯥꯏꯚ ꯌꯦꯡꯕꯤꯔꯤꯕ ꯑꯃꯗꯤ ꯇꯥꯕꯤꯔꯤꯕ ꯈꯨꯗꯤꯡꯃꯛꯄꯨ ꯀꯦꯔꯤꯌꯔ ꯄ꯭ꯂꯁ꯫ ꯀꯦꯔꯤꯌꯔ ꯄ꯭ꯂꯁꯇ ꯑꯩꯕꯨ ꯕꯥꯇꯣꯟ ꯇꯧꯕꯤꯔꯛꯄ ꯍꯥꯏꯕ ꯇꯥꯏ, ꯌꯥꯎꯕꯤꯌꯨꯒ ꯍꯥꯏꯔꯛꯄꯁꯦ ꯉꯔꯥꯡ ꯅꯍꯥꯟꯗꯒꯤ ꯄ꯭ꯔꯞ ꯄ꯭ꯔꯞ ꯆꯠꯅꯤꯡꯉꯛꯄꯒꯤ ꯇꯥꯟꯖꯥ ꯑꯃꯈꯛ ꯂꯥꯛꯆꯥꯅꯤ꯫ ꯌꯥꯝ ꯍꯔꯥꯎꯖꯩ, ꯇꯔꯥꯝꯅ ꯑꯣꯛꯆꯩ, ꯅꯨꯡꯉꯥꯏꯖꯩ ꯍꯥꯏꯖꯒꯦ꯫ ꯄꯨꯝꯅꯃꯛꯄꯨ ꯈꯨꯔꯨꯝꯖꯔꯤ꯫ ꯊꯥꯒꯠꯆꯔꯤ, ꯃꯃꯥ꯫ ꯃꯃꯥ, ꯑꯍꯥꯟꯕꯗ ꯑꯩꯈꯣꯏꯒꯤ ꯃꯃꯥꯒꯤ ꯑꯁꯦꯡꯕ ꯂꯩꯐꯝ, ꯃꯤꯡ, ꯂꯩꯐꯝꯁꯦ ꯃꯌꯥꯝꯗ ꯍꯥꯏꯐꯦꯠ ꯍꯥꯏꯕꯤꯌꯨ꯫ ꯅꯨꯄꯤꯒꯤꯗꯤ ꯌꯨꯝꯐꯝꯁꯤ ꯌꯥꯝ ꯌꯥꯝꯃꯤ, ꯑꯦꯗ꯭ꯔꯦꯁꯁꯦ꯫ ꯌꯨꯝ ꯀꯩ ꯄꯥꯟꯗ꯭ꯔꯤꯉꯩ ꯀꯨꯃꯥꯔꯤ ꯍꯥꯏꯕ ꯃꯤꯡꯊꯣꯜꯗꯨꯒ ꯂꯣꯏꯅꯅ ꯏꯄꯥꯝꯗ ꯂꯩꯔꯤꯉꯩꯗꯗꯤ ꯑꯩꯁꯦ ꯋꯥꯡꯈꯩ ꯅꯤꯡꯊꯦꯝ ꯄꯨꯈ꯭ꯔꯤ ꯃꯄꯥꯜ꯫ ꯑꯗꯨꯕꯨ ꯑꯩꯈꯣꯏꯒꯤ ꯌꯨꯝ ꯑꯃ ꯍꯣꯡꯗꯣꯛꯄꯗꯒꯤ ꯋꯥꯡꯈꯩ ꯑꯉꯣꯝ ꯂꯩꯀꯥꯏ ꯑꯣꯟꯈ꯭ꯔꯦ꯫ ꯑꯗꯨꯒ ꯍꯧꯖꯤꯛ ꯍꯧꯖꯤꯛꯁꯤꯅ ꯄꯥꯔꯃꯤꯅꯦꯟ ꯑꯦꯗ꯭ꯔꯦꯁ ꯑꯣꯏꯅ ꯆꯉꯥꯡꯒꯩ ꯎꯆꯦꯛꯀꯣꯟ꯫ ꯑꯗꯨꯒ ꯃꯌꯥꯝꯗ ꯑꯩꯅ ꯍꯦꯛ ꯍꯦꯛ ꯍꯥꯏ, ꯑꯦꯔꯣꯄ꯭ꯂꯦꯟ ꯄꯥꯔꯀꯤꯡ, ꯀꯣꯃꯦꯠ ꯁ꯭ꯀꯨꯜ ꯃꯅꯥꯛꯇꯅꯦ ꯑꯩꯒꯤ ꯍꯧꯖꯤꯛ ꯍꯧꯖꯤꯛ ꯂꯩꯔꯤꯕ ꯄꯥꯔꯃꯤꯅꯦꯟ ꯌꯨꯝꯁꯦ꯫ ꯑꯣ, ꯌꯥꯝ ꯅꯨꯡꯉꯥꯏꯖꯩ, ꯃꯃꯥ꯫ ꯆꯉꯥꯡꯉꯩ ꯑꯦꯔꯣꯄ꯭ꯂꯦꯟ ꯄꯥꯔꯀꯤꯡꯗ ꯂꯩꯔꯦꯕ ꯃꯃꯥꯒꯤ ꯌꯨꯝꯁꯦꯀꯣ꯫ ꯑꯗꯨꯒ ꯑꯍꯥꯟꯕ ꯀ꯭ꯋꯦꯁꯆꯟ ꯑꯣꯏꯅ ꯃꯃꯥꯗ ꯂꯥꯛꯆꯅꯤꯡꯉꯤꯁꯦ, ꯃꯃꯥꯒꯤ ꯃꯤꯡꯁꯦ ꯊꯣꯏꯊꯣꯏ ꯍꯥꯏꯅ ꯃꯃꯥ ꯕꯕꯥꯅ ꯍꯦꯛ ꯄꯣꯛꯂꯛꯄꯗ ꯃꯃꯥꯒꯤ ꯃꯤꯡꯁꯦ ꯊꯣꯏꯊꯣꯏ ꯍꯥꯏꯅ ꯀꯧꯕꯤꯔꯦꯀꯣ꯫ ꯑꯗꯨꯒ ꯃꯌꯥꯝꯅ ꯃꯣꯝꯕꯤ ꯍꯥꯏꯅ ꯆꯠꯈ꯭ꯔꯤꯁꯦ, ꯍꯧꯖꯤꯛꯇꯤ ꯃꯣꯝꯕꯤ ꯍꯥꯏꯔꯒ ꯆꯠꯈ꯭ꯔꯤꯁꯦ ꯀꯔꯝꯕ ꯐꯤꯂꯝꯗꯒꯤꯅꯣ, ꯀꯝꯗꯧꯅ ꯁꯨꯃꯥꯏꯅ ꯃꯃꯤꯡꯁꯦ ꯆꯠꯈꯤꯕꯅꯣ? ꯃꯣꯝꯕꯤꯁꯤ ꯑꯩꯅ ꯆꯍꯤ ꯌꯥꯝꯃꯛꯑꯕ ꯃꯇꯝꯗ ꯑꯩꯒꯤ, ꯀꯔꯤ ꯍꯥꯏꯅꯤ, ꯃꯤꯡꯊꯣꯜ ꯑꯃ ꯐꯪꯕ ꯍꯥꯏꯕ ꯇꯥꯏ꯫ ꯐꯤꯂꯝꯁꯤꯗ ꯀꯥꯇꯨ ꯀꯥꯔꯟ ꯈꯔ ꯁꯥꯔꯨꯕꯗ ꯃꯁꯛ ꯃꯇꯧ ꯌꯥꯝ ꯐꯖꯔꯨꯕꯗꯒꯤ ꯇꯥꯏꯇꯜ ꯅꯦꯝ ꯑꯃ ꯐꯪꯉꯤꯅꯦ, ꯐꯥꯏꯔꯦꯜ ꯊꯥꯒꯤ ꯑꯉꯥꯎꯕ ꯂꯩꯆꯤꯜ ꯍꯥꯏꯕ ꯐꯤꯂꯝꯁꯤꯗꯒꯤ ꯑꯩꯒꯤ ꯃꯤꯡꯁꯦ ꯃꯣꯝꯕꯤ ꯑꯗꯨꯝ ꯀꯧꯈ꯭ꯔꯦ꯫ ꯑꯗꯨꯅ ꯍꯧꯖꯤꯛꯁꯦ ꯕꯥꯇꯣꯟ ꯂꯥꯛꯄꯗꯁꯨ ꯃꯣꯝꯕꯤ ꯉꯥꯛꯇ ꯑꯣꯏꯔꯦ꯫ ꯊꯣꯏꯊꯣꯏꯁꯤ ꯀꯔꯤꯅꯣ ꯀꯥꯏꯅ ꯍꯪꯕꯁꯨ ꯑꯗꯨꯝ ꯌꯥꯎꯏ꯫ ꯑꯗ ꯃꯣꯝꯕꯤꯅ ꯍꯥꯟꯗꯣꯏꯔꯥ, ꯊꯣꯏꯊꯣꯏꯅ ꯍꯥꯟꯗꯣꯏꯔꯥ ꯍꯪꯉꯛꯄꯁꯨ ꯌꯥꯎꯏ꯫ ꯑꯗꯣ ꯑꯅꯤꯃꯛ ꯑꯩꯗꯤ ꯀꯧꯔꯛꯄꯗ ꯑꯗꯨꯝ ꯆꯞ ꯆꯥꯅ ꯑꯗꯨꯝ ꯈꯨꯝꯃꯦ ꯍꯥꯏꯇꯥꯔꯦ꯫ ꯑꯣ꯫ ꯃꯊꯪꯗ ꯂꯥꯛꯆꯅꯤꯡꯕꯁꯤꯅ ꯃꯃꯥ, ꯃꯃꯥꯁꯦ ꯑꯩꯈꯣꯏꯒꯤ ꯑꯦꯛꯇꯤꯡꯒꯤ ꯂꯝꯁꯤꯗꯩꯗ ꯈꯣꯡ ꯊꯥꯕ ꯍꯧꯕꯤꯔꯛꯈꯤꯕꯁꯦ ꯑꯉꯥꯡ ꯑꯣꯏꯔꯤꯉꯩꯗꯒꯤ ꯆꯍꯤ ꯀꯌꯥꯃꯨꯛ ꯁꯨꯔꯛꯄ ꯑꯗꯥꯏꯗꯒꯤ ꯍꯧꯔꯛꯈꯤ? ꯀꯅꯥꯒꯨꯝꯕ ꯑꯃꯅ "ꯅꯪꯗꯤ ꯍꯩꯅꯦ, ꯁꯤ ꯇꯧꯅꯦ" ꯀꯥꯏꯅ ꯍꯥꯏꯔꯒ ꯇꯧꯔꯛꯈꯤꯕ꯭ꯔꯥ, ꯏꯁꯥꯅ ꯄꯥꯝꯖꯅ ꯆꯪꯂꯛꯈꯤꯕ꯭ꯔꯥ? ꯑꯩꯁꯤ ꯌꯥꯝꯅ ꯅꯧꯔꯤꯉꯩ ꯀ꯭ꯂꯥꯁ 5, 6 ꯑꯗꯨꯋꯥꯏꯗꯒꯤ ꯑꯩꯈꯣꯏꯒꯤ ꯅꯤꯡꯊꯦꯝ ꯄꯨꯈ꯭ꯔꯤ ꯃꯄꯥꯟꯁꯤꯗ ꯏꯅꯦ ꯃꯦꯝꯃ ꯑꯔꯨꯅꯥ ꯍꯥꯏꯅ ꯔꯥꯒ ꯇꯔꯪꯒ ꯃꯟꯗꯜꯒꯤ ꯂꯤꯡꯈꯠꯆꯕ ꯐꯥꯎꯟꯗꯔ ꯑꯃ ꯂꯩꯔꯝꯃꯤ꯫ ꯏꯅꯦꯅꯦꯁꯨ ꯍꯥꯏꯕ, ꯏꯃꯥꯒꯤꯗꯤ ꯃꯃꯥꯟꯅꯕꯤꯅꯤ꯫ ꯑꯩꯈꯣꯏ ꯖꯒꯣꯏ ꯁ꯭ꯀꯨꯜꯒꯤ ꯑꯣꯖꯥ, ꯃꯥꯒꯤ ꯃꯈꯥꯗ ꯑꯩꯈꯣꯏꯁꯦ ꯖꯒꯣꯏ ꯌꯥꯎꯔꯛꯏ, ꯑꯗꯒꯤ ꯂꯩꯀꯥꯏꯒꯤ ꯗꯥꯟꯁ ꯗ꯭ꯔꯃꯥ ꯌꯥꯎꯔꯛꯏ꯫ ꯑꯗꯨꯒꯨꯝꯕ ꯃꯌꯥꯝꯁꯤ ꯌꯥꯎꯔꯒ ꯁꯨꯝ ꯁꯨꯝ ꯂꯥꯛꯏ꯫ ꯑꯗꯨꯒꯗꯤ ꯂꯥꯁꯇ ꯃꯍꯥꯔꯥꯖ ꯒꯔꯤꯕ ꯅꯤꯋꯥꯖ ꯃꯦꯃꯣꯔꯤꯌꯦꯜ ꯀ꯭ꯂꯕ ꯍꯥꯏꯅ ꯑꯩꯈꯣꯏ ꯅꯤꯡꯊꯦꯝ ꯄꯨꯈ꯭ꯔꯤ ꯃꯄꯥꯟ ꯑꯀꯣꯏꯕꯁꯦ, ꯁꯤꯒꯤ ꯀ꯭ꯂꯕ ꯑꯃ ꯂꯩ꯫ ꯁꯤꯒꯤ ꯅꯤꯉꯣꯜ ꯆꯥꯛꯀꯧꯕꯒꯤ ꯗ꯭ꯔꯃꯥ ꯑꯃ ꯇꯧꯕꯗꯨꯗꯒꯤ ꯗ꯭ꯔꯃꯥ ꯑꯣꯏꯅ ꯌꯥꯎꯈꯤ꯫ ꯃꯃꯥꯡꯗꯗꯤ ꯖꯒꯣꯏꯒꯨꯝꯕ, ꯗꯥꯟꯁ ꯗ꯭ꯔꯃꯥꯒꯨꯝꯕ, ꯁ꯭ꯄꯣꯔꯠꯁꯀꯨꯝꯕ ꯈꯔ ꯌꯥꯎꯔꯒ ꯑꯗꯨꯝ ꯂꯥꯛꯈꯤ꯫ ꯃꯀꯣꯛ ꯃꯊꯪꯒꯤ ꯋꯥ ꯅꯠꯇꯅ ꯁꯨꯝ ꯄꯥꯝꯖꯅ ꯌꯥꯎꯔꯛꯄ ꯍꯥꯏꯇꯥꯔꯦꯀꯣ꯫ ꯍꯣꯏ, ꯍꯣꯏ꯫ ꯑꯗꯨꯒ ꯑꯗꯨꯒꯤ ꯃꯇꯝꯁꯤꯗ ꯑꯩꯒꯤ ꯏꯃꯥꯒꯤ ꯃꯕꯨꯡꯒꯤ ꯃꯆꯥꯁꯦ, ꯃꯥꯁꯤꯅ ꯑꯩꯕꯨ ꯗ꯭ꯔꯃꯥꯁꯤꯗ ꯌꯥꯎꯔꯁꯤ ꯍꯥꯏꯕꯁꯦ, ꯃꯥ ꯃꯁꯥꯅ ꯅꯠꯇ꯭ꯔꯁꯨ ꯃꯥꯅ ꯍꯤꯟꯠꯁ ꯑꯃ ꯇꯧꯕ ꯍꯥꯏꯇꯥꯔꯦꯀꯣ꯫ ꯑꯗꯨꯃꯥꯏꯅ ꯇꯧꯔꯒ ꯑꯩꯁꯤ ꯌꯥꯎꯔꯛꯈꯤꯕꯅꯤ꯫ ꯑꯗꯨꯗꯒꯤꯗꯤ ꯑꯗꯨꯝ, ꯀꯔꯤ ꯍꯥꯏꯔꯨꯅꯤ, ꯑꯗꯨꯗꯤ ꯌꯥꯝꯅ ꯄꯤꯛꯄ ꯖꯒꯥ ꯑꯃꯈꯛꯀꯤꯅꯤ ꯍꯥꯏꯕ ꯇꯥꯏ, ꯂꯩꯀꯥꯏꯒꯤꯅꯤꯅꯀꯣ꯫ ꯍꯣꯏ, ꯍꯣꯏ꯫ ꯑꯗꯨꯒꯗꯤ ꯏꯀꯨꯏ ꯀꯨꯏꯗꯅ ꯑꯩꯈꯣꯏꯁꯤ ꯑꯗꯨꯒꯤ ꯗ꯭ꯔꯃꯥꯗꯨ ꯌꯥꯎꯕ ꯂꯣꯏꯕꯗꯒꯤꯗꯤ ꯑꯩꯈꯣꯏꯁꯤ ꯌꯨꯝꯁꯦ ꯑꯉꯣꯝ ꯂꯩꯀꯥꯏꯗ ꯍꯣꯡꯗꯣꯛꯑꯦꯕꯀꯣ꯫ ꯑꯗꯨꯒ ꯊꯥ ꯑꯃꯅꯤꯒꯤ ꯃꯅꯨꯡꯗ ꯑꯗꯨꯝ ꯗ꯭ꯔꯃꯥ ꯌꯥꯎꯕꯤꯌꯨ, ꯂꯤꯂꯥ ꯌꯥꯎꯕꯤꯌꯨ, ꯑꯩꯁꯦ ꯑꯗꯨꯝ ꯍꯥꯏꯕ ꯂꯥꯛꯈ꯭ꯔꯦ꯫ ꯑꯗꯨꯅ ꯆꯤꯡꯊꯣꯛꯎꯕ ꯂꯩꯇꯅ ꯍꯣꯏ, ꯍꯣꯏ꯫ ꯑꯩꯒꯤ ꯔꯥꯒ ꯇꯔꯪꯒ ꯃꯟꯗꯜꯁꯤꯅ ꯐꯥꯎꯟꯗꯦꯁꯟ ꯑꯣꯏꯔꯛꯑꯒ ꯃꯍꯥꯔꯥꯖ ꯒꯔꯤꯕ ꯅꯤꯋꯥꯖ ꯃꯦꯃꯣꯔꯤꯌꯦꯜ ꯀ꯭ꯂꯕꯇ ꯂꯩꯁꯥ ꯇꯝꯃꯛꯄꯅꯤ ꯍꯥꯏꯇꯥꯔꯦ ꯑꯩꯒꯤ ꯂꯥꯏꯐꯁꯦ꯫ ꯍꯣꯏ, ꯍꯣꯏ, ꯍꯣꯏ꯫ ꯑꯗꯨꯗꯒꯤꯗꯤ ꯗ꯭ꯔꯃꯥꯗꯒꯤꯗꯤ ꯐꯤꯂꯝꯗ ꯑꯃꯨꯛ ꯈꯣꯡ ꯇꯥꯔꯛꯈꯤꯕꯅꯦꯕ꯫ ꯑꯣꯀꯦ꯫ ꯌꯥꯝꯅ ꯅꯨꯡꯉꯥꯏꯖꯩ ꯃꯃꯥ꯫ ꯑꯗꯨꯒ ꯑꯩꯅ ꯃꯊꯪ ꯍꯪꯖꯅꯤꯡꯕ ꯀꯣꯏꯁꯟꯁꯤꯅ, ꯃꯃꯥꯒꯤ ꯋꯥꯈꯜꯂꯣꯟꯗ ꯑꯥꯔꯇꯤꯁ ꯑꯃ ꯍꯥꯏꯕꯁꯦ ꯀꯔꯤꯅꯤ ꯍꯥꯏꯅ ꯎꯕꯤ, ꯀꯔꯤꯅꯤ ꯍꯥꯏꯅ ꯈꯜꯂꯤ, ꯃꯥꯒꯤ ꯊꯧꯗꯥꯡꯁꯤꯅ ꯀꯌꯥꯃꯨꯛ ꯆꯥꯎꯅ ꯂꯩꯕꯒꯦ ꯍꯥꯏꯕꯁꯤꯁꯨ ꯍꯥꯏꯕꯤꯌꯨ꯫ ꯑꯥꯔꯇꯤꯁ ꯑꯃꯒꯤ ꯊꯧꯗꯥꯡꯁꯤꯗꯤ ꯌꯨꯝꯒꯤ ꯅꯨꯄꯤ ꯃꯃꯥ ꯑꯃꯅꯤꯅ ꯂꯧꯅꯤꯡꯉꯦ꯫ ꯃꯔꯝꯗꯤ ꯃꯃꯥ ꯑꯃ ꯑꯣꯏꯕꯗ ꯆꯪꯉꯤꯕ ꯒꯨꯟ ꯄꯨꯝꯅꯃꯛꯁꯦ ꯑꯥꯔꯇꯤꯁ ꯑꯃꯗ ꯆꯦꯟꯗꯕ ꯌꯥꯗꯦ꯫ ꯍꯦꯛ ꯅꯣꯡꯉꯥꯟꯕ, ꯇꯨꯝꯕ ꯍꯦꯛ ꯍꯧꯒꯠꯂꯛꯄꯗꯒꯤꯅ ꯍꯣꯔꯦꯟ ꯇꯨꯝꯃꯦ ꯍꯥꯏꯕ ꯃꯤꯀꯨꯞꯇꯨ ꯐꯥꯎꯕꯗ ꯇꯧꯔꯤꯕ ꯊꯕꯛ ꯄꯨꯝꯅꯃꯛꯁꯦ ꯐꯤꯂꯝꯒꯤ ꯀꯩꯅꯣꯅꯦꯕ꯫ ꯑꯗꯨꯅ ꯌꯨꯝꯒꯤ ꯃꯃꯥ ꯑꯃꯅꯤꯅ ꯂꯧꯅꯤꯡꯉꯦ ꯑꯩꯗꯤ ꯑꯥꯔꯇꯤꯁ ꯑꯃ ꯍꯦꯛ ꯍꯥꯏꯔꯛꯄ ꯃꯇꯝꯗ꯫ ꯀꯔꯤꯒꯤꯅꯣꯗ, ꯑꯉꯥꯡ ꯑꯣꯏꯔꯤꯉꯩꯗꯒꯤ, ꯂꯩꯁꯥꯔꯛꯄꯗꯒꯤ, ꯃꯌꯨꯝ ꯄꯥꯜꯂꯛꯄ ꯂꯣꯏꯅꯃꯛꯁꯤ ꯄꯨꯟꯁꯤꯜꯂꯒ ꯂꯥꯏꯐꯅꯤꯗꯅꯀꯣ꯫ ꯑꯗꯨꯃꯥꯏꯅ ꯇꯧꯗꯅ ꯑꯩꯗꯤ ꯌꯨꯝꯒꯤ ꯅꯨꯄꯤ ꯑꯃꯁꯤꯒꯤ ꯁꯛꯇꯝꯅꯤꯅ ꯍꯥꯏꯅꯤꯡꯉꯦ ꯑꯥꯔꯇꯤꯁꯀꯤ ꯀꯩꯅꯣꯁꯤꯗꯤ꯫ ꯍꯣꯏ, ꯅꯨꯄꯤꯕꯨꯁꯨ ꯑꯆꯧꯕ ꯊꯥꯛ ꯋꯥꯡꯅ ꯊꯝꯕꯤꯔꯒ ꯅꯨꯄꯤꯒꯤ ꯔꯣꯜꯁꯦ ꯑꯗꯨꯛꯀꯤ ꯃꯇꯤꯛ ꯆꯥꯎꯋꯦ ꯍꯥꯏꯖꯔꯤꯕ ꯑꯩꯈꯣꯏꯒꯤ ꯁꯣꯁꯥꯏꯇꯤꯗꯀꯣ꯫ ꯍꯣꯏ, ꯌꯥꯝ ꯅꯨꯡꯉꯥꯏꯖꯩ꯫ ꯑꯗꯨꯒ ꯑꯥꯔꯠ ꯍꯥꯏꯕꯁꯦ ꯃꯃꯥ, ꯑꯩꯈꯣꯏꯒꯤ ꯏꯁꯥꯒꯤ ꯄꯣꯛꯊꯣꯔꯛꯄꯗꯒꯤ ꯄꯥꯝꯖꯕ ꯈꯛ ꯅꯠꯇꯅꯀꯣ, ꯄꯣꯛꯊꯣꯔꯛꯄꯗꯒꯤ ꯃꯥꯗꯤ ꯏꯁꯣꯔꯅ ꯄꯤꯕꯤꯔꯛꯄ ꯈꯔ ꯌꯥꯎꯖꯔꯛꯏ, ꯃꯒꯨꯟ ꯈꯔ ꯌꯥꯎꯖꯔꯛꯏ ꯍꯥꯏꯕꯁꯤ ꯑꯩꯈꯣꯏꯅ ꯇꯥꯖꯩꯌꯦꯕ꯫ ꯑꯗꯨꯝꯅ ꯃꯥꯗꯤ ꯍꯦꯛ ꯄꯣꯛꯂꯛꯄꯗꯒꯤ ꯏꯁꯩ ꯁꯛꯄꯁꯦ ꯑꯗꯨꯝ ꯃꯥꯒꯤ ꯃꯈꯣꯟꯁꯦ ꯑꯗꯨꯝ ꯐꯔꯛꯑꯕꯅꯤ, ꯑꯦꯛꯇꯤꯡꯁꯦ ꯑꯗꯨꯝ ꯍꯩꯔꯛꯑꯕꯅꯤ, ꯃꯥꯗꯤ ꯂꯥꯏ ꯌꯦꯛꯄꯁꯦ ꯁꯤ ꯍꯩꯖꯔꯛꯑꯕꯅꯤ ꯍꯥꯏꯕꯁꯦ ꯑꯩꯈꯣꯏꯅ ꯑꯗꯨꯝ ꯊꯦꯡꯅꯩꯕ꯫ ꯑꯗꯨꯕꯨ ꯍꯣꯠꯅꯕ ꯌꯥꯎꯗ꯭ꯔ ꯇꯥꯔꯒꯗꯤ ꯄꯤꯊꯣꯔꯛꯏꯕ ꯄꯣꯠꯇꯨ ꯀꯌꯥꯃꯨꯛ ꯌꯥꯝꯅ ꯑꯅꯤꯁꯦ ꯆꯠꯃꯤꯟꯅꯕꯗ ꯗꯔꯀꯥꯔ ꯑꯣꯏ? ꯄꯤꯊꯣꯔꯛꯄꯁꯤ ꯌꯥꯎꯗ꯭ꯔꯒꯁꯨ ꯌꯥꯗꯦꯗꯤ ꯍꯥꯏ, ꯑꯗꯨꯕꯨ ꯑꯩꯒꯤ ꯂꯥꯏꯐꯁꯤꯗꯤ ꯑꯗꯨꯒꯨꯝꯕ ꯄꯤꯊꯣꯔꯛꯄ ꯑꯃꯠꯇ ꯌꯥꯎꯈꯤꯗꯦ꯫ ꯃꯔꯝꯗꯤ ꯍꯣꯠꯅꯖꯃꯟꯅꯅꯤ ꯍꯥꯏꯕ ꯇꯥꯏꯀꯣ꯫ ꯃꯔꯝꯗꯤ ꯑꯩꯈꯣꯏ ꯏꯃꯥꯁꯤꯅ ꯍꯥꯏꯌꯦꯕꯀꯣ, ꯑꯩꯁꯤ ꯑꯃꯨꯛꯇꯪ ꯃꯌꯥꯏꯗ ꯊꯣꯛꯑꯒ ꯄꯥꯂꯥꯗ ꯄꯩꯁꯥ ꯑꯃꯇꯪ ꯀꯠꯄ ꯉꯝꯃꯒꯗꯤ ꯄꯣꯛꯄꯩ ꯃꯍꯩ ꯌꯥꯜꯂꯦꯅ ꯈꯟꯖꯩꯌꯦ ꯏꯃꯥꯁꯤꯅ꯫ ꯁꯨꯛꯉꯝ ꯍꯦꯛ ꯉꯝꯃꯛꯇꯕ ꯃꯥꯒꯤ ꯂꯥꯏꯐꯁꯦ, ꯃꯥꯟꯇꯣꯞ ꯃꯌꯥꯏ ꯆꯪꯕꯁꯦ꯫ ꯑꯗꯨꯅ ꯃꯥꯅ ꯈꯜꯂꯦ, "ꯑꯁ, ꯑꯩꯅ ꯉꯝꯍꯧꯗ꯭ꯔꯁꯨ ꯍꯌꯦꯡ ꯏꯆꯥꯁꯤꯅ ꯑꯃꯨꯛꯇꯪꯗꯤ ꯃꯌꯥꯏꯗ ꯄꯩꯁꯥ ꯑꯝꯇꯪꯗꯤ ꯊꯥꯍꯟꯒꯦ" ꯀꯥꯏꯅ ꯑꯩꯈꯣꯏ ꯃꯥꯅ ꯈꯜꯂꯤ ꯀꯥꯏꯅ ꯍꯥꯏꯌꯦꯕꯀꯣ꯫ ꯋꯥꯔꯤ ꯁꯨꯝ ꯁꯥꯕꯗ, ꯍꯥꯏꯕꯗꯤ ꯃꯤꯃꯥꯡ ꯊꯣꯛꯄꯁꯦ ꯁꯨꯛꯉꯝ ꯉꯝꯃꯛꯇꯕ꯫ ꯑꯗꯨꯕꯨ ꯃꯣꯏꯒꯤ ꯃꯔꯤ ꯍꯥꯏꯇꯥꯔꯦꯀꯣ, ꯑꯗꯨꯅ ꯑꯩꯈꯣꯏꯁꯨ ꯌꯥꯝ ꯉꯝꯃꯛꯇꯦ꯫ ꯑꯗꯨꯕꯨ ꯑꯩꯒꯤ ꯒꯨꯔꯨ ꯑꯣꯏꯔꯤꯕ ꯏꯅꯦ ꯃꯦꯝ ꯑꯔꯨꯅꯥꯁꯤꯅ ꯑꯩꯈꯣꯏꯁꯦ ꯄꯔꯦꯡ ꯁꯥꯅ ꯂꯦꯞꯍꯜꯂꯒ ꯖꯒꯣꯏ ꯇꯝꯕꯗꯒꯤ ꯍꯧꯅ "ꯅꯃꯥꯏ ꯊꯥꯡꯒꯠꯂꯨ, ꯅꯃꯥꯏ ꯊꯥꯡꯒꯠꯂꯨ, ꯂꯨꯛꯊꯒꯅꯨ, ꯂꯨꯛꯊꯒꯅꯨ"ꯅ ꯍꯥꯏꯕꯁꯤꯗꯒꯤ ꯍꯧꯅ ꯇꯝꯕꯤꯔꯛꯈꯤ, ꯊꯤꯌꯦꯇꯔꯁꯤꯅ ꯍꯥꯏꯕ ꯇꯥꯏ, ꯖꯒꯣꯏꯁꯤꯅꯀꯣ꯫ ꯑꯗꯨꯅ ꯑꯩꯒꯤ ꯂꯥꯏꯐꯁꯤꯗꯤ ꯃꯥꯟꯇꯣꯞꯁꯤꯗꯒꯤ, ꯔꯥꯒ ꯇꯔꯪꯒꯒꯤ ꯃꯥꯟꯇꯣꯞꯁꯤꯗꯒꯤ ꯍꯧꯔꯛꯈꯤꯕꯅꯤꯅ ꯍꯥꯏꯅꯤꯡꯉꯦꯕꯀꯣ꯫ ꯑꯗꯨꯅ ꯄꯣꯛꯂꯛꯄꯗꯒꯤ ꯄꯤꯊꯣꯔꯛꯄꯁꯨ ꯌꯥꯎꯏ, ꯌꯥꯎꯗꯕꯗꯤ ꯅꯠꯇꯦꯀꯣ꯫ ꯑꯗꯨꯕꯨ ꯑꯩꯗꯤ ꯑꯣꯖꯥꯅ ꯁꯦꯝꯕꯤꯔꯛꯄꯗꯒꯤ ꯑꯣꯏꯔꯛꯈꯤꯕꯅꯦꯅ ꯍꯥꯏꯅꯤꯡꯉꯦ꯫ ꯑꯩꯒꯤ ꯏꯅꯦ ꯃꯦꯝ ꯑꯔꯨꯅꯥ ꯑꯣꯖꯥꯁꯦ, ꯃꯥꯅ ꯑꯩꯕꯨ ꯁꯦꯝꯕꯤꯔꯛꯄꯅꯦꯅ ꯍꯥꯏꯅꯤꯡꯉꯦꯗꯤ, ꯃꯌꯥꯝꯁꯤꯒꯤ ꯁꯥꯏꯖꯤꯡꯁꯤ ꯌꯦꯡꯕꯗ ꯃꯥꯟꯅꯔꯁꯨ ꯍꯩꯇꯕꯁꯦ ꯑꯩ ꯍꯦꯛꯇ ꯑꯣꯏꯍꯧꯕ꯫ ꯈ꯭ꯋꯥꯏꯗꯒꯤ ꯁꯣꯠꯊꯕ ꯁꯥꯇ꯭ꯔꯁꯦ ꯑꯩ ꯑꯣꯏꯔꯛꯑꯦꯕꯀꯣ꯫ ꯑꯗꯣ ꯍꯧꯖꯤꯛ ꯇꯤꯟꯅꯔꯤꯕ ꯏꯃꯥꯟꯅꯕ ꯃꯌꯥꯝ, ꯑꯗꯒꯤ ꯃꯇꯝꯗꯨꯗ ꯄꯨꯟꯃꯤꯟꯅꯈꯤꯕ ꯒ꯭ꯔꯨꯄꯤꯖꯝꯒꯤ ꯃꯤ ꯃꯌꯥꯝꯁꯤꯅ, "ꯅꯪꯅ ꯀꯃꯥꯏꯅꯅꯣꯕ ꯊꯣꯛꯂꯛꯏꯁꯦ? ꯅꯪꯗꯤ ꯄꯨꯊꯔꯒ ꯑꯗꯨꯝ ꯂꯩꯍꯧꯕ ꯅꯠꯇ꯭ꯔꯥ? ꯑꯗꯨꯒ ꯅꯪꯅ ꯁꯨꯃꯥꯏꯅ ꯂꯥꯁ ꯑꯣꯏꯅ ꯂꯩꯍꯧꯔꯤꯁꯦ ꯍꯧꯖꯤꯛ ꯐꯥꯎꯕꯗ?" ꯃꯣꯏ ꯃꯃꯤꯡ ꯀꯅꯥꯝ ꯅꯤꯡꯁꯤꯡꯅꯈꯤꯗ꯭ꯔꯦꯀꯣ꯫ ꯑꯗꯨꯒ ꯑꯩ ꯂꯩꯍꯧꯔꯤꯁꯤ ꯈꯟꯕꯗ ꯃꯣꯏ ꯃꯝꯃꯤ ꯍꯥꯏ꯫ ꯑꯗꯣ ꯑꯩ ꯑꯣꯖꯥꯗꯨꯒꯤ ꯂꯝꯖꯤꯡ ꯃꯈꯥꯗꯒꯤꯅꯤ ꯍꯥꯏꯅꯤꯡꯉꯦ꯫ ꯑꯗꯨꯒ ꯃꯈꯥ ꯇꯥꯔꯛꯄ ꯚꯣꯀꯦꯜꯒꯤ, ꯑꯦꯛꯇꯤꯡꯒꯤ ꯀꯔꯤ ꯀꯔꯥꯗꯤ ꯃꯊꯪ ꯃꯊꯪ ꯑꯣꯖꯥ ꯀꯌꯥ ꯀꯌꯥ ꯇꯝꯃꯛꯈꯤꯀꯣ꯫ ꯑꯗꯨꯒ ꯑꯍꯥꯟꯕ ꯐꯥꯎꯟꯗꯦꯁꯟꯒꯤ ꯒꯨꯔꯨꯁꯦ ꯃꯉꯣꯟꯗꯒꯤꯅꯤ꯫ ꯑꯗꯨꯅ ꯑꯩ ꯃꯥꯁꯤꯗꯤ ꯑꯗꯨꯝ ꯅꯤꯡꯁꯤꯡꯉꯒ ꯂꯩ꯫ ꯏꯃꯥ ꯏꯄꯥꯒꯤ ꯃꯊꯪꯗ ꯑꯩ ꯏꯅꯦꯁꯦ ꯑꯗꯨꯝ ꯅꯤꯡꯁꯤꯡꯉꯒ ꯂꯩ ꯍꯥꯏꯅꯤꯡꯉꯦ꯫ ꯄꯤꯊꯣꯔꯛꯄ ꯉꯥꯛ ꯅꯠꯇꯦ, ꯍꯣꯠꯅꯖꯃꯟꯅꯤ ꯍꯥꯏꯅꯤꯡꯉꯦ ꯑꯩꯒꯤꯗꯤ꯫ ꯌꯥꯝ ꯅꯨꯡꯉꯥꯏꯖꯩ꯫ ꯍꯥꯏꯗꯤ ꯑꯦꯛꯇꯤꯡꯕꯨ ꯄꯥꯝꯖꯕ ꯍꯧꯒꯠꯂꯛꯂꯤꯕ ꯅꯍꯥꯁꯤꯡ, ꯑꯩꯈꯣꯏꯒꯤ ꯐꯤꯂꯝꯒꯤ ꯂꯝꯗ ꯈꯣꯡꯗꯥꯒꯦ ꯀꯥꯏꯅ ꯈꯟꯖꯕ, ꯑꯗꯨꯕꯨ ꯍꯦꯛ ꯄꯣꯛꯊꯣꯔꯛꯄꯗꯒꯤ ꯑꯗꯨꯒꯤ ꯒꯨꯟꯗꯨꯗꯤ ꯆꯦꯜꯂꯛꯇꯕ, ꯑꯗꯨꯕꯨ ꯑꯦꯛꯇꯤꯡꯁꯤ ꯂꯝꯁꯤꯗ ꯁꯤ ꯆꯪꯖꯒꯦ ꯍꯥꯏꯅ ꯈꯟꯖꯔꯤꯕ ꯀꯥꯡꯕꯨꯁꯤꯁꯨ ꯑꯗꯨꯝ ꯃꯁꯥꯅ ꯍꯣꯠꯅ ꯇꯥꯔꯒꯗꯤ, ꯑꯣꯖꯥ ꯒꯨꯔꯨ ꯅꯥꯏꯅ ꯆꯠ ꯇꯥꯔꯒꯗꯤ ꯃꯥꯏ ꯄꯥꯛꯀꯅꯤ ꯍꯥꯏꯕꯤꯕꯅꯦꯕꯀꯣ꯫ ꯃꯥꯅꯦ꯫ ꯃꯃꯥꯅ ꯍꯥꯏꯕꯤꯔꯤꯁꯦ꯫ ꯃꯥꯅꯦ, ꯃꯥꯅꯦ꯫ ꯃꯈꯥꯗ ꯂꯥꯛꯆꯒꯦ, ꯃꯦꯗꯥꯝ꯫ ꯃꯃꯥ, ꯀꯩꯅꯣ, ꯐꯤꯂꯝꯒꯤ ꯂꯝꯗ ꯈꯣꯡꯗꯥꯅꯤꯡꯕ ꯑꯉꯥꯡꯁꯤꯡ, ꯃꯍꯩꯔꯣꯏꯁꯤꯡ, ꯍꯧꯒꯠꯂꯛꯂꯤꯕ ꯅꯍꯥꯁꯤꯡꯁꯦ, ꯁꯤꯗꯩꯁꯤꯗ ꯆꯦꯟꯗꯕ ꯌꯥꯗꯦ, ꯅꯪ ꯑꯥꯔꯇꯤꯁ ꯑꯃ ꯑꯣꯏꯅ, ꯑꯦꯛꯇꯔ ꯑꯃ, ꯑꯦꯛꯇ꯭ꯔꯦꯁ ꯑꯃ ꯑꯣꯏꯅ ꯐꯤꯂꯝ ꯀꯨꯝꯒꯦ, ꯗ꯭ꯔꯃꯥ ꯌꯥꯎꯒꯦ ꯍꯥꯏꯕ ꯇꯥꯔꯒꯗꯤ ꯁꯤꯒꯤ ꯒꯨꯟꯁꯦ ꯆꯦꯟꯒꯗꯕꯅꯤ ꯍꯥꯏꯕ ꯒꯨꯟꯁꯤꯡꯁꯦ ꯃꯃꯥꯅ ꯀꯔꯤ ꯍꯥꯏꯅ, ꯀꯔꯤꯅꯦ ꯍꯥꯏꯅ ꯈꯜꯂꯤ? ꯃꯁꯤꯗꯤ ꯊꯣꯏꯗꯣꯛꯄ ꯂꯩꯇꯦ, ꯇꯧꯕꯇꯕꯨ ꯏꯀꯥꯏꯗꯕ ꯑꯃꯈꯛ ꯗꯔꯀꯥꯔ ꯂꯩ꯫ ꯑꯣꯖꯥꯅ ꯍꯥꯏꯔꯛꯄꯗ ꯂꯧꯁꯤꯜꯂꯒꯀꯣ, ꯃꯥꯅ ꯇꯧꯕ ꯉꯝꯒꯦ ꯍꯥꯏꯕꯒꯤ ꯍꯣꯠꯅꯅꯤꯡꯕꯒꯤ ꯊꯧꯅꯥꯗꯣ, ꯑꯗꯨꯕꯨ ꯂꯩꯔꯗꯤ ꯑꯩ ꯏꯁꯥꯗ ꯑꯗꯨꯝ ꯌꯦꯡꯕꯤꯔꯣꯅꯦꯀꯣ ꯅꯣꯏ ꯃꯌꯥꯝꯅ꯫ ꯍꯥꯏꯕꯗꯤ ꯃꯅꯤꯄꯨꯔꯗ ꯊꯣꯛꯂꯛꯂꯤꯕ ꯑꯦꯛꯇꯔ ꯃꯌꯥꯝꯁꯤꯗꯒꯤ ꯈ꯭ꯋꯥꯏꯗꯒꯤ ꯃꯁꯛ ꯃꯇꯧ ꯐꯖꯕꯁꯦ ꯑꯩꯅꯦꯕ꯫ ꯑꯩ ꯌꯥꯝ ꯆꯥꯎꯊꯣꯛꯅ ꯍꯥꯏꯖꯒꯦ ꯑꯩꯒꯤ ꯏꯁꯛꯁꯦꯀꯣ꯫ ꯃꯔꯝꯗꯤ ꯍꯦꯛ ꯌꯦꯡꯉꯨꯕꯗ ꯃꯃꯥꯏ ꯃꯃꯤꯠꯁꯤ ꯌꯦꯡꯕꯗ ꯂꯣꯏꯅꯃꯛ ꯐꯖꯕꯀꯣ, ꯑꯗꯨꯒ ꯑꯩꯉꯣꯟꯁꯤꯗꯅ ꯍꯥꯏꯔꯤꯕ ꯂꯥꯏꯟꯁꯤꯡꯁꯦ ꯑꯃ ꯐꯥꯎꯕ ꯍꯦꯛ ꯌꯥꯎꯗꯕ, 100ꯗ ꯑꯃ ꯌꯥꯎꯗꯦꯕ ꯑꯩꯒꯤ ꯂꯥꯏꯟꯁꯦ꯫ ꯑꯗꯨꯅ ꯃꯁꯛ ꯊꯤꯕ ꯐꯖꯕꯒꯤ ꯋꯥꯁꯤꯗꯤ ꯑꯩꯉꯣꯟꯗ ꯀꯔꯤꯒꯨꯝꯕꯤ ꯑꯃꯠꯇ ꯌꯥꯎꯗꯦ꯫ ꯍꯣꯠꯇꯪ ꯍꯣꯠꯅꯧ, ꯑꯊꯤꯕ ꯑꯩꯒꯤꯁꯨ ꯆꯟꯅꯐꯝ ꯂꯩꯔꯝꯕ ꯁꯨꯃꯥꯏꯅ ꯃꯣꯏꯁꯨ ꯑꯗꯨꯝ ꯂꯩꯔꯛꯀꯅꯤꯁꯦ ꯍꯥꯏꯅꯤꯡꯉꯦꯕꯀꯣ꯫ ꯑꯗꯨꯅ ꯁꯛ ꯊꯤꯕ ꯐꯖꯕꯗꯗꯤ ꯂꯩꯇꯦ, ꯍꯣꯠꯅꯧ, ꯑꯣꯖꯥꯅ ꯇꯥꯛꯄꯗ ꯂꯧꯁꯟꯕ ꯉꯝꯍꯧꯕꯒꯤ ꯄꯥꯡꯒꯜ ꯊꯧꯅꯥꯀꯣ, ꯑꯗꯨꯗ ꯍꯣꯠꯅꯈ꯭ꯔꯒꯗꯤ ꯑꯗꯨꯝ ꯑꯊꯤꯕꯒꯤꯁꯨ ꯑꯗꯨꯝ ꯀꯥꯟꯅꯕ ꯂꯩꯔꯝꯃꯤꯁꯦ ꯑꯩꯉꯣꯟꯗ ꯄ꯭ꯔꯃꯥꯟꯅꯦ ꯍꯥꯏꯅꯤꯡꯉꯦ꯫ ꯍꯣꯏ, ꯌꯥꯝ ꯅꯨꯡꯉꯥꯏꯖꯩ ꯃꯃꯥ꯫ ꯑꯗꯨꯒ ꯃꯃꯥꯁꯦ ꯍꯧꯖꯤꯛ ꯍꯧꯖꯤꯛꯇ ꯃꯃꯥꯒꯤ ꯀꯩꯅꯣ ꯋꯥꯔꯤꯗ ꯑꯣꯏꯅ ꯑꯃꯨꯛ ꯂꯥꯛꯆꯔꯕꯗ, ꯃꯃꯥꯒꯤ ꯄꯨꯟꯁꯤ ꯋꯥꯔꯤꯗ ꯑꯃꯨꯛ ꯂꯥꯛꯆꯔꯕꯗ, ꯍꯧꯖꯤꯛ ꯍꯧꯖꯤꯛꯁꯦ ꯐꯤꯂꯝ ꯈꯛꯇꯪ ꯅꯠꯇꯅ ꯀꯔꯤ ꯀꯔꯤ ꯀꯩꯅꯣꯗ, ꯁꯤꯟꯐꯝꯗ, ꯑꯦꯛꯇꯤꯡꯒꯤ ꯂꯝꯁꯤꯗꯩꯁꯤꯗ ꯅꯠꯇ꯭ꯔꯒꯅ ꯑꯥꯔꯇꯤꯁ ꯑꯃ ꯑꯣꯏꯅ ꯀꯔꯤ ꯀꯔꯤꯗ ꯂꯩꯕꯤꯔꯤ, ꯑꯗꯨꯁꯨ ꯍꯥꯏꯕꯤꯌꯨ꯫ ꯌꯥꯝ ꯇꯧꯔꯦ, ꯑꯗꯨꯗꯤ ꯌꯥꯝ ꯇꯧꯔꯦ꯫ ꯑꯩꯅ ꯊꯥꯖꯗꯕ ꯃꯑꯣꯡꯒꯤ ꯊꯕꯛ, ꯑꯩꯅ ꯑꯣꯏꯅꯤ ꯁꯤ ꯁꯨꯛꯈꯟ ꯈꯟꯈꯤꯗꯕ ꯊꯕꯛ ꯌꯥꯝ ꯇꯧꯈ꯭ꯔꯦ꯫ ꯍꯥꯏꯕꯗꯤ ꯀꯥꯕꯛ ꯀꯥꯕꯛꯇꯪ ꯁꯨꯝ ꯇꯧꯔꯝꯕ ꯊꯤꯌꯦꯇꯔꯁꯤꯗꯒꯤ ꯐꯤꯂꯝꯒꯤ ꯁꯪꯁꯥꯔꯁꯤꯗ ꯃꯃꯤꯒꯤ ꯀꯨꯝꯍꯩꯗ ꯌꯥꯎꯈ꯭ꯔꯦ꯫ ꯁꯨꯝ ꯇꯧꯗꯅ ꯈꯪꯕꯤꯔꯛꯄꯗꯒꯤ ꯍꯧꯖꯤꯛꯇꯤ ꯑꯩꯈꯣꯏꯒꯤ ꯀꯩꯅꯥ ꯁꯦꯕꯥ ꯍꯥꯏꯕ ꯇꯥꯔꯦꯀꯣ, ꯈ꯭ꯋꯥꯏ ꯃꯌꯥꯏꯁꯤꯗ ꯇꯥꯟ ꯆꯥꯗꯕ ꯑꯩꯁꯦ ꯀꯩꯅꯥ ꯁꯦꯟꯅꯕꯤ ꯀꯥꯏꯗꯨ ꯑꯣꯏꯔꯛꯑꯦ꯫ ꯑꯗꯨꯒꯤ ꯃꯥꯡꯑꯣꯏꯅꯅ ꯑꯃꯨꯛ ꯑꯩꯒꯤ ꯂꯣꯟꯁꯦ ꯑꯩꯈꯣꯏꯒꯤ ꯑꯉꯥꯡ ꯑꯣꯏꯅ ꯂꯩ ꯌꯥꯝ ꯀꯣꯟꯕ, ꯋꯥ ꯉꯥꯡꯕꯗ ꯃꯌꯦꯛ ꯌꯥꯝ ꯁꯦꯡꯉꯛꯇꯕꯅꯦꯕ ꯑꯩꯁꯦ꯫ ꯑꯗꯨꯕꯨ ꯁꯨꯝ ꯃꯌꯥꯝꯅ ꯅꯨꯡꯁꯤꯕꯤꯕꯗꯒꯤ ꯍꯥꯏꯇꯥꯔꯦꯀꯣ, ꯑꯗꯨꯅ ꯑꯩꯈꯣꯏꯒꯤ ꯑꯣꯗꯤꯑꯣ ꯗ꯭ꯔꯃꯥꯁꯤ ꯌꯥꯝ ꯌꯥꯎꯔꯛꯑꯦ꯫ ꯆꯨꯝꯅꯒꯤ ꯗ꯭ꯔꯃꯥꯁꯤꯗ ꯅꯠꯇꯅ ꯑꯣꯗꯤꯑꯣꯗꯁꯨ ꯌꯥꯝ ꯌꯥꯎꯔꯛꯄ꯫ ꯑꯗꯨꯅ ꯃꯍꯥꯚꯥꯔꯠꯀꯤ ꯁꯦꯔꯤꯁꯁꯤꯗ ꯌꯥꯎꯕꯗ ꯑꯩꯁꯦ ꯃꯌꯥꯝꯅ ꯍꯦꯛ ꯍꯦꯛ ꯍꯥꯏꯕꯤ, ꯒꯟꯙꯥꯔꯤ ꯁꯥꯕꯗꯨꯅꯦꯅ꯫ ꯑꯗꯣ ꯍꯣꯠꯅꯖꯃꯟꯅ ꯍꯥꯏꯕ ꯇꯥꯏ, ꯀꯟꯅ ꯍꯣꯠꯅꯔꯛꯄꯩ ꯃꯄꯥꯟꯅ ꯑꯩ ꯑꯗꯨꯃꯁꯨ ꯑꯣꯏꯈ꯭ꯔꯦ꯫ ꯀꯩꯅꯥ ꯁꯦꯟꯅꯕ ꯌꯥꯎꯔꯦ ꯃꯍꯥꯚꯥꯔꯠ ꯁꯦꯔꯤꯌꯦꯜꯗ, ꯑꯗꯒꯤ ꯁꯨꯃꯥꯏꯅ ꯁꯨꯝ ꯆꯠꯂꯤ꯫ ꯑꯗꯨꯒꯤ ꯃꯈꯥ ꯇꯥꯔꯛꯄꯗ ꯍꯧꯖꯤꯛ ꯃꯇꯝꯒꯤ ꯃꯅꯤꯄꯨꯔ ꯃꯇꯝ ꯏꯁꯩ ꯑꯄꯨꯟꯕ, ꯑꯃꯤꯠꯅ ꯁꯤꯟꯕ ꯏꯁꯩ ꯅꯣꯡꯃꯥꯏꯒꯤ ꯊꯧꯔꯝꯁꯦ, ꯁꯤꯒꯤ ꯍꯣꯁ ꯑꯣꯏꯕꯁꯦ, ꯁꯤꯃꯗꯤ ꯑꯅꯛꯄ ꯑꯔꯥꯞꯄ, ꯏꯔꯝꯗꯝ ꯃꯤꯔꯝꯗꯝ ꯂꯣꯏ ꯌꯥꯎꯔꯦ ꯍꯥꯏꯇꯥꯔꯦ꯫ ꯌꯥꯎꯔꯦꯕ꯫ ꯁꯤꯟꯐꯝꯁꯦ ꯌꯥꯝ ꯌꯥꯝꯈ꯭ꯔꯦꯕ ꯍꯥꯏꯖꯔꯤꯕ ꯊꯧꯗꯥꯡꯁꯦ ꯃꯃꯥꯒꯤꯀꯣ꯫ ꯃꯈꯥ ꯆꯠꯊꯖꯔꯛꯄꯗ ꯍꯧꯖꯤꯛ ꯐꯥꯎꯕꯁꯤꯗ ꯃꯃꯥ ꯆꯥꯎꯔꯥꯛꯅ ꯐꯤꯂꯝꯁꯦ ꯀꯌꯥꯃꯨꯛꯀꯗꯤ ꯀꯨꯝꯕꯤꯈ꯭ꯔꯦ? ꯐꯤꯂꯝꯁꯤ 100ꯗꯤ ꯁꯨꯔꯝꯃꯅꯤ, ꯍꯦꯜꯂꯝꯗꯧꯗꯅꯤ꯫ ꯑꯗꯨ ꯐꯣꯡꯗꯕ ꯌꯥꯝ ꯌꯥꯎꯈꯤ ꯃꯔꯛꯇ꯫ ꯌꯥꯝ ꯅꯨꯡꯉꯥꯏꯇꯦ ꯑꯩꯈꯣꯏꯁꯨꯀꯣ꯫ ꯑꯩꯈꯣꯏꯅꯒ ꯌꯥꯝ ꯄꯥꯝꯅꯒ ꯇꯧꯈꯤꯕ ꯑꯦꯛꯇꯤꯡꯒ ꯂꯩꯗꯅꯀꯣ, ꯊꯦꯡꯅꯈꯤꯕ ꯃꯔꯨꯞ ꯃꯄꯥꯡꯗꯨꯒ ꯑꯦꯛ ꯇꯧꯃꯤꯟꯅꯕꯗ ꯅꯨꯡꯉꯥꯏꯈꯤꯕꯒ ꯌꯥꯎꯕꯁꯨ ꯂꯩꯀꯣ꯫ ꯑꯗꯨꯒꯨꯝꯕꯒ ꯑꯗꯨꯝ ꯐꯣꯡꯉꯛꯇꯕꯁꯦ ꯌꯥꯝ ꯅꯨꯡꯉꯥꯏꯇꯦ꯫ ꯑꯗꯣ ꯍꯣꯏ, 100ꯇꯤ ꯑꯗꯨꯝ ꯍꯥꯏꯕ ꯌꯥꯔꯦ꯫ ꯍꯦꯟꯕ ꯇꯥꯕꯒꯤ ꯋꯥꯁꯤꯗꯤ ꯆꯞ ꯆꯥꯕꯗꯤ ꯑꯩ ꯀꯥꯎꯟ ꯇꯧꯗ꯭ꯔꯦ, ꯑꯗꯨꯕꯨ ꯑꯗꯨꯋꯥꯏꯗꯗꯤ ꯑꯗꯨꯝ ꯂꯩꯔꯝꯃꯅꯤ꯫ ꯑꯣꯀꯦ, 100ꯒꯤ ꯃꯊꯛꯇ ꯐꯤꯂꯝꯁꯦ ꯀꯨꯝꯈ꯭ꯔꯦꯕꯀꯣ꯫ ꯑꯗꯨꯒ ꯃꯃꯥ, ꯑꯩ ꯃꯃꯥꯅ ꯑꯦꯛꯇꯤꯡꯒꯤ ꯂꯝꯁꯤꯗ ꯂꯥꯛꯑ ꯃꯇꯨꯡꯁꯤꯗꯩꯁꯤꯗꯀꯣ, ꯑꯩꯁꯦ ꯑꯩꯒꯤ ꯁꯤꯟꯐꯝꯁꯤꯗ ꯑꯩꯁꯦ ꯃꯥꯏ ꯄꯥꯛꯂꯦ ꯀꯥꯏꯅ, ꯑꯩ ꯁꯤꯒꯤ ꯑꯩꯅ ꯇꯧꯔꯨꯔꯤꯕ ꯁꯤꯒꯤ ꯑꯦꯛꯇꯤꯡꯁꯤꯅ ꯃꯌꯥꯝꯁꯤꯅ ꯊꯥꯒꯠꯄꯤꯔꯛꯄꯗꯒꯤ ꯃꯌꯥꯝꯅ ꯄꯥꯝꯅꯕ ꯍꯥꯏꯕꯗꯨꯃ ꯑꯣꯏꯈ꯭ꯔꯦ, ꯑꯩꯁꯦ ꯃꯥꯏ ꯄꯥꯛꯑꯦ, ꯑꯩꯒꯤ ꯂꯝꯕꯤꯁꯤꯗ ꯑꯩ ꯃꯥꯏ ꯄꯥꯛꯂꯦ ꯀꯥꯏꯅ ꯈꯟꯖꯈꯤꯕ ꯌꯥꯎꯏꯀꯣ? ꯌꯥꯎꯏ꯫ ꯌꯥꯎꯏ꯫ ꯁꯤꯒꯤ ꯃꯇꯥꯡꯗ ꯋꯥꯔꯤ ꯃꯇꯦꯛ ꯑꯃꯁꯨ ꯂꯤꯕꯤꯌꯨ꯫ ꯃꯁꯤ ꯂꯤꯂꯥ ꯗ꯭ꯔꯃꯥ ꯌꯥꯎꯕꯗ ꯑꯩꯁꯦ ꯔꯨꯞ ꯍꯣꯜ ꯊꯤꯌꯦꯇꯔꯗ ꯃꯇꯝ ꯌꯥꯝ ꯁꯥꯡ ꯂꯩꯔꯝꯃꯤ꯫ ꯑꯗꯨꯒꯤ ꯃꯃꯥꯡꯗ ꯂꯩꯃꯌꯣꯟ ꯑꯥꯔꯠ ꯁꯦꯟꯇꯔ ꯆꯤꯉꯥꯃꯈꯥꯁꯤꯗ ꯗ꯭ꯔꯃꯥ ꯌꯥꯝ ꯇꯧꯔꯛꯏ꯫ ꯑꯗꯨꯒ ꯑꯅꯛꯄ ꯑꯔꯥꯞꯄ ꯊꯤꯌꯦꯇꯔ ꯈꯨꯗꯤꯡꯃꯛꯁꯦ ꯑꯩ ꯗ꯭ꯔꯃꯥ ꯌꯥꯝ ꯌꯥꯎꯔꯛꯑꯦꯕ꯫ ꯑꯗꯣ ꯃꯌꯥꯝꯅ ꯍꯥꯏꯌꯦ, ꯂꯩꯀꯥꯏ ꯀꯔꯤꯕ, ꯂꯋꯥꯏ ꯂꯥꯡꯊ꯭ꯔꯩ ꯈꯣꯡꯅꯦꯝꯕꯤ ꯑꯗꯨꯅꯤ ꯅꯪꯁꯤꯗꯤ, ꯑꯗꯨꯅ ꯂꯥꯏꯒꯤ ꯊꯧꯔꯝ ꯈꯨꯗꯤꯡꯃꯛꯇ ꯌꯥꯎꯒꯟꯕꯤ ꯀꯥꯏꯅ ꯌꯥꯝꯅ ꯑꯍꯜ ꯂꯃꯟꯅ ꯄ꯭ꯔꯃꯥꯟ ꯀꯌꯥ ꯌꯥꯝ ꯄꯤꯕꯤꯔꯛꯄ ꯌꯥꯝꯅ ꯅꯨꯡꯁꯤ ꯅꯨꯡꯁꯤꯕ ꯂꯩꯖꯥꯠꯅꯤꯀꯣ꯫ ꯑꯗꯨꯅ "ꯅꯪꯕꯨ ꯑꯗꯨꯒꯤ ꯀꯝꯄꯤꯇꯤꯁꯟꯗꯨꯁꯨ ꯌꯥꯎꯔꯝꯃꯤꯅꯦ" ꯀꯥꯏꯅ ꯍꯥꯏꯔꯛꯄꯁꯦꯀꯣ, ꯑꯗꯨꯒꯨꯝꯕ ꯌꯥꯝ ꯊꯦꯡꯅꯩ꯫ ꯑꯗꯨꯒ ꯑꯩꯈꯣꯏꯅ ꯆꯠꯄꯒꯨꯝꯕ ꯂꯩꯗꯅꯀꯣ, ꯑꯗꯨꯗꯩꯗꯨꯗ ꯑꯩꯅ ꯌꯥꯎꯈꯤꯕ ꯗ꯭ꯔꯃꯥꯒꯤ ꯗꯥꯏꯂꯣꯛꯀꯁꯦ ꯍꯥꯏꯔꯒꯒ ꯂꯛꯅꯕꯤꯔꯛꯄ, ꯑꯗꯨꯒꯨꯝꯕꯒꯤ ꯅꯨꯡꯉꯥꯏꯕꯁꯤꯗ, ꯑꯣ, ꯑꯩꯅ ꯑꯦꯛ ꯇꯧꯈꯤꯕ, ꯑꯩꯅ ꯇꯧꯖꯔꯤꯕ ꯋꯥꯍꯩ, ꯀꯥꯁꯤ ꯃꯣꯏꯅ ꯑꯦꯛꯁꯦꯞ ꯇꯧꯕꯤꯔꯕꯅꯤ ꯈꯜꯂꯨꯕꯗ, "ꯑꯣ, ꯑꯩꯁꯦ ꯈꯔ ꯈꯔꯗꯤ ꯌꯥꯎꯕ ꯌꯥꯗꯣꯔ ꯃꯥꯜꯂꯦ" ꯀꯥꯏꯅ ꯌꯨꯝꯗ ꯏꯃꯥꯗꯒ, "ꯏꯃꯥ, ꯁꯨꯃꯥꯏꯅꯒ ꯂꯛꯅꯔꯛꯏ" ꯀꯥꯏꯅ ꯇꯝꯕꯒꯤ ꯇꯥꯟꯖꯥ ꯌꯥꯎꯋꯦ꯫ ꯑꯗꯨꯗ, "ꯀꯟꯅ ꯍꯣꯠꯅꯧꯀꯣ, ꯇꯧꯁꯟꯅꯅꯨꯀꯣ" ꯀꯥꯏꯅ ꯍꯥꯏꯕꯁꯦ ꯏꯃꯥꯅ ꯀꯟꯅ ꯍꯥꯏ꯫ ꯑꯗꯨꯒ ꯏꯔꯥꯡ ꯇꯧꯗꯅ ꯈꯠꯀꯅꯨ, ꯅꯃꯥ ꯅꯄꯥ ꯁꯦꯟꯊꯍꯟꯒꯅꯨ ꯀꯥꯏꯅ ꯌꯥꯝ ꯇꯥꯛꯄꯤꯔꯛꯏꯀꯣ꯫ ꯑꯗꯨꯕꯨ ꯉꯁꯤ ꯐꯥꯎꯕꯗ ꯑꯗꯨꯒꯨꯝꯕꯒꯤ ꯈꯨꯗꯣꯡꯊꯤꯕꯗꯨꯃꯗꯤ ꯍꯧꯖꯤꯛ ꯐꯥꯎꯗꯗꯤ ꯊꯦꯡꯅꯔꯛꯇ꯭ꯔꯤ꯫ ꯑꯗꯨꯒ ꯚꯤꯗꯤꯑꯣ ꯐꯤꯂꯝ ꯌꯥꯎꯔꯛꯏ, ꯑꯗꯨꯗꯒꯤ ꯍꯧꯖꯤꯛꯅ ꯑꯃꯨꯛ ꯃꯇꯝꯁꯤꯒꯤ ꯗꯤꯖꯤꯇꯦꯜꯒꯤ ꯌꯧꯔꯦꯀꯣ꯫ ꯁꯤꯒꯤ ꯃꯇꯝꯁꯤꯗ ꯃꯌꯥꯝꯅ ꯅꯨꯡꯁꯤꯕꯤꯗꯅ ꯑꯩꯅ ꯌꯥꯎꯈꯤꯕ ꯀꯇꯤꯡ ꯀꯇꯤꯡꯒꯁꯦ ꯊꯥꯒꯠꯄꯤꯔꯛꯄ ꯌꯥꯎꯔꯛꯄꯁꯤꯗ ꯑꯩ ꯈꯤꯇꯪꯒꯗꯤ ꯍꯔꯥꯎꯖꯩ꯫ ꯁ꯭ꯋꯥꯏꯁꯤꯗꯅꯤ ꯈꯔ ꯈꯔ ꯃꯍꯩ ꯈꯔ ꯈꯔꯗꯤ ꯆꯥꯕ ꯍꯧꯔꯛꯑꯕ꯭ꯔꯥ, ꯑꯩꯒꯤ ꯏꯃꯥꯏ ꯃꯇꯦꯛꯁꯤꯅ ꯌꯣꯟꯖꯃꯟꯒꯤ ꯀꯥꯏꯅ ꯈꯜꯂꯛꯄ ꯇꯥꯟꯖꯥꯁꯨ ꯌꯥꯎꯔꯛꯏ꯫ ꯍꯣꯏ, ꯑꯗꯨꯒ ꯃꯃꯥ, ꯄꯨꯟꯁꯤꯗ ꯐꯤꯂꯝ ꯁꯨꯇꯤꯡ ꯇꯧꯕ ꯃꯇꯝꯗ ꯑꯍꯤꯡ ꯅꯣꯡꯇ ꯇꯧꯕ ꯌꯥꯎꯔꯝꯒꯅꯤ, ꯅꯣꯡꯉꯥꯜꯂꯝꯗꯥꯏꯒꯤ ꯁꯤꯟ ꯌꯥꯎꯔꯝꯒꯅꯤ, ꯅꯨꯃꯤꯠ ꯇꯥꯕꯒꯤ ꯁꯤꯟ ꯌꯥꯎꯔꯝꯒꯅꯤ, ꯌꯥꯝ ꯑꯋꯥ ꯑꯋꯥꯕ ꯃꯇꯝ, ꯈꯨꯗꯣꯡꯆꯥꯗꯕꯁꯨ ꯃꯌꯥꯝ ꯊꯦꯡꯅꯔꯝꯒꯅꯦꯕꯀꯣ꯫ ꯈꯨꯗꯣꯡꯆꯥꯗꯕ ꯑꯋꯥꯕ ꯃꯌꯥꯝ ꯑꯃ ꯊꯦꯡꯅꯃꯟꯗꯅ, "ꯑꯁ, ꯑꯩꯁꯤꯕꯨ ꯑꯦꯛꯇꯤꯡ ꯇꯧꯕꯁꯤ, ꯐꯤꯂꯝꯁꯤꯕꯨ ꯇꯣꯛꯑꯁꯤꯔꯥ" ꯀꯥꯏꯅꯒ ꯈꯜꯂꯛꯄ ꯃꯤꯀꯨꯞꯀꯗꯤ ꯌꯥꯎꯈꯤꯕ꯭ꯔꯥ? ꯇꯣꯛꯑꯒꯦ ꯍꯥꯏꯕ ꯋꯥꯈꯜꯗꯤ ꯁꯨꯛꯈꯟ ꯈꯟꯗꯦ꯫ ꯃꯔꯝꯗꯤ ꯀꯔꯤꯒꯤꯅꯣꯗ, ꯑꯩꯕꯨ ꯄꯥꯝꯅ ꯂꯨꯄꯥꯁꯤ ꯌꯥꯝꯗ꯭ꯔꯕꯗ 20ꯒꯤ ꯃꯊꯛ, ꯂꯥꯈꯀꯤ ꯃꯊꯛꯇ ꯆꯪꯕ ꯉꯥꯛꯇꯅꯦꯕ ꯐꯤꯂꯝꯁꯦ꯫ ꯑꯗꯨꯒꯤ ꯃꯔꯛꯇ ꯑꯩ ꯃꯆꯦꯠ ꯑꯃ ꯌꯥꯎꯍꯧꯗꯣꯏꯅꯤꯀꯣ ꯈꯟꯕꯒꯤ ꯍꯔꯥꯎꯕ ꯉꯥꯛꯇꯅꯦꯕꯀꯣ꯫ ꯇꯣꯛꯑꯒꯦ ꯀꯥꯏꯅ ꯈꯟꯕꯁꯤꯗꯤ ꯏꯌꯥꯎꯗꯤ ꯌꯥꯎꯗ꯭ꯔꯤ ꯍꯧꯖꯤꯛ ꯐꯥꯎꯕꯗꯤ꯫ ꯀꯔꯤꯒꯤꯅꯣꯅ ꯍꯥꯏꯕꯗ ꯄꯥꯝꯖꯔꯤꯕꯅꯤꯅ꯫ ꯑꯗꯨꯒꯤ ꯃꯊꯛꯇ ꯑꯃꯨꯛ ꯑꯩꯈꯣꯏꯒꯤ ꯐꯦꯃꯤꯂꯤꯁꯤꯅ ꯌꯥꯝ ꯊꯋꯥꯏ ꯌꯥꯎꯕꯤꯌꯦꯕꯀꯣ꯫ ꯀꯩꯒꯤꯅꯣꯅ ꯍꯥꯏꯕꯗ, "ꯑꯩ ꯇꯧꯁꯟꯅꯅꯨꯀꯣ, ꯃꯤ ꯄꯩꯁꯥ ꯌꯥꯝ ꯆꯪ ꯇꯧꯔꯤꯕꯅꯤ, ꯅꯣꯏ ꯃꯇꯝ ꯁꯦꯗꯨꯜ ꯀꯩꯅꯣꯝ ꯆꯠꯄꯗ ꯃꯤꯅ ꯅꯪ ꯉꯥꯏꯅꯍꯟꯒꯅꯨ" ꯀꯥꯏꯅ ꯃꯣꯏꯅꯁꯨ ꯑꯩꯒꯤ ꯌꯥꯝ ꯁꯞꯄꯣꯔꯠ ꯇꯧꯕꯤꯕꯗꯣ꯫ ꯑꯗꯨꯅ ꯉꯁꯤ ꯐꯥꯎꯕꯗꯗꯤ ꯇꯣꯛꯀꯦ ꯀꯥꯏꯅꯗꯤ ꯈꯟꯕ ꯃꯤꯀꯨꯞꯇꯤ ꯂꯩꯇ꯭ꯔꯤ꯫ ꯍꯣꯏ, ꯍꯧꯒꯠꯂꯛꯂꯤꯕ ꯃꯔꯛꯁꯤꯗꯩꯁꯤꯗ ꯃꯃꯥꯅ ꯃꯇꯝꯒꯤ ꯋꯥꯔꯤ ꯑꯃ ꯄꯨꯊꯣꯔꯛꯄꯁꯦ, ꯑꯩ ꯁꯤ ꯁ꯭ꯋꯥꯏꯁꯤꯗ ꯀꯣꯏꯁꯟ ꯑꯃꯈꯛ ꯍꯪꯖꯍꯧꯒꯦꯕ꯫ ꯍꯧꯖꯤꯛꯀꯥꯟꯒꯤ ꯑꯦꯛꯇꯔ, ꯑꯦꯛꯇ꯭ꯔꯦꯁ ꯍꯧꯒꯠꯂꯛꯂꯤꯕ ꯅꯍꯥꯔꯣꯜꯁꯤꯡꯁꯦ, ꯍꯥꯏꯗꯤ ꯐꯤꯂꯝꯒꯤ ꯂꯝꯗ ꯈꯣꯡ ꯇꯥꯔꯤꯕ, ꯃꯣꯏꯁꯦ ꯃꯇꯝꯒꯤ ꯁꯦꯗꯨꯜꯁꯦ ꯀꯃꯥꯏꯅ ꯇꯧꯒꯦ? ꯃꯣꯏꯁꯦ ꯃꯇꯝꯁꯦ ꯃꯁꯥꯒꯤ ꯃꯇꯝ ꯉꯥꯛꯅ ꯆꯠꯄ꯭ꯔꯥ ꯆꯠꯇꯕ꯭ꯔꯥ ꯍꯥꯏꯕ ꯃꯃꯥꯅ ꯊꯦꯡꯅꯕꯤꯔꯛꯄꯗ? ꯉꯥꯛꯅ ꯆꯠꯄꯁꯨ ꯌꯥꯎꯏ, ꯌꯥꯎꯗꯕꯁꯨ ꯌꯥꯎꯏ꯫ ꯌꯥꯎꯗꯕꯁꯨ ꯌꯥꯎꯋꯦꯕ꯫ ꯑꯗꯣ ꯌꯥꯝꯅ ꯁꯥꯎꯅꯤꯡꯉꯤ, ꯑꯉꯥꯡ ꯑꯣꯏꯔꯤꯕ ꯃꯣꯏꯅꯒ ꯑꯍꯟ ꯂꯥꯛꯏ ꯀꯥꯏꯅ ꯍꯥꯏꯕꯁꯤ ꯈꯪꯅ ꯈꯪꯅ ꯃꯣꯏꯅ ꯊꯑꯣꯏꯗꯅ ꯃꯣꯏꯒꯤ ꯑꯣꯏꯕ ꯅꯨꯡꯉꯥꯏꯖꯕ ꯁꯪꯁꯥꯔꯗꯣ ꯑꯗꯨꯗ ꯁꯨꯝ ꯂꯩꯕꯁꯤꯗꯤ ꯁꯥꯎꯅꯤꯡꯉꯦ ꯑꯩ꯫ ꯑꯁ, ꯃꯣꯏꯒ ꯄꯥꯗꯕꯅ ꯐꯔꯗ꯭ꯔꯥ ꯀꯥꯏꯅ ꯈꯟꯕꯒꯗꯤ ꯌꯥꯎꯔꯦ꯫ ꯑꯗꯨꯕꯨ ꯃꯤꯗꯤ ꯑꯗꯨꯒ ꯄꯥꯅꯕꯅꯤꯗꯣ ꯄꯤꯔꯛꯏꯗꯣꯀꯣ꯫ ꯃꯥꯅꯦ, ꯃꯥꯅꯦ꯫ ꯑꯗꯨꯃꯥꯏꯅ ꯇꯧꯏ꯫ ꯑꯗꯨꯕꯨ ꯌꯥꯝꯅ ꯄꯣꯡꯉꯗꯤ ꯑꯗꯨꯝ ꯃꯔꯥꯏ ꯀꯦꯟꯖꯈꯤꯅꯤꯗ ꯀꯥꯏꯅꯁꯨ ꯈꯜꯂꯛꯏ ꯊꯃꯣꯏꯗ꯫ ꯆꯨꯝꯃꯦ, ꯆꯨꯝꯃꯦ꯫ ꯎꯁꯤꯠꯈꯤꯗ꯭ꯔꯦ ꯀꯥꯏꯅ꯫ ꯑꯁ, ꯀꯌꯥꯕꯨ ꯀꯨꯏꯈ꯭ꯔꯕꯅꯣꯗ, ꯍꯦꯔꯣꯏꯟ ꯍꯥꯏꯁꯦ ꯑꯩꯈꯣꯏꯁꯨ ꯀꯨꯝꯗꯧ ꯀꯨꯝꯃꯛꯏꯕꯅꯤ ꯁ꯭ꯇꯦꯖꯁꯤꯗ꯫ ꯃꯥꯅꯦ꯫ ꯑꯗꯨꯝ ꯀꯥꯜꯂꯒ ꯍꯧꯖꯤꯛ ꯃꯃꯥ ꯃꯅꯦꯝꯕꯣꯛ ꯁꯥꯒꯠꯂꯛꯑꯕꯅꯤꯗꯅꯀꯣ꯫ ꯑꯗꯨꯅ ꯀꯩꯁꯨꯝꯇ ꯈꯜꯂꯛꯇ꯭ꯔꯦ꯫ ꯑꯗꯨ ꯈꯔ ꯉꯥꯏꯕꯗꯣ, ꯑꯗꯨ ꯍꯥꯏꯕꯕꯨꯗꯤ ꯍꯥꯏ, "ꯃꯇꯝ ꯈꯔ ꯈꯔ ꯆꯥꯁꯤꯀꯣ, ꯑꯗꯨ ꯇꯧꯕ ꯇꯥꯔꯗꯤ ꯑꯩꯈꯣꯏꯁꯦ ꯀꯣꯟꯅ ꯂꯧꯕ ꯂꯥꯛꯄꯤꯌꯨ, ꯃꯣꯏ ꯅꯍꯥꯁꯤꯡ ꯃꯦꯀꯞ ꯂꯣꯏꯔꯀꯥꯟꯗ" ꯍꯥꯏꯔꯦ꯫ ꯃꯔꯝꯗꯤ ꯃꯤ ꯉꯥꯏꯕ ꯌꯥꯝ ꯇꯜꯂꯦꯕ꯫ ꯋꯥꯏꯗꯅꯀꯣ꯫ ꯑꯗꯨꯃꯥꯏꯅꯒꯗꯤ ꯌꯥꯝ ꯇꯧꯔꯦ꯫ ꯍꯣꯏ, ꯍꯧꯒꯠꯂꯛꯂꯤꯕ ꯅꯍꯥꯔꯣꯜꯁꯤꯡꯅ, ꯍꯥꯏꯗꯤ ꯑꯩꯈꯣꯏꯒꯤ ꯑꯦꯛꯇꯤꯡꯒꯤ ꯂꯝꯁꯤꯗꯩꯁꯤꯗ ꯈꯣꯡꯗꯥꯕ ꯄꯥꯝꯃꯤꯕ ꯑꯩꯈꯣꯏꯒꯤ ꯏꯆꯤꯜ ꯏꯅꯥꯎꯁꯤꯡꯅ ꯍꯥꯏꯖꯕ ꯇꯥꯔꯦ, ꯃꯇꯝꯒꯤ ꯚꯦꯂꯨꯁꯦ ꯌꯥꯝ ꯉꯥꯛꯅ ꯆꯠꯄꯤꯕ, ꯑꯩꯒꯤ ꯃꯇꯝ ꯍꯥꯏꯕꯗꯤ ꯄꯩꯁꯥꯁꯦ ꯌꯥꯝ ꯋꯥꯅ, ꯑꯗꯩ ꯃꯣꯏꯁꯦ ꯐꯤꯂꯝ ꯄ꯭ꯔꯣꯗ꯭ꯌꯨꯁꯔꯅ ꯇꯣꯡꯉꯤ ꯇꯣꯡꯉꯤ ꯀꯥꯏꯁꯤꯕꯨ ꯀꯔꯥꯏꯋꯥꯏꯗꯅꯣ ꯍꯥꯏꯅ ꯈꯜꯂꯛꯑꯦꯕꯀꯣ꯫ ꯃꯤ ꯑꯃꯇꯪ ꯆꯥꯛ ꯆꯥꯅꯕ ꯍꯣꯠꯅꯕꯗ ꯅꯨꯡꯇꯤꯒꯤ ꯊꯣꯡꯉꯤꯕ ꯌꯦꯟꯁꯥꯡꯁꯤ ꯊꯣꯡꯗꯦ, ꯑꯇꯣꯞꯄ ꯃꯌꯥꯟ ꯑꯃ ꯇꯧꯔꯁꯨ, ꯃꯊꯦꯜ ꯑꯃ ꯇꯧꯔꯁꯨ ꯍꯦꯟꯒꯠꯂꯤ ꯅꯠꯇ꯭ꯔꯥ? ꯍꯦꯟꯒꯠꯂꯛꯏꯅꯦꯕ꯫ ꯑꯗꯨꯗꯤ ꯑꯩꯈꯣꯏ 24-25ꯒꯤ ꯑꯦꯔꯦꯟꯖ ꯇꯧꯔꯛꯄꯗ ꯀꯌꯥꯝ ꯋꯥꯔꯝꯒꯅꯤ? ꯃꯗꯨꯒꯤ ꯄꯦꯟꯅꯅꯕ ꯆꯥꯕꯨ ꯄꯤꯊꯛꯀꯗ꯭ꯔꯥ, ꯑꯆꯥꯄꯣꯠꯄꯨ ꯄꯤꯖꯒꯗ꯭ꯔꯥ ꯍꯣꯠꯅ ꯈꯜꯂꯛꯏꯕꯅꯤ꯫ ꯑꯗꯒꯤ ꯂꯥꯏꯠ, ꯑꯗꯒꯤ ꯃꯣꯏ ꯑꯩꯈꯣꯏꯒꯤ ꯑꯦꯛꯇꯤꯡ ꯇꯧꯖꯔꯤꯕꯁꯤꯡꯁꯤꯅ ꯀꯦꯃꯦꯔꯥꯁꯤꯡ, ꯀ꯭ꯔꯨ ꯃꯦꯝꯕꯔꯁꯤꯡꯁꯦ ꯄ꯭ꯔꯣꯗ꯭ꯌꯨꯁꯔꯅꯁꯨ ꯀꯌꯥ ꯊꯥꯅꯕꯤꯗꯕ ꯍꯦꯛ ꯃꯥꯟꯒꯨꯝ ꯇꯧꯕꯁꯦ ꯌꯥꯝ ꯌꯥꯎꯔꯛꯑꯦꯕꯀꯣ꯫ ꯑꯩ ꯌꯥꯝ ꯅꯨꯡꯉꯥꯏꯖꯗꯦꯕꯀꯣ꯫ ꯍꯥꯏꯕꯗꯤ ꯀꯦꯃꯦꯔꯥꯅ ꯀꯥꯞꯄꯤꯔꯛꯇ꯭ꯔꯕ, ꯃꯣꯏꯅ ꯋꯥꯔꯕ, ꯆꯣꯛꯊꯔꯗꯕꯨ ꯑꯩꯈꯣꯏ ꯀꯃꯥꯏꯅ ꯐꯖꯔꯛꯀꯗꯣꯏꯕ? ꯏꯟꯒꯗꯧꯔꯤꯕ, ꯆꯦꯟꯒꯗꯧꯔꯤꯕ, ꯁꯣꯝ ꯅꯥꯀꯟꯗ ꯑꯔꯨꯝꯕꯗꯨ ꯃꯣꯏꯁꯨ ꯅꯨꯡꯁꯥ ꯈꯥꯡ ꯈꯥꯡꯅ ꯔꯤꯐ꯭ꯂꯦꯛꯇꯔꯗꯨ ꯄꯥꯏꯔꯤꯅꯦꯕꯀꯣ꯫ ꯑꯗꯨꯒꯨꯝꯕꯁꯤꯡꯁꯤ ꯋꯥꯕꯤꯗꯕ ꯀꯥꯁꯤ ꯎꯔꯒ ꯑꯩꯅ ꯌꯥꯝꯅ ꯊꯋꯥꯏꯁꯦ ꯌꯥꯝ ꯅꯨꯡꯉꯥꯏꯖꯗꯦꯕꯀꯣ꯫ ꯑꯗꯨꯅ ꯊꯋꯥꯏꯗꯤ ꯈꯔ ꯈꯔ ꯌꯥꯎ ꯌꯥꯎ ꯇꯧꯅꯁꯤꯅ ꯍꯥꯏꯅꯤꯡꯉꯦ ꯑꯩꯒꯤ ꯃꯣꯠ ꯑꯣꯏꯅ꯫ ꯃꯥꯅꯦ꯫ ꯃꯥꯅꯤ, ꯃꯤ ꯈꯨꯗꯤꯡꯃꯛꯇꯤ ꯍꯥꯏꯕ, ꯍꯥꯏꯗꯤ ꯀ꯭ꯔꯨ ꯃꯦꯝꯕꯔ ꯈꯨꯗꯤꯡꯃꯛꯇꯨꯁꯨ ꯑꯃꯅ ꯑꯃꯕꯨ ꯏꯀꯥꯏ ꯈꯨꯝꯅꯕ ꯎꯠꯅꯔꯒꯀꯣ, ꯆꯞ ꯃꯥꯟꯅꯅ ꯊꯧꯗꯥꯡ ꯂꯧꯃꯤꯟꯅꯔꯒ ꯇꯧꯃꯤꯟꯅꯕ ꯊꯕꯛꯁꯦ꯫ ꯑꯗꯨꯒ ꯃꯃꯥ, ꯍꯧꯖꯤꯛꯁꯦ ꯑꯦꯛꯇꯤꯡꯒꯤ ꯂꯝꯁꯤꯗ ꯄꯥꯝꯖꯕ ꯑꯉꯥꯡꯁꯤꯡꯁꯦ ꯇꯣꯉꯥꯟꯅ ꯑꯦꯛꯇꯤꯡ ꯑꯦꯀꯥꯗꯃꯤ ꯀꯥꯏꯅ ꯊꯣꯛꯂꯛꯑꯒ ꯑꯩꯈꯣꯏ ꯍꯧꯖꯤꯛꯁꯦ ꯑꯗꯨꯝ ꯑꯦꯛꯇꯤꯡꯒꯤ ꯇꯝꯕ ꯀꯥꯏꯅ ꯊꯣꯛꯅꯔꯛꯏꯁꯦ꯫ ꯁꯤꯁꯦ ꯃꯃꯥ, ꯁꯤ ꯑꯗꯨꯝ ꯑꯆꯨꯝꯕ ꯈꯣꯡꯊꯥꯡꯅꯦꯅ ꯈꯟꯕꯤꯕ꯭ꯔꯥ? ꯀꯥꯟꯅꯅꯤ ꯍꯥꯏꯅ ꯑꯗꯨꯝ ꯈꯟꯕꯤꯕ꯭ꯔꯥ? ꯀꯥꯟꯅꯅꯤ꯫ ꯀꯥꯟꯅꯅꯤ ꯍꯥꯏꯕꯗꯤꯅꯦ, ꯑꯩꯈꯣꯏꯅ ꯍꯧꯖꯤꯛꯁꯤꯗ ꯌꯥꯎꯔꯤꯁꯦ, ꯗꯥꯏꯂꯣꯛꯁꯦ ꯍꯥꯟꯅ ꯄꯤꯔꯛꯄꯁꯨ ꯅꯠꯇꯦ, ꯈꯨꯗꯛꯇꯨꯗ ꯑꯗꯨꯝ, "ꯏꯆꯦ, ꯅꯪ ꯃꯃꯥ ꯁꯥꯗꯣꯏꯅꯤꯀꯣ, ꯅꯦꯅꯦ, ꯅꯪ ꯍꯟꯗꯛꯇꯤ ꯃꯆꯦ ꯁꯥꯗꯣꯏꯅꯤꯀꯣ" ꯍꯥꯏꯕ ꯈꯛꯇꯅꯦꯕ꯫ ꯋꯥꯔꯤꯗꯨꯒꯤ ꯊꯤꯝꯗꯨ ꯂꯣꯏꯅ ꯈꯪꯕꯁꯨ ꯅꯠꯇꯦꯕꯀꯣ꯫ ꯑꯗꯨꯗ ꯈꯤꯇꯪ ꯑꯦꯕꯖꯣꯔꯕ ꯇꯧꯁꯟꯕ ꯉꯝꯃꯤꯁꯦ ꯑꯩꯈꯣꯏꯅ ꯊꯤꯌꯦꯇꯔꯗ ꯌꯥꯝ ꯋꯥꯅ ꯆꯦꯟ ꯆꯣꯡꯉꯛꯈꯤꯕꯗꯣ, ꯑꯗꯨꯒꯤ ꯃꯄꯥꯟꯅꯅꯦꯕ꯫ ꯅꯠꯂꯝꯗ꯭ꯔꯒꯗꯤ ꯃꯃꯥ ꯁꯥꯕꯤ ꯉꯥꯛꯇ ꯑꯣꯏꯔꯁꯨ, ꯃꯅꯦ ꯁꯥꯕꯤ ꯉꯥꯛꯇ ꯑꯣꯏꯔꯁꯨ, ꯄꯛꯄ ꯄꯛꯇꯕ ꯂꯩꯔꯛꯏꯁꯦꯀꯣ꯫ ꯂꯩꯗꯅ꯫ ꯑꯗꯨꯒꯨꯝꯕ ꯂꯩ꯫ ꯑꯗꯨꯅ ꯊꯧꯑꯣꯏꯗꯕ ꯇꯧꯕꯤꯒꯅꯨ, ꯃꯃꯥ ꯁꯥꯔꯛꯏꯅꯤ, ꯃꯆꯦ ꯁꯥꯔꯛꯏꯅꯤꯒ ꯍꯥꯏꯔꯒꯁꯨ ꯊꯧꯑꯣꯏꯗꯕ ꯇꯧꯕꯤꯅꯨ, ꯁꯤꯃ ꯌꯥꯝ ꯍꯥꯏꯅꯤꯡꯉꯤ꯫ ꯃꯥꯅꯤ꯫ ꯑꯗꯣ ꯄ꯭ꯔꯣꯗ꯭ꯌꯨꯁꯔꯒꯨꯝꯕꯁꯤꯅ ꯍꯦꯔꯣ ꯍꯦꯔꯣꯏꯟ ꯈꯛꯇꯗ ꯌꯥꯝꯅ ꯊꯋꯥꯏ ꯌꯥꯎꯕ ꯁꯨꯝ ꯎꯔꯛꯄꯁꯤꯗꯕ, "ꯅꯣꯏꯁꯦ ꯃꯃꯥ ꯑꯩꯈꯣꯏꯅ ꯄꯣꯛꯂꯛꯏꯕꯅꯤꯀꯣ" ꯀꯥꯏꯅ ꯍꯥꯏꯔꯛꯄꯒꯁꯨ ꯌꯥꯎꯋꯦ ꯑꯩꯈꯣꯏꯁꯨꯀꯣ꯫ ꯃꯥꯅꯤ, ꯃꯥꯅꯤ꯫ ꯇꯥꯏꯕꯪ ꯃꯤꯅꯤꯅꯕꯀꯣ꯫ ꯃꯥꯅꯤ, ꯃꯥꯅꯤ꯫ ꯃꯣꯏꯗ ꯑꯗ ꯀꯔꯤ, "ꯏꯆꯦ ꯁꯥꯎꯅꯨꯀꯣ, ꯀꯩꯒꯤꯅꯣꯗ ꯃꯣꯏꯁꯤꯗꯤ ꯌꯥꯝ ꯆꯤꯟꯕ ꯃꯇꯝ ꯑꯣꯏꯕꯅꯤꯅꯕꯀꯣ, ꯃꯣꯏꯅ ꯂꯩꯔꯤꯉꯩꯁꯤꯗ ꯃꯣꯏꯒꯤ ꯈꯔ ꯌꯥꯝ ꯂꯧꯍꯧꯔꯒꯦ" ꯀꯥꯏꯅ ꯇꯧꯋꯦꯕꯀꯣ꯫ ꯑꯗꯨꯒꯨꯝꯕꯗ ꯈꯤꯇꯪ ꯍꯦꯟꯖꯟꯅ ꯃꯣꯏꯒꯤ ꯈꯜꯂꯛꯄ ꯃꯇꯥꯡ ꯂꯥꯛꯄ ꯀꯥꯟꯁꯦ ꯅꯨꯡꯉꯥꯏꯇꯦ꯫ ꯂꯧꯍꯧꯒꯗꯕꯅꯦꯕ ꯃꯣꯏꯒꯤꯁꯨ꯫ ꯑꯗꯨꯅ ꯑꯩꯒ ꯃꯥꯒ ꯄꯥꯕꯗꯨ ꯉꯥꯛꯇ ꯂꯧꯕꯤꯔꯣꯕ, ꯃꯥꯒꯤ ꯅꯨꯃꯤꯠ ꯑꯃꯃꯨꯛ ꯇꯣꯉꯥꯟꯕꯤꯌꯣꯅ ꯍꯥꯏꯅꯤꯡꯉꯛꯑꯦꯕꯀꯣ꯫ ꯃꯇꯝꯁꯦ ꯌꯥꯝ ꯃꯥꯡꯅꯤꯡꯉꯛꯇ꯭ꯔꯦ ꯍꯧꯖꯤꯛꯇꯤ꯫ ꯑꯩꯒꯤ ꯚꯦꯂ꯭ꯌꯨꯗꯨꯁꯨ ꯃꯥ ꯍꯦꯔꯣ ꯍꯦꯔꯣꯏꯟꯅꯦꯅ ꯚꯦꯂ꯭ꯌꯨꯗꯨꯗꯤ ꯑꯩꯒꯤ ꯑꯃꯨꯛ ꯅꯦꯝꯅ ꯆꯠꯈꯤꯕꯗꯨꯗꯤ ꯑꯃꯨꯛꯁꯨ ꯅꯨꯡꯉꯥꯏꯇꯦꯗꯅꯀꯣ꯫ ꯅꯨꯡꯉꯥꯏꯇꯕꯗꯣ꯫ ꯃꯥꯅꯦ, ꯃꯥꯅꯦ꯫ ꯃꯃꯥ, ꯑꯗꯨꯒ ꯑꯩꯈꯣꯏꯒꯤ ꯑꯉꯥꯡꯁꯤꯡꯁꯤꯅ ꯍꯧꯖꯤꯛꯁꯦ ꯍꯣꯠꯅꯔꯤꯕ ꯆꯥꯡꯁꯦ, ꯑꯦꯛꯇꯤꯡꯒꯤ ꯂꯝꯁꯤꯗ ꯍꯣꯠꯅꯔꯤꯕ ꯆꯥꯡꯁꯦ, ꯐꯤꯂꯝꯗ ꯃꯌꯥꯝ ꯊꯣꯛꯂꯛꯄ ꯑꯩꯈꯣꯏꯅ ꯎꯔꯦ, ꯑꯗꯒꯤ ꯁꯦꯔꯤꯁ ꯃꯌꯥꯝ ꯑꯃ ꯅꯝꯃꯦ ꯃꯅꯤꯄꯨꯔꯗꯁꯨ, ꯑꯗꯨꯗꯨꯒ ꯑꯦꯜꯕꯝꯗꯅꯤ ꯈꯪꯗꯦ, ꯃꯌꯥꯝ ꯑꯃ ꯎꯕ ꯐꯪꯉꯦꯕꯀꯣ꯫ ꯃꯇꯝꯗꯨꯗ ꯃꯃꯥꯍꯣꯏꯅ ꯍꯣꯠꯅꯔꯛꯄꯒ, ꯑꯗꯨ ꯃꯇꯝꯗꯨꯒꯤ ꯍꯧꯖꯤꯛꯀ ꯌꯥꯝ ꯊꯤꯅ ꯈꯦꯠꯅꯩ꯫ ꯍꯥꯏꯕꯗꯤ ꯑꯩꯈꯣꯏꯗꯤ ꯗꯥꯏꯂꯣꯛ ꯐꯥꯅꯅꯕ ꯗ꯭ꯔꯃꯥꯁꯤꯗ ꯍꯣꯠꯅꯔꯛꯏꯕꯅꯤ꯫ ꯃꯗꯒꯤ ꯆꯠꯄꯗ ꯀꯪꯒꯥꯡ ꯆꯠꯂꯨ, ꯅꯨꯄꯥꯒ ꯅꯨꯄꯤꯒ ꯊꯦꯡꯅꯕ ꯌꯥꯗꯦ, ꯑꯗꯨꯗꯤ ꯀꯃꯥꯏꯅ ꯍꯥꯏꯅꯤ, ꯁꯣꯔ ꯀꯃꯥꯏꯅ ꯍꯣꯟꯅꯤ, ꯅꯨꯄꯥꯗꯨꯅ ꯅꯪꯉꯣꯟꯗ ꯗꯛ ꯂꯥꯎꯅ ꯄꯥꯏꯔꯛ ꯇꯥꯔꯒꯗꯤ ꯀꯔꯝꯕ ꯁꯣꯔ ꯍꯣꯟꯒꯅꯤ, ꯍꯦꯔꯣꯅ ꯄꯥꯏꯔꯛꯑꯒꯅ ꯑꯩꯒꯤ ꯏꯃꯣꯁꯅꯦꯜ ꯐꯤꯂꯤꯡꯁꯦ ꯀꯃꯥꯏꯅ ꯂꯩꯅꯤ, ꯕꯦꯠꯅ ꯄꯥꯏꯔꯛꯑꯒꯅ ꯀꯃꯥꯏꯅ ꯂꯩꯅꯤ ꯀꯥꯏꯁꯦ ꯇꯝꯃꯛꯑꯦꯕꯀꯣ꯫ ꯑꯗꯨ ꯍꯧꯖꯤꯛꯀꯤ ꯑꯉꯥꯡꯁꯤꯡꯁꯤꯗꯤ ꯂꯣꯏꯅꯃꯛ ꯈꯨꯕꯥꯛ ꯃꯌꯥꯏꯗ ꯂꯩꯈ꯭ꯔꯦꯕ꯫ ꯅꯣꯏ ꯇꯥꯛꯄꯤꯗ꯭ꯔꯁꯨ ꯌꯥꯏ ꯀꯩꯅꯣ, ꯅꯣꯏꯕꯨ ꯍꯦꯔꯣꯏꯟ ꯀꯨꯝꯃꯛꯄ꯭ꯔꯣ? ꯑꯁ, ꯑꯩꯈꯣꯏꯗꯤ, ꯑꯁ, ꯑꯣꯏꯕ ꯌꯦꯡꯉꯨꯁꯤ, ꯀꯣꯔꯤꯌꯥꯗ ꯑꯗꯨꯅꯤ, ꯍꯤꯟꯗꯤꯅ ꯑꯗꯨꯅꯤ, ꯁꯨꯃꯥꯏꯅ ꯇꯧꯔꯛꯄ ꯂꯩꯌꯦꯕꯀꯣ꯫ ꯍꯣꯏ꯫ ꯁꯤꯒꯨꯝꯕ ꯃꯇꯥꯡꯁꯤ ꯌꯧꯔꯛꯄꯗ ꯌꯥꯝ ꯁꯥꯎꯅꯤꯡꯕꯁꯨ ꯂꯩ꯫ ꯑꯗꯒꯤ "ꯃꯃꯥ, ꯑꯩ ꯊꯣꯛꯆꯔꯨꯈꯤꯒꯦ" ꯀꯥꯏꯅ ꯄ꯭ꯔꯦꯝ ꯚꯛꯇꯤꯗꯒ ꯍꯥꯏꯕꯁꯦ ꯅꯨꯡꯁꯤ ꯍꯥꯏꯕꯀꯣ꯫ ꯅꯨꯡꯁꯤ ꯍꯥꯏꯕ, ꯐꯖꯅ ꯇꯧꯀꯣ, ꯑꯗꯨ ꯇꯧꯀꯣ ꯀꯥꯏꯅ꯫ ꯑꯗꯨ ꯈꯔ ꯊꯋꯥꯏ ꯌꯥꯎꯍꯟꯅꯤꯡꯉꯤ꯫ ꯌꯥꯝ ꯁꯝꯅ ꯍꯥꯏꯔꯕꯗꯀꯣ꯫ ꯊꯛꯈꯥꯁꯦ ꯈꯤꯇꯪ ꯈꯪꯅ꯫ ꯑꯍꯜ ꯂꯃꯟꯗꯀꯣ, ꯑꯍꯜ ꯂꯃꯟꯗ꯫ ꯑꯗꯨꯒꯨꯝꯕ꯫ ꯑꯩꯈꯣꯏꯕꯨ ꯌꯥꯝꯅ ꯈꯣꯏꯔꯝꯍꯟꯅꯤꯡꯉꯦ ꯍꯥꯏꯕꯒꯤ ꯋꯥ ꯅꯠꯇꯦ, ꯃꯥꯅ ꯈꯣꯏꯔꯝꯃꯒ ꯑꯩ ꯌꯥꯝ ꯋꯥꯡꯗꯧ ꯅꯠꯇꯦꯕꯀꯣ꯫ ꯑꯗꯨ ꯑꯣꯏꯁꯨ, "ꯃꯃꯥ, ꯑꯩ ꯊꯣꯛꯎꯈꯤꯒꯦ" ꯀꯥꯏꯅ ꯍꯥꯏꯔꯝꯕꯁꯤꯗ ꯑꯩꯈꯣꯏꯗ, "ꯑꯣ, ꯆꯠꯂꯣ, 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 ꯐꯖꯅ ꯇꯧꯀꯣ, ꯊꯋꯥꯏ ꯌꯥꯎꯀꯣ" ꯀꯥꯏꯁꯦ ꯑꯩꯈꯣꯏ ꯍꯥꯏꯕꯤꯌꯦꯕꯀꯣ꯫ ꯍꯥꯏꯕꯤꯅꯤꯡꯉꯦꯕ꯫ ꯑꯗꯨꯗꯤ ꯅꯠꯇꯅ, "ꯑꯁ, ꯍꯅꯨ ꯊꯨꯅꯨꯕ ꯑꯩꯈꯣꯏ" ꯀꯥꯏ ꯇꯧꯕꯒ ꯌꯥꯎꯔꯛꯑꯦꯕꯀꯣ꯫ ꯍꯣꯏ, ꯍꯣꯏ꯫ ꯀꯥꯏꯅ ꯈꯜꯂꯛꯄꯁꯨ ꯌꯥꯎꯋꯦ꯫ ꯃꯥꯅꯦ, ꯃꯥꯅꯦ꯫ ꯃꯃꯥ, ꯑꯗꯨꯒ ꯑꯩꯈꯣꯏꯒꯤ ꯑꯦꯛꯇꯤꯡꯁꯦ, ꯀꯦꯔꯦꯛꯇꯔꯁꯦ ꯇꯣꯉꯥꯟ ꯇꯣꯉꯥꯟꯕ ꯀꯦꯔꯦꯛꯇꯔꯅꯦꯕ, ꯅꯠꯇ꯭ꯔꯥꯀꯣ? ꯐꯤꯂꯝ ꯑꯃꯗ ꯄꯤꯔꯤꯁꯦ, ꯐꯤꯂꯝ ꯑꯃꯈꯛꯇꯪꯗ ꯑꯣꯏꯇꯥꯔꯒꯁꯨ ꯑꯋꯥꯕ ꯑꯃꯨꯛ ꯁꯥꯅꯤ, ꯑꯉꯥꯎꯕꯤ ꯑꯃꯨꯛ ꯁꯥꯅꯤ, ꯑꯗꯒꯤꯗꯤ ꯌꯥꯝ ꯊꯋꯥꯏ ꯅꯨꯡꯉꯥꯏꯇꯕ ꯑꯃꯨꯛ ꯁꯥꯅꯤ, ꯍꯦꯟꯅ ꯍꯔꯥꯎꯕ ꯑꯃꯨꯛ ꯁꯥꯅꯤ꯫ ꯁꯤꯒꯨꯝꯕꯗ ꯌꯥꯝꯅ ꯍꯔꯥꯎꯔꯝꯕ ꯁꯤꯆꯨꯋꯦꯁꯟ ꯑꯃ ꯑꯣꯏꯔꯦꯕ꯫ ꯑꯗꯨꯒ ꯑꯩꯈꯣꯏꯒꯤ ꯀꯩꯒꯨꯝꯕ ꯍꯧꯖꯤꯛꯀꯤ ꯐꯤꯂꯝꯒꯤ ꯁ꯭ꯇꯣꯔꯤ ꯂꯥꯏꯟꯁꯤꯗꯩꯁꯤꯗ ꯂꯥꯛꯑꯦ, ꯑꯗꯩꯗ ꯀꯩꯒꯨꯝꯕ ꯄꯥꯎ ꯑꯃꯅ ꯃꯃꯥꯁꯦ ꯀꯞꯇꯣꯔꯦꯕ, ꯄꯤ ꯑꯣꯔꯣ ꯑꯣꯔꯣ ꯇꯥꯈꯩ ꯀꯞꯇꯣꯔꯦꯕ꯫ ꯀꯔꯝꯕ ꯋꯥꯈꯜ ꯆꯤꯡꯁꯤꯜꯂꯒ ꯀꯝꯗꯧꯅ ꯀꯃꯥꯏꯅ ꯀꯥꯇꯤ ꯑꯗꯨꯒꯤ ꯈꯜꯂꯤ꯫ ꯁꯤꯐ ꯇꯧꯒꯦꯕ? ꯑꯩ ꯏꯁꯥꯗ ꯑꯗꯨꯝ ꯊꯣꯛꯄꯗꯧꯅ ꯈꯜꯂꯤ꯫ ꯃꯔꯝꯗꯤ ꯀꯔꯤꯒꯤꯅꯣꯗ ꯀꯞꯄꯛꯎ ꯌꯥꯔꯣꯏꯗꯣꯏꯅꯦꯕ꯫ ꯅꯠꯇꯅ ꯍꯦꯛꯇ ꯀꯞꯄꯨ ꯍꯥꯏꯔꯒ ꯍꯨꯝ, ꯍꯤ, ꯍꯤ ꯍꯥꯏꯕ ꯌꯥꯗꯦꯕ, ꯀꯞꯁꯟꯅꯕ꯫ ꯑꯗꯨꯅ ꯑꯩꯒꯤ ꯃꯨꯠ ꯑꯃꯈꯛ, ꯑꯗꯨꯅ ꯄ꯭ꯔꯞ ꯄ꯭ꯔꯞ ꯇꯧꯕꯗꯤ ꯌꯥꯗꯦ꯫ ꯃꯆꯥ ꯈꯥꯏꯅ ꯈꯥꯏꯅ ꯇꯧꯕ ꯇꯥꯕꯀꯣ꯫ ꯏꯁꯝ ꯁꯝꯅ ꯑꯩꯒꯤ, ꯃꯌꯥꯝꯅꯁꯨ ꯌꯥꯝꯅ ꯑꯦꯄ꯭ꯔꯤꯁꯤꯌꯦꯠ ꯇꯧꯕꯤꯈꯤ, ꯕꯤꯕꯤ ꯐꯤꯂꯝꯁꯀꯤ ꯕꯤꯁꯒꯨꯞꯇ ꯂꯥꯏꯁ꯭ꯔꯝꯒꯤ ꯊꯕꯥꯇꯣꯟꯁꯦ, ꯁꯤꯗꯩꯁꯤꯗ ꯕꯂꯥꯁꯤ ꯆꯦꯟꯈ꯭ꯔꯦ ꯀꯥꯏꯅ ꯍꯥꯏꯔꯒ, ꯑꯃꯨꯛ ꯃꯃꯥ ꯑꯣꯏꯕꯅꯤꯅ ꯏꯃꯥ ꯏꯆꯥꯗ ꯂꯩꯔꯛꯄꯒꯤ ꯌꯨꯝꯁꯤꯗ ꯏꯍꯥꯡ ꯍꯥꯡꯒꯗꯕꯒꯤꯒ ꯂꯥꯛꯄ ꯀꯥꯟꯁꯤꯗ ꯀꯞꯄꯁꯦꯀꯣ, ꯑꯗꯨꯒꯨꯝꯕ ꯀꯥꯟꯁꯤ ꯊꯦꯡꯅꯔꯛꯄꯗ ꯌꯥꯝ ꯅꯨꯡꯉꯥꯏ꯫ ꯑꯗꯨꯒꯤ ꯃꯇꯦꯛꯇꯣ ꯑꯝꯇꯪ ꯃꯃꯥ ꯇꯧꯕꯤꯔꯛꯎꯅꯦ꯫ ꯑꯩꯈꯣꯏꯒꯤ, "ꯍꯩꯃꯥ, ꯀꯔꯤꯑꯕ? ꯆꯦꯟꯈ꯭ꯔꯦꯕ? ꯍꯧꯖꯤꯛꯄꯣ? ꯀꯩꯅꯣꯅꯦ ꯍꯥꯏꯁꯤꯕꯣ? ꯏꯁ, ꯍꯧꯖꯤꯛꯄꯨ ꯏꯆꯥ ꯆꯦꯟꯈ꯭ꯔꯦꯕ? ꯏꯁ, ꯁꯨꯛ ꯆꯥꯎꯈ꯭ꯔꯕ ꯌꯨꯝꯁꯤꯗ ꯏꯃꯥ ꯏꯆꯥꯗ ꯂꯩꯔꯝꯕꯗꯨꯕꯨ ꯏꯇꯣꯝꯇ ꯂꯩꯇꯥꯔꯕ? ꯏꯃꯥꯒꯤ ꯏꯕꯦꯝꯃꯧ! ꯏꯃꯥꯒꯤ ꯏꯕꯦꯝꯃꯧ! ꯏꯃꯥꯕꯨ ꯀꯅꯥ ꯌꯦꯡꯗꯅ ꯂꯩꯍꯧ ꯍꯥꯏꯔꯤꯅꯣꯅꯦ?" ꯀꯞꯄꯛꯈꯤꯀꯣ ꯉꯥꯛꯇꯪꯗꯨꯗꯗꯤ, ꯑꯗꯨꯃꯥꯏꯅ, ꯍꯣꯏ, ꯍꯣꯏ, ꯍꯣꯏ꯫ ꯃꯨꯠ ꯑꯃꯗꯤ ꯂꯥꯛꯄ ꯇꯥꯕꯅꯤ, ꯁꯨꯝ ꯂꯩꯔꯒ ꯇꯧꯕ ꯌꯥꯔꯛꯇꯕꯅꯤꯅꯀꯣ, ꯑꯗꯨꯃꯥꯏꯅꯒ ꯇꯧꯕꯒꯁꯨ ꯌꯥꯎꯈꯤ꯫ ꯑꯇꯣꯞ ꯑꯇꯣꯞꯄꯁꯨ ꯌꯥꯝ ꯌꯥꯎꯈꯤ꯫ ꯑꯗꯨꯃꯥꯏꯅꯗꯤ ꯁꯨꯝ ꯆꯠꯊꯈꯤ ꯍꯥꯏꯇꯥꯔꯦ꯫ ꯑꯉꯥꯡ ꯃꯃꯥꯍꯣꯏꯅꯁꯨ ꯊꯦꯡꯅꯔꯝꯒꯅꯤ, ꯐꯤꯂꯝꯁꯦ ꯌꯦꯡꯕ ꯃꯇꯝꯗ, "ꯑꯁ, ꯃꯥꯅ ꯀꯞꯄꯤꯁꯦ ꯏꯟꯊꯣꯛ ꯄꯛꯇꯦꯗ, ꯃꯥꯅ ꯅꯣꯛꯏꯁꯦ ꯍꯔꯥꯎ ꯁꯥꯏꯁꯦ ꯏꯟꯊꯣꯛ ꯄꯛꯇꯦꯗ" ꯀꯥꯏꯅ ꯈꯜꯂꯝꯕ ꯊꯦꯡꯅꯔꯝꯒꯅꯦꯕꯀꯣ ꯃꯃꯥꯅꯁꯨ꯫ ꯑꯗꯨꯝ ꯊꯦꯡꯅꯩ꯫ ꯑꯗꯩꯗ ꯃꯣꯏꯒꯨꯝꯕ, ꯍꯥꯏꯗꯤ ꯑꯉꯥꯡꯁꯤꯡ ꯍꯧꯒꯠꯂꯛꯏꯕ ꯅꯍꯥꯁꯤꯡꯁꯦ, ꯁꯤꯁꯤꯗ ꯋꯥꯍꯩ ꯈꯔ, ꯍꯥꯏꯗꯤ ꯀꯦꯔꯦꯛꯇꯔꯗꯨꯗ ꯆꯨꯁꯟꯅꯅꯕ ꯌꯥꯕ ꯈꯤꯇꯪ ꯂꯧꯁꯤꯡ ꯑꯣꯏꯍꯧꯅꯕ ꯃꯥꯅ ꯋꯥꯍꯩ ꯈꯔ ꯊꯝꯕꯤꯌꯨꯅꯦ꯫ ꯑꯗꯨꯗꯤ ꯍꯔꯥꯎꯅ ꯑꯗꯨꯝ ꯏꯃꯨꯡ ꯃꯅꯨꯡ, ꯏꯆꯤꯜ ꯏꯅꯥꯎ ꯇꯤꯟꯅꯕ, ꯄꯥꯈꯪ ꯂꯩꯁꯥꯕꯤ ꯇꯤꯟꯅꯕꯒꯤ ꯋꯥꯈꯜꯁꯤ ꯁꯨꯝ ꯈꯜꯂꯝꯕꯗ, ꯁ꯭ꯋꯥꯏꯗ ꯑꯦꯛꯁꯤꯗꯦꯟ ꯑꯃ ꯊꯣꯛꯄꯗ ꯑꯩꯒꯤ ꯏꯃꯨꯡꯒꯤ ꯃꯤ ꯑꯃ ꯁꯣꯛꯑꯦ ꯅꯠꯇ꯭ꯔꯒ ꯅꯥꯔꯦ ꯍꯥꯏ ꯇꯥꯔꯗꯤ, ꯅꯪꯒꯤ ꯑꯦꯛꯇꯤꯡꯗꯨ ꯄꯨꯂꯞ ꯀꯥꯎꯈ꯭ꯔꯒ ꯑꯁꯣꯝ ꯅꯥꯀꯟꯗ ꯆꯠꯈꯤꯗꯣꯏꯅꯦꯕ ꯕ꯭ꯔꯦꯟꯗꯣ꯫ ꯑꯗꯨꯒꯤ ꯃꯥꯏꯒꯤ ꯔꯤꯌꯦꯛꯁꯟꯗꯨꯅꯦꯕ ꯇꯧꯗꯣꯏꯁꯦ꯫ ꯑꯗꯨꯅ ꯋꯥꯈꯜꯁꯤ ꯂꯤꯂꯥ ꯈꯛꯇꯒꯤ ꯅꯠꯇꯅ ꯇꯥꯏꯕꯪꯁꯨ ꯌꯥꯎꯗꯕ ꯌꯥꯗꯦ꯫ ꯇꯥꯏꯕꯪꯒ ꯂꯤꯂꯥꯗꯨꯒ ꯇꯣꯈꯥꯏ ꯇꯣꯈꯥꯏꯔꯛꯄꯒꯤ ꯇꯥꯟꯖꯥ ꯑꯗꯨꯒꯨꯝꯕꯁꯨ ꯑꯗꯨꯝ ꯂꯩꯔꯛꯏꯀꯣ꯫ ꯀꯃꯥꯏ ꯍꯥꯏꯅꯤ? ꯍꯣꯏ, ꯔꯤꯜꯁꯀ ꯔꯤꯌꯦꯜ ꯂꯥꯏꯐꯀꯁꯦ ꯄꯨꯟꯅ ꯆꯠꯃꯤꯟꯅꯍꯟꯕ ꯑꯗꯨꯝꯅ꯫ ꯍꯥꯏꯗꯤ ꯑꯁꯦꯡꯕꯒ ꯃꯃꯤꯗꯨꯒ, ꯃꯥꯅꯦ, ꯑꯗꯨ ꯆꯤꯡꯁꯤꯟꯅꯔꯒ ꯑꯩꯒꯤ ꯆꯨꯁꯟꯅꯍꯟꯕ ꯍꯥꯏꯇꯥꯔꯦꯀꯣ, ꯃꯃꯥꯅ ꯍꯥꯏꯕꯤꯔꯤꯁꯦ꯫ ꯑꯗꯨꯒ ꯃꯈꯥꯒꯤ ꯀꯣꯏꯁꯟꯁꯤꯅ ꯃꯃꯥ, ꯑꯩꯈꯣꯏꯒꯤ ꯐꯤꯂꯝ ꯏꯟꯗꯁꯇ꯭ꯔꯤ, ꯃꯅꯤꯄꯨꯔꯤ ꯐꯤꯂꯝ ꯏꯟꯗꯁꯇ꯭ꯔꯤꯁꯦ ꯑꯗꯨꯛꯀꯤ ꯃꯇꯤꯛ ꯄꯤꯛꯏ ꯍꯥꯏꯕꯀꯣ, ꯍꯥꯏꯖꯕ ꯇꯥꯔꯦꯀꯣ, ꯑꯩꯈꯣꯏꯒꯤ ꯑꯣꯗꯤꯌꯦꯟꯁꯁꯦ ꯌꯥꯝꯗꯕ, ꯌꯥꯝꯖꯗꯕ ꯑꯣꯏꯕ꯫ ꯃꯥꯅꯦ꯫ ꯑꯗꯨꯅ ꯑꯩꯈꯣꯏꯒꯤ ꯐꯤꯂꯝꯒꯤ ꯂꯝꯗ ꯑꯩꯁꯦ ꯐꯤꯂꯝꯁꯤ ꯀꯨꯝꯃꯒ ꯑꯦꯛꯇꯔ ꯑꯃ ꯅꯠꯇ꯭ꯔꯒꯅ ꯑꯦꯛꯇ꯭ꯔꯦꯁ ꯑꯃ ꯑꯣꯏꯔꯒ, ꯑꯥꯔꯇꯤꯁ ꯑꯃ ꯑꯣꯏꯔꯒ ꯑꯩꯁꯦ ꯌꯨꯝ ꯄꯨꯅꯅꯕꯒꯤꯗꯃꯛꯇ ꯑꯩꯒꯤ ꯄꯨꯟꯁꯤꯁꯤꯗꯩꯁꯤꯗ ꯑꯩꯒꯤ ꯀꯔꯤꯌꯔ ꯑꯃꯅ ꯑꯣꯏꯅ ꯆꯨꯁ ꯇꯧꯔꯒ ꯑꯩꯁꯦ ꯁꯤ ꯈꯛꯇꯪ ꯇꯧꯔꯒ ꯂꯩꯒꯦ ꯍꯥꯏꯕꯁꯦ ꯀꯌꯥꯃꯨꯛ ꯌꯥꯝ ꯆꯥꯎꯅ ꯃꯗꯨ ꯃꯥꯏ ꯄꯥꯛꯀꯅꯤ? ꯁꯤ ꯑꯃ ꯊꯝꯕꯤꯌꯨ꯫ ꯍꯧꯖꯤꯛ ꯃꯇꯝꯗꯗꯤ ꯍꯤꯡꯕꯗꯤ ꯑꯗꯨꯝ ꯍꯤꯡꯅꯔꯕ ꯖꯥꯠꯅꯤꯀꯣ꯫ ꯈꯔ ꯈꯔ ꯑꯗꯨꯝ ꯐꯪꯅꯔꯦ꯫ ꯑꯩꯈꯣꯏꯒꯤ ꯃꯇꯝꯗꯅ ꯑꯗꯨꯒꯨꯝꯕꯒꯤ ꯄꯩꯁꯥ ꯅꯨꯡꯁꯥꯁꯤ ꯌꯥꯝꯅ ꯐꯪꯉꯛꯄ ꯅꯠꯇꯕꯅꯤꯅꯀꯣ꯫ ꯑꯗꯣ ꯍꯧꯖꯤꯛꯁꯨ ꯑꯩꯈꯣꯏꯒꯤ ꯁꯦꯅꯤꯌꯔꯁꯤꯡ ꯍꯥꯏꯕ ꯇꯥꯏ, ꯁꯤꯒꯨꯝꯕꯁꯤꯗꯤ ꯀꯩꯁꯨ ꯌꯥꯝ ꯐꯪꯗꯦ꯫ ꯑꯗꯨꯒ ꯃꯌꯥꯏ ꯂꯦꯞꯄꯤꯕ ꯃꯣꯏꯕꯨꯗꯤ ꯑꯗꯨꯝ ꯆꯥꯎꯅ ꯐꯪꯉꯕꯅꯤꯅ ꯍꯤꯡꯕ ꯉꯝꯃꯦꯅ ꯈꯜꯂꯝꯕꯗꯤ ꯌꯥꯏꯀꯣ꯫ ꯑꯗꯨꯒ ꯃꯃꯥ ꯃꯄꯥ ꯁꯥꯔꯤꯕ, ꯁꯥꯏꯠ ꯔꯣꯜ ꯂꯧꯔꯤꯕ ꯃꯌꯥꯝꯁꯤꯗꯤ, ꯀꯔꯤ ꯍꯥꯏꯅꯤ, ꯑꯗꯨꯛ ꯃꯤꯠꯀꯤ ꯀꯨꯝꯍꯩ ꯄꯥꯝꯖꯔꯨꯕꯒꯤ ꯋꯥꯅꯤ, ꯃꯁꯤꯅ ꯌꯨꯝ ꯄꯨꯅꯤ ꯍꯥꯏꯕꯒꯤ ꯑꯁꯥꯗꯤ ꯑꯩꯉꯣꯟꯗꯗꯤ ꯊꯝꯗꯦ꯫ ꯍꯥꯏꯕꯗꯤ ꯃꯦꯟ ꯀꯦꯔꯦꯛꯇꯔ ꯅꯨꯄꯥ, ꯍꯦꯔꯣ ꯍꯦꯔꯣꯏꯟꯗꯨ ꯅꯠꯇꯅ ꯇꯣꯉꯥꯟꯕ ꯑꯩꯈꯣꯏꯒꯤ ꯃꯃꯥ ꯁꯥꯔꯤꯕ, ꯃꯄꯥ ꯁꯥꯔꯤꯕ, ꯃꯆꯦ ꯀꯩꯀꯩ ꯁꯥꯔꯤꯕ ꯃꯌꯥꯝꯁꯦ, ꯁꯤꯗꯤ ꯍꯥꯏꯕꯗꯤ ꯃꯥꯒꯤ ꯐꯪꯉꯤꯕ ꯄꯣꯠꯁꯦ ꯌꯥꯝꯗꯦ ꯍꯥꯏꯕꯅꯦꯕ꯫ ꯃꯥꯅꯤ, ꯃꯥꯅꯤ꯫ ꯑꯗꯨꯕꯨ ꯑꯩꯈꯣꯏꯅ ꯌꯥꯝꯅ ꯄꯤꯌꯨ ꯀꯥꯏꯅ ꯍꯥꯏꯕꯁꯦ ꯉꯝꯗꯦ꯫ ꯃꯤꯗꯨꯅ ꯋꯥꯔꯝꯒꯗꯕ, ꯍꯦꯔꯣ ꯍꯦꯔꯣꯏꯟꯁꯤꯒꯤꯗꯤ ꯈꯔ ꯌꯥꯝꯅ ꯇꯧꯗꯕ ꯌꯥꯗꯦ ꯀꯥꯏꯁꯦ ꯈꯪꯉꯤꯗꯅꯀꯣ꯫ ꯑꯗꯨꯒꯨꯝꯕꯁꯤꯡꯁꯦ ꯈꯜꯂꯨꯔꯒ ꯄꯤꯌꯣꯁꯨ ꯉꯝꯗꯦ, ꯄꯤꯁꯨ ꯄꯤꯔꯛꯇꯦ ꯍꯥꯏꯇꯥꯔꯦ꯫ ꯑꯗꯨ ꯇꯧꯕꯇꯕꯨ ꯐꯤꯂꯝ ꯑꯃ ꯑꯣꯏꯅꯕ ꯁꯦꯝꯃꯛꯄ ꯃꯇꯝꯗ, ꯍꯣꯠꯅꯔꯛꯄ ꯃꯇꯝꯗꯗꯤ ꯍꯦꯔꯣ ꯍꯦꯔꯣꯏꯟꯗꯨ ꯈꯛꯇꯪ ꯌꯥꯎꯔꯒ ꯑꯗꯨꯗ ꯏꯝꯄꯣꯔꯇꯦꯟꯁ ꯈꯛꯇꯪ ꯄꯤꯔꯒ ꯐꯤꯂꯝꯗꯨ ꯑꯣꯏꯕꯗꯤ ꯌꯥꯔꯛꯑꯣꯏꯗꯣꯔꯤꯅꯦꯕ꯫ ꯃꯁꯥ ꯃꯔꯦꯡ, ꯃꯃꯥ ꯃꯄꯥ ꯁꯥꯔꯤꯕ, ꯃꯃꯥꯟꯅꯕ ꯁꯥꯔꯤꯕ, ꯁꯤꯒꯤꯁꯨ ꯆꯞ ꯃꯥꯟꯅꯕ ꯃꯥꯒꯤ ꯃꯐꯝ ꯑꯃ, ꯚꯦꯂ꯭ꯌꯨ ꯑꯃꯗꯤ ꯂꯩꯔꯤꯕꯅꯦꯕꯀꯣ꯫ ꯃꯥꯅꯦ, ꯃꯥꯅꯦ꯫ ꯌꯥꯝ ꯅꯨꯡꯉꯥꯏꯖꯩ꯫ ꯃꯈꯥ ꯆꯠꯊꯖꯔꯛꯄꯗ ꯃꯃꯥ, ꯑꯩꯈꯣꯏ ꯃꯃꯥꯁꯦ ꯍꯥꯏꯕꯗꯤ ꯀꯥ ꯑꯃ ꯏꯀꯣꯏ ꯀꯣꯏꯅ ꯂꯩꯕꯁꯤꯗ, ꯀꯞꯁꯤꯃꯇꯪ ꯂꯩꯕꯗ ꯁꯤꯒꯤ ꯑꯍꯥꯡꯕꯁꯤꯃ ꯃꯦꯜꯂꯤꯅꯤ꯫ ꯒꯝꯂꯥ ꯑꯃ ꯊꯝꯕꯒꯤꯁꯨ ꯐꯖꯕ ꯑꯃ, ꯇꯣꯉꯥꯟꯕ ꯑꯃ ꯊꯣꯛꯂꯛꯏꯗꯅꯀꯣ꯫ ꯑꯗꯨꯃꯥꯏꯅ ꯇꯧꯗꯅ ꯑꯩꯈꯣꯏꯁꯨ ꯈꯔ ꯌꯥꯎꯗꯕ ꯌꯥꯗꯦ꯫ ꯌꯥꯎꯗꯕ ꯌꯥꯗꯦ꯫ ꯌꯥꯎꯍꯟꯕꯤꯔꯛꯏꯁꯦ ꯂꯥꯏꯕꯛ ꯐꯔꯦꯅ ꯑꯗꯨꯝ ꯈꯜꯂꯦ ꯍꯥꯏꯇꯥꯔꯦ꯫ ꯍꯣꯏ, ꯍꯣꯏ꯫ ꯃꯃꯥꯒꯤ ꯈ꯭ꯋꯥꯏꯗꯒꯤ ꯌꯥꯝꯅ ꯃꯃꯤꯡ ꯆꯠꯈꯤꯕ ꯑꯩꯈꯣꯏꯒꯤ ꯗꯥꯏꯂꯣꯛ ꯑꯃꯈꯛ ꯑꯩꯁꯦ ꯅꯤꯡꯁꯤꯡꯖꯔꯛꯄ ꯍꯥꯏꯇꯥꯔꯦꯀꯣ꯫ ꯔꯦꯗꯤꯑꯣ ꯂꯤꯂꯥ, ꯅꯣꯡꯉꯥꯜꯂꯕꯁꯨ ꯊꯥꯕꯜ ꯂꯩ ꯂꯩꯅꯝꯑꯅ ꯃꯤꯅ ꯌꯥꯝ ꯄꯥꯝꯅꯈꯤꯕ, ꯑꯩꯁꯨ ꯑꯉꯥꯡ ꯑꯣꯏꯔꯤꯉꯩꯗꯒꯤ ꯑꯗꯨꯝ ꯇꯥꯖꯔꯛꯄ, ꯍꯧꯖꯤꯛ ꯐꯥꯎꯕꯁꯨ ꯑꯗꯨꯝ ꯇꯥꯔꯤꯈꯩꯁꯨ ꯄꯦꯟꯗꯕ, ꯑꯗꯨꯝ ꯔꯦꯗꯤꯑꯣꯗꯒ ꯃꯔꯛ ꯃꯔꯛꯇ ꯂꯥꯛꯄꯗ꯫ ꯑꯗꯣ ꯃꯃꯥ, ꯑꯗꯨꯒꯤ ꯃꯇꯥꯡꯁꯨ ꯈꯤꯇꯪ ꯁꯤꯌꯔ ꯇꯧꯕꯤꯔꯝꯃꯣ꯫ ꯃꯁꯤ 1994ꯗ ꯂꯧꯈꯤꯕ ꯔꯦꯀꯣꯔꯠꯅꯦ꯫ ꯌꯥꯝꯅ ꯑꯩꯈꯣꯏꯅ ꯂꯩꯁꯥꯕꯤ ꯀꯟꯅ ꯐꯥꯒꯠꯂꯛꯄ ꯍꯥꯏꯇꯥꯔꯦꯀꯣ꯫ ꯌꯥꯝ ꯀꯨꯏꯔꯦ꯫ ꯑꯩꯈꯣꯏꯒꯤ ꯅꯣꯡꯃꯥꯏꯊꯦꯝ ꯏꯕꯣ ꯄꯤꯁꯛꯅ ꯀꯩꯅꯣ ꯑꯣꯏꯕ ꯃꯇꯝꯅꯦ, ꯄ꯭ꯔꯗ꯭ꯌꯨꯁꯔ ꯑꯣꯏꯕ ꯃꯇꯝ꯫ ꯑꯗꯨꯒ ꯃꯣꯏꯔꯥꯡꯊꯦꯝ ꯏꯅꯥꯎꯅ ꯏꯈꯤꯕ ꯂꯤꯂꯥꯅꯤ, ꯏꯆꯦꯝ ꯌꯥꯏꯝꯕꯤꯅ ꯑꯦꯁꯤꯁꯇꯦꯟ ꯑꯣꯏꯕ ꯃꯇꯝꯗꯨꯗ꯫ ꯏꯉꯥꯎ ꯉꯥꯎꯖꯕ ꯈꯨꯡꯒꯪꯒꯤ ꯅꯨꯄꯤ ꯃꯆꯥ ꯑꯃꯈꯛ ꯑꯣꯏꯈꯤꯕ ꯍꯥꯏꯇꯥꯔꯦ꯫ ꯑꯗꯨꯗ ꯑꯩꯒꯤ ꯊꯥꯔꯛꯏꯕ ꯗꯤꯁꯀ꯭ꯔꯤꯞꯁꯟꯁꯦ ꯌꯥꯝ ꯃꯥꯟꯅꯕꯗꯣꯀꯣ꯫ ꯑꯗꯨꯗ ꯃꯣꯏꯔꯥꯡꯊꯦꯝ ꯏꯅꯥꯎꯁꯤ ꯀꯅꯥꯅꯣ ꯀꯥꯏꯁꯦ ꯑꯩꯈꯣꯏꯅ ꯈꯪꯗ꯭ꯔꯤꯉꯩ ꯃꯇꯝꯅꯦꯕꯀꯣ꯫ ꯃꯇꯝꯗꯨꯗ ꯅꯃꯤꯠꯅꯦ, ꯅꯅꯥꯅꯦ, ꯅꯅꯥꯇꯣꯟꯅꯦ, ꯃꯁꯤꯗꯩ ꯊꯣꯛꯂꯛꯄ ꯋꯥꯍꯩ ꯀꯥꯏꯅ ꯍꯥꯏꯔꯛꯄꯁꯤꯗ ꯑꯩꯅ, "ꯑꯁ, ꯀꯩꯅꯣ ꯅꯨꯄꯥꯁꯤꯅ ꯑꯩꯕꯨ ꯌꯥꯝ ꯃꯨꯟꯅ ꯈꯪꯉꯖꯥꯠꯂꯅꯦ" ꯀꯥꯏꯅ ꯋꯥꯈꯜꯁꯤꯗꯒ ꯈꯟꯈꯤꯕꯒ ꯌꯥꯎꯋꯦꯕꯀꯣ꯫ ꯍꯣꯏ, ꯍꯣꯏ꯫ ꯌꯥꯝꯗꯤ ꯅꯨꯡꯁꯤꯈꯤꯕ ꯂꯤꯂꯥꯅꯤ꯫ ꯑꯩꯒꯤ ꯂꯥꯏꯐꯀꯤ ꯀꯦꯔꯤꯌꯔꯗ ꯃꯥꯅ ꯑꯩꯕꯨ ꯍꯧꯖꯤꯛ ꯐꯥꯎꯕꯗ ꯔꯦꯗꯤꯑꯣꯗ ꯍꯤꯡꯍꯟꯕꯤꯔꯤꯁꯦ, ꯊꯥꯕꯂꯩ ꯂꯩꯅꯝꯁꯤꯅ, ꯅꯣꯡꯉꯥꯜꯂꯕꯁꯨ ꯊꯥꯕꯂꯩ ꯂꯩꯅꯝꯁꯤꯅ ꯑꯩꯕꯨ ꯍꯤꯡꯕꯅꯤꯅ ꯍꯥꯏꯖꯒꯦ꯫ ꯌꯥꯝꯕꯨꯡ! ꯌꯥꯝꯕꯨꯡ! ꯊꯣꯛꯂꯛꯎ ꯂꯥꯎꯅꯦ! ꯍꯩꯃꯥ! ꯀꯩꯅꯣ ꯇꯧꯔꯛꯏꯗꯨꯕꯣ? ꯃꯤꯗꯤ ꯌꯥꯝ ꯀꯦ ꯀꯦ ꯂꯥꯛꯅꯔꯒ ꯀꯔꯤꯒꯤꯅꯣꯕ ꯌꯥꯝꯕꯨꯡꯅ ꯍꯧꯖꯤꯛꯄꯨ ꯀꯝꯄꯣꯔꯒ ꯏꯜꯂꯛꯏꯗꯨꯕꯣ? ꯑꯁ, ꯌꯥꯝꯕꯨꯡꯒꯤ ꯀꯝꯄꯣꯔ ꯃꯅꯝꯁꯤꯗꯤꯕꯀꯣ, ꯅꯨꯡ ꯑꯣꯜꯂꯝꯕꯒꯁꯦ ꯂꯣꯏꯅꯃꯛ ꯃꯥꯡꯈꯤꯕꯩ ꯋꯥꯅꯤ꯫ ꯍꯌꯦꯡꯗꯤ ꯇꯨꯔꯦꯟꯗ ꯄꯨꯊꯔꯒ ꯁꯨꯒꯦ꯫ ꯂꯩꯀꯥꯏ ꯋꯥꯊꯣꯛ ꯑꯣꯏꯔ ꯑꯣꯏ, ꯉꯥꯅ ꯁꯤꯔꯁꯤ, ꯌꯥꯝꯕꯨꯡꯅꯗꯤ ꯉꯝꯍꯜꯂꯔꯣꯏꯕ꯫ ꯁꯤ ꯌꯥꯝꯕꯨꯡꯒꯤꯗꯃꯛꯇꯅꯦꯅ ꯄꯨꯔꯛꯏꯅꯦ ꯈꯦꯔꯁꯦ꯫ ꯊꯣꯛꯂꯛꯑꯣꯕ, ꯂꯥꯏꯔꯤꯛꯇ ꯑꯗꯨꯝ ꯄꯥ ꯂꯩꯔꯗꯤ ꯌꯥꯔꯔꯣꯏꯌꯦꯕ꯫ ꯊꯣꯛꯂꯛꯑꯣꯕ, ꯌꯥꯝꯕꯨꯡꯒꯤ ꯑꯗꯨꯗꯩ ꯃꯣꯔꯥꯗꯣ ꯄꯨꯔꯛꯑꯣ꯫ ꯑꯩꯒꯤꯗꯤ ꯎꯔꯕ ꯌꯦꯡꯉꯨ, ꯕꯣꯔꯥꯒ ꯄꯨꯔꯒ ꯂꯥꯛꯏꯁꯦ꯫ ꯁꯤ ꯆꯥꯎꯕ꯫ ꯑꯩꯅ ꯅꯪꯉꯣꯟꯗ ꯄꯤꯖꯕ꯫ ꯑꯁꯣꯝꯗ ꯇꯝꯐꯥ ꯁꯅꯥꯈꯣꯏꯔꯣꯝꯗꯗꯤ ꯃꯧꯄꯥ ꯅꯨꯄꯥꯗꯨꯗꯤ ꯂꯥꯏꯔꯗꯅ ꯃꯃꯥꯟꯅꯕꯀꯥꯗꯣ ꯂꯣꯏꯅꯕ ꯅꯣꯏꯔꯦꯌꯦ꯫ ꯁꯤ ꯆꯥꯎꯕ꯫ ꯅꯨꯃꯤꯠ ꯆꯨꯞꯄ ꯑꯃ ꯀꯣꯏꯆꯦꯟ ꯆꯦꯟ ꯀꯣꯏꯃꯥꯡ ꯃꯥꯡꯉꯨꯕꯗꯣ ꯋꯥꯔꯝꯃꯅꯤꯅ ꯈꯦꯔ ꯍꯧꯔꯛꯏꯅꯤ꯫ ꯍꯩꯃꯥ, ꯍꯧꯒꯠꯂꯕꯣ? ꯍꯧꯒꯠꯂꯕꯣ? ꯍꯩꯃꯥ, ꯌꯥꯝꯕꯨꯡ, ꯁꯥꯞ ꯇꯧꯕꯤꯔꯝꯃꯨ꯫ ꯅꯨꯡ ꯑꯣꯜꯂꯣꯗꯦ꯫ ꯅꯪꯅ ꯈꯦꯔ ꯆꯥꯔꯝꯕꯒꯤ ꯄꯨꯈꯝꯁꯤꯒ, ꯅꯪꯅ ꯐꯝꯂꯝꯕꯒꯤ ꯃꯣꯔꯥꯁꯤꯒ ꯑꯩꯈꯣꯏ ꯑꯍꯨꯝ ꯖꯨꯛ ꯖꯨꯛ ꯈꯨꯗꯤꯡꯃꯛꯇ ꯅꯨꯡ ꯑꯣꯜꯂꯣꯏꯗꯅ ꯁꯥꯞ ꯇꯧꯕꯤꯔꯝꯃꯣ꯫ ꯍꯦ ꯂꯦꯡꯂꯤ ꯄꯥꯜꯂꯤꯕ ꯎꯄꯥꯜ ꯋꯥꯄꯥꯜ, ꯅꯈꯣꯏ ꯈꯨꯗꯤꯡꯃꯛꯁꯨ ꯂꯣꯏꯅ ꯈꯪꯍꯧꯕ ꯅꯠꯇ꯭ꯔꯣ? ꯁꯨꯃꯥꯏꯅ ꯌꯥꯝ ꯊꯥꯒꯠꯆꯔꯤ, ꯃꯃꯥ꯫ ꯌꯥꯝ ꯊꯥꯒꯠꯆꯔꯤ꯫ ꯑꯁꯦꯡꯕ ꯑꯥꯔꯇꯤꯁ ꯍꯥꯏꯕꯁꯦ, ꯃꯃꯥ ꯀꯞꯊꯣꯛꯈ꯭ꯔꯦ꯫ ꯀꯞꯊꯣꯛꯈ꯭ꯔꯦ ꯃꯃꯥꯁꯦ꯫ ꯑꯥꯔꯇꯤꯁ ꯍꯥꯏꯕꯁꯦ, ꯃꯃꯥꯁꯦ ꯑꯆꯧꯕ ꯈꯨꯗꯝꯅꯦ ꯍꯥꯏꯅ ꯑꯩ ꯂꯧꯖꯒꯦ꯫ ꯃꯃꯜ ꯌꯥꯝꯂꯕ ꯃꯃꯥꯒꯤ ꯍꯥꯏꯇꯥꯔꯦ, ꯃꯒꯨꯟꯁꯦ ꯑꯗꯨꯛꯀꯤ ꯌꯥꯝꯃꯤ ꯍꯥꯏꯅ ꯆꯥꯎꯋꯦ ꯑꯩ ꯍꯥꯏꯅ ꯈꯟꯖꯩ ꯍꯥꯏꯖꯕ ꯇꯥꯔꯦ꯫ ꯉꯥꯏꯍꯥꯛ ꯑꯃꯨꯛ ꯍꯧꯖꯤꯛ ꯈꯨꯗꯛꯇ ꯅꯣꯛꯑꯝꯕꯗꯣ ꯄꯤ ꯇꯥꯈꯩ ꯑꯃꯨꯛ ꯀꯞꯊꯣꯛꯄ ꯉꯝꯃꯤ꯫ ꯌꯥꯝꯅ ꯊꯥꯒꯠꯆꯩ ꯃꯃꯥ꯫ ꯃꯈꯥ ꯆꯠꯊꯖꯔꯛꯄꯗ ꯃꯃꯥ, ꯑꯩꯈꯣꯏꯒꯤ ꯑꯉꯥꯡꯁꯤꯡꯁꯦ, ꯍꯧꯖꯤꯛꯀꯤ ꯑꯉꯥꯡꯁꯤꯡꯁꯤꯗ, ꯍꯧꯒꯠꯂꯛꯂꯤꯕ ꯑꯉꯥꯡꯁꯤꯡꯁꯤꯗ ꯃꯣꯏꯅ ꯇꯧꯔꯤꯕ, ꯑꯦꯛꯇꯤꯡꯒꯤ ꯂꯝꯁꯤꯗ ꯂꯩꯔꯤꯕ ꯑꯉꯥꯡꯁꯤꯡꯁꯤ, ꯍꯧꯖꯤꯛ ꯃꯇꯝꯁꯤꯒꯤ ꯑꯉꯥꯡꯁꯤꯡꯁꯤꯗ ꯃꯃꯥꯅ ꯌꯥꯝꯅ ꯇꯧꯍꯟꯅꯤꯡꯗꯕ, ꯁꯦꯝꯗꯣꯛꯍꯟꯅꯤꯡꯕ, ꯈꯔ ꯃꯈꯣꯏꯗ ꯅꯣꯂꯦꯖ ꯑꯣꯏꯍꯧꯅꯕ ꯍꯥꯏꯇꯥꯔꯦꯀꯣ꯫ ꯑꯩꯈꯣꯏꯅ ꯇꯝꯃꯛꯄ ꯃꯇꯝ, ꯌꯥꯎꯔꯛꯄ ꯃꯇꯝꯗ ꯁꯦꯠꯄ ꯐꯤꯖꯦꯠ ꯆꯥꯛꯁꯥꯒ ꯍꯧꯖꯤꯛꯀ ꯌꯥꯝ ꯊꯤꯅ ꯈꯦꯠꯅꯔꯦꯀꯣ꯫ ꯑꯗꯨꯅ ꯑꯣꯚꯔ ꯑꯣꯏꯕ ꯃꯤꯔꯝꯒꯤ ꯑꯣꯏꯕ ꯗ꯭ꯔꯦꯁꯀꯨꯝꯕ ꯌꯥꯝ ꯇꯧꯔꯛꯄꯁꯦ ꯑꯩꯈꯣꯏꯗ ꯊꯃꯣꯏꯗ ꯌꯥꯝ ꯅꯥꯏ꯫ ꯑꯩꯈꯣꯏꯒꯤ ꯃꯑꯣꯡ ꯃꯇꯧ ꯈꯔ ꯍꯦꯟꯖꯜꯂꯛꯄꯒꯨꯝꯕꯁꯦ ꯅꯨꯡꯉꯥꯏꯇꯦ꯫ ꯑꯗꯒꯤ ꯑꯩꯈꯣꯏꯅ ꯍꯦꯛ ꯍꯦꯛ ꯊꯣꯛꯃꯤꯟꯅꯕ ꯑꯉꯥꯡꯁꯤꯡꯁꯤꯗꯁꯨ ꯍꯥꯏ, "ꯅꯣꯏ ꯋꯥ ꯉꯥꯡꯕ ꯀꯥꯟꯗ ꯄ꯭ꯔꯣꯖꯦꯛꯁꯟ ꯈꯔ ꯈꯔ ꯇꯧꯔꯒ ꯋꯥ ꯉꯥꯡꯉꯨ꯫ ꯃꯔꯝꯗꯤ ꯅꯪꯅ ꯂꯈꯥ ꯐꯖꯅ ꯇꯧꯖꯔꯕꯁꯨ ꯈꯣꯟꯖꯦꯜꯁꯤ ꯊꯣꯛꯂꯛꯇ꯭ꯔꯒꯗꯤ ꯃꯥꯏꯁꯤꯗ ꯔꯤꯌꯦꯛꯁꯟꯒꯤ ꯂꯥꯏꯟꯁꯤ ꯎꯕ ꯐꯪꯗꯕꯅꯤ꯫ ꯅꯣꯛꯑꯦ, ꯀꯞꯄꯦ ꯇꯧꯔꯒ ꯁꯨꯝ ꯂꯩꯔꯒꯗꯤ ꯑꯩꯈꯣꯏꯒꯤ ꯃꯥꯏꯊꯣꯡꯁꯤꯗ ꯋꯥꯔꯦ, ꯀꯔꯤ ꯍꯥꯏꯅꯤ, ꯑꯃ ꯎꯕ, ꯃꯃꯤ ꯁꯤꯒꯨꯝꯕꯁꯦ ꯇꯥꯍꯟꯕ ꯐꯪꯗꯕꯗꯣ꯫ ꯇꯥꯍꯟꯕ ꯉꯝꯃꯣꯏ꯫ ꯑꯗꯨꯅ ꯅꯣꯏ ꯈꯔ ꯈꯔ ꯄ꯭ꯔꯣꯖꯦꯛꯁꯟ ꯇꯧ, ꯇꯞꯅ ꯏꯪꯅ, ꯅꯨꯄꯥꯗꯨꯒ ꯌꯥꯝ ꯂꯣꯟꯅ ꯉꯥꯡꯅꯕꯗꯨꯗ ꯍꯧꯅ ꯉꯥꯡꯉꯣꯅ ꯌꯥꯄꯣꯠꯇꯦꯕ꯫ 'ꯅꯪ ꯑꯩꯕꯨ ꯅꯨꯡꯁꯤꯕ꯭ꯔꯣ?' ꯍꯥꯏꯕ ꯌꯥꯄꯣꯟꯇꯦꯕꯀꯣ꯫ ꯑꯗꯨꯗ, 'ꯑꯩꯕꯨ ꯇꯁꯦꯡꯅ ꯅꯨꯡꯁꯤꯕꯤꯔꯤꯕ꯭ꯔꯥ?' ꯀꯥꯏꯅ ꯍꯥꯏꯕꯗ ꯑꯩꯒꯤ ꯅꯣꯛꯃꯤ ꯅꯣꯛꯃꯤꯕ ꯀꯣꯛ ꯁꯝ ꯂꯣꯏꯅꯕ ꯈꯔꯗꯤ ꯌꯥꯎꯏꯗꯅꯀꯣ꯫ ꯁꯨꯃꯥꯏꯅ ꯌꯥꯎꯍꯟꯅꯤꯡꯕ ꯍꯥꯏꯇꯥꯔꯦ꯫ ꯑꯗꯨꯗ ꯑꯗꯨꯝ ꯃꯣꯏꯒꯤ ꯑꯗꯨꯝ ꯇꯧꯕꯁꯦ ꯑꯩ ꯌꯥꯝ ꯊꯋꯥꯏ ꯇꯥꯖꯗꯦꯕꯀꯣ꯫ ꯑꯗꯨꯅ ꯑꯩ, "ꯈꯔ ꯈꯔ ꯂꯥꯎ ꯉꯥꯡꯉꯣ, ꯈꯔ ꯈꯔ ꯂꯥꯎ ꯉꯥꯡꯉꯣ" ꯍꯦꯛ ꯍꯦꯛ ꯍꯥꯏꯕ ꯑꯗꯨꯒꯨꯝꯕ ꯇꯥꯟꯖꯥ ꯌꯥꯝ ꯌꯥꯎꯏ꯫ ꯃꯣꯏꯅꯕꯨꯗꯤ ꯍꯌꯦꯡ ꯗꯕ ꯇꯧꯕꯗ ꯑꯗꯨꯝ ꯁꯦꯝꯈꯤꯅꯤ ꯍꯥꯏꯕꯨ, ꯃꯃꯥꯏꯒꯤ ꯂꯥꯏꯟꯁꯤ ꯎꯍꯧꯔꯣꯏ ꯍꯥꯏꯕꯁꯤꯒꯤ ꯑꯩꯈꯣꯏꯗꯤ ꯌꯥꯝ ꯋꯥꯖꯕ ꯐꯦꯁꯤꯌꯦꯜ ꯑꯦꯛꯁꯄ꯭ꯔꯦꯁꯟꯁꯦ ꯆꯥꯟꯅꯍꯧꯔꯣꯏ ꯍꯥꯏꯕꯗꯣ꯫ ꯁꯤꯃꯗꯤ ꯌꯥꯝ ꯍꯥꯏꯅꯤꯡꯉꯦ ꯑꯩꯅ ꯃꯣꯏꯗ꯫ ꯑꯗꯨꯒ ꯃꯃꯥ, ꯑꯩꯈꯣꯏꯒꯤ ꯇꯝꯕꯁꯦ, ꯑꯦꯛꯇꯤꯡ ꯇꯝꯕꯁꯦꯀꯣ, ꯁꯤꯁꯦ ꯑꯗꯨꯝ ꯑꯩꯈꯣꯏꯒꯤ ꯃꯃꯥꯍꯣꯏꯒꯤ ꯍꯥꯟꯅꯒꯤ ꯑꯔꯤꯕ ꯑꯥꯔꯇꯤꯁꯁꯤꯡꯒꯤ, ꯑꯦꯛꯇꯔ ꯑꯦꯛꯇ꯭ꯔꯦꯁꯁꯤꯡꯒꯤ ꯃꯣꯏꯒꯤ ꯐꯤꯂꯝꯒꯨꯝꯕ, ꯃꯣꯏꯒꯤ ꯚꯤꯗꯤꯑꯣꯒꯨꯝꯕ ꯌꯦꯡꯉꯒ, ꯑꯗꯒꯤꯗꯤ ꯑꯩ ꯏꯊꯣꯟꯗ ꯅꯨꯡꯖꯦꯟꯗꯒ ꯌꯦꯡꯖꯔꯒ ꯇꯝꯕ ꯃꯌꯥꯝꯁꯨ ꯑꯩꯈꯣꯏꯅ ꯎꯕ ꯑꯗꯨꯝ ꯐꯪꯉꯦꯕ ꯑꯃꯅꯤ꯫ ꯑꯗꯨꯝ ꯃꯣꯏꯁꯤꯗꯤ ꯑꯗꯨꯝ ꯀꯥꯟꯅꯕ꯭ꯔꯥ? ꯀꯃꯥꯏꯅ ꯇꯧꯅꯤ? ꯃꯁꯤ ꯌꯥꯝ ꯀꯥꯟꯅꯩ꯫ ꯑꯩꯈꯣꯏꯁꯨ ꯃꯤꯡꯁꯦꯜ ꯌꯦꯡꯉꯒ ꯌꯥꯝ ꯇꯝꯃꯛꯏ, ꯌꯥꯝ ꯄꯥꯔꯛꯏ, ꯌꯥꯝ ꯍꯣꯠꯅꯔꯛꯏ꯫ ꯇꯨꯡꯒꯁꯦ ꯎꯗꯕꯅꯤꯅꯕꯀꯣ, ꯑꯩꯈꯣꯏꯒꯤ ꯃꯤꯡꯁꯦꯜꯁꯦ ꯑꯆꯧꯕ ꯑꯝꯇꯪꯒ ꯂꯩꯕ ꯉꯝꯃꯗꯤ ꯀꯥꯏꯅ ꯈꯜꯂꯒ ꯇꯨꯡꯒꯁꯦ ꯌꯥꯝ ꯌꯦꯡꯅꯤꯡꯕꯀꯣ, ꯑꯗꯨꯒꯨꯝꯕꯒ ꯌꯥꯝ ꯌꯥꯎꯔꯛꯈꯤ꯫ ꯃꯇꯝꯗꯨꯒꯤꯗꯤ ꯌꯨꯝ ꯑꯃꯗ ꯃꯧ ꯑꯃ ꯂꯥꯛꯄꯗ ꯑꯅꯧ ꯑꯅꯧꯕ ꯄꯣꯠ ꯃꯌꯥꯝ ꯄꯨꯔꯛꯄꯗꯗꯤ ꯌꯥꯎꯋꯦꯕ꯫ ꯑꯗꯨ ꯅꯠꯇꯕ ꯑꯩꯈꯣꯏꯅ ꯂꯤꯗꯔ ꯑꯣꯏꯔꯒ ꯂꯩꯕ ꯌꯨꯝꯗꯗꯤ ꯑꯍꯦꯟꯕ ꯄꯣꯠꯁꯤ ꯀꯌꯥ ꯂꯩꯇꯦꯀꯣ꯫ ꯑꯗꯨꯅ ꯃꯤ ꯃꯌꯨꯝꯗꯒ ꯆꯠꯄꯗ ꯈꯤꯇꯪꯒ ꯇꯨꯡꯒꯁꯤ ꯌꯦꯡꯍꯧꯔꯤ ꯄꯣꯠꯅꯤ, ꯀꯃꯥꯏꯅ ꯇꯧꯁꯤꯒꯦ ꯀꯥꯏꯗꯣ, ꯑꯗꯨꯒꯨꯝꯕꯒꯁꯨ ꯌꯥꯝ ꯊꯦꯡꯅꯩ꯫ ꯑꯗꯨꯅ ꯃꯤꯡꯁꯦꯜ ꯌꯦꯡꯉꯒ ꯄꯥꯕꯒꯤ ꯅꯨꯡꯉꯥꯏꯕꯁꯦ ꯌꯥꯝ ꯅꯨꯡꯉꯥꯏ꯫ ꯑꯩꯈꯣꯏꯁꯨ ꯈꯨꯠꯀ ꯊꯦꯛꯑꯒꯀꯣ, "ꯁꯥꯕꯤ ꯏꯕꯨꯡꯉꯣ ꯅꯨꯡꯁꯤꯕ, ꯊꯥꯡꯂꯦꯟ ꯃꯥꯟꯖ ꯄꯥꯝꯃꯨꯕ" ꯀꯥꯏꯅ ꯈꯨꯠꯁꯤ ꯊꯦꯛꯑꯒ ꯑꯃ, ꯑꯅꯤ, ꯑꯍꯨꯝ, ꯑꯗꯒꯤ ꯑꯍꯨꯝ, ꯃꯉꯥ, ꯇꯔꯦꯠ, ꯃꯥꯄꯟ, 11 ꯀꯥꯏꯅ ꯌꯥꯝꯅ ꯇ꯭ꯔꯥꯏ ꯇꯧꯔꯛꯏꯗ꯫ ꯃꯗꯒꯤ ꯂꯥꯎ ꯈꯣꯡꯉꯤꯕ ꯃꯌꯥꯝꯁꯤꯒꯤ ꯄ꯭ꯔꯣꯖꯦꯛꯁꯟꯒꯤ ꯀꯩꯅꯣꯒꯁꯦ ꯌꯥꯎꯗꯅ ꯌꯥꯗꯦꯕ꯫ ꯃꯣꯏꯁꯨ ꯌꯥꯎꯏ, ꯌꯥꯎꯗꯦ ꯍꯥꯏꯕꯗꯤ ꯅꯠꯇꯦ, ꯑꯗꯨꯕꯨ ꯑꯩꯈꯣꯏꯒꯤ ꯄ꯭ꯔꯃꯥꯟ ꯍꯦꯛ ꯍꯦꯛ ꯇꯧꯋꯦ ꯑꯩꯈꯣꯏ ꯑꯣꯖꯥꯅ꯫ "ꯔꯥꯖꯤꯕ ꯒꯥꯟꯙꯤꯒꯤ ꯅꯨꯄꯤ ꯀꯩ ꯃꯤꯡ ꯀꯧꯏ?" ꯍꯥꯏ꯫ "ꯁꯣꯅꯤꯌꯥ ꯒꯥꯟꯙꯤ꯫" "ꯀꯩꯒꯤꯅꯣ ꯃꯥꯅ ꯕꯣꯝ ꯄꯣꯛꯈꯥꯏꯗꯅ ꯁꯤꯔꯀꯥꯟꯗ ꯀꯃꯥꯏꯅ ꯀꯞꯄꯤ?" ꯍꯥꯏ꯫ ꯑꯗ ꯁꯨꯃꯥꯏꯅ ꯑꯅꯣꯞꯇꯣ ꯂꯧꯊꯣꯛꯏ, ꯑꯗꯨꯒ ꯁꯨꯃꯥꯏꯅ ꯈꯤꯇꯪ ꯇꯩꯊꯣꯛꯏ ꯍꯥꯏ꯫ "ꯑꯗꯨ ꯀꯩꯒꯤꯅꯣ?" ꯍꯥꯏ꯫ "ꯑꯋꯥꯕ ꯐꯣꯡꯗꯣꯛꯈ꯭ꯔꯕꯅꯤ꯫" "ꯑꯗꯨꯗꯤ ꯃꯆꯥ ꯁꯤꯕꯗ ꯏꯃꯥ ꯏꯕꯨꯡꯉꯣ, ꯏꯃꯥ ꯏꯕꯨꯡꯉꯣ ꯍꯥꯏꯅ ꯀꯞꯄꯤꯁꯤꯗꯤ ꯀꯔꯤꯅꯣ?" ꯀꯥꯏꯅ ꯑꯩꯈꯣꯏꯁꯨ ꯑꯣꯖꯥꯗꯒ ꯍꯪꯉꯦꯕ꯫ ꯑꯗꯨꯅ ꯁ꯭ꯇꯦꯟꯗꯔ ꯈꯔ ꯍꯟꯊꯕꯅꯤ, ꯈꯔ ꯋꯥꯡꯕ ꯁ꯭ꯇꯦꯟꯗꯔꯒꯤꯅꯤ ꯌꯥꯝ ꯀꯞꯇ꯭ꯔꯤꯗꯣ ꯀꯥꯏꯅ꯫ ꯑꯗꯨꯅ ꯁ꯭ꯇꯦꯟꯗꯔꯒꯤ ꯀꯩꯅꯣꯗꯁꯨ ꯂꯥꯛꯑꯦꯕꯀꯣ꯫ ꯏꯆꯝ ꯆꯝꯕ ꯑꯩꯈꯣꯏꯒꯨꯝꯕꯒꯤ ꯐꯦꯃꯤꯂꯤ ꯍꯥꯏꯕ ꯇꯥꯔꯦ, ꯁꯤꯅ ꯀꯞꯄꯗꯤ, "ꯏꯃꯥ ꯏꯕꯨꯡꯉꯣ, ꯏꯃꯥ ꯏꯕꯦꯝꯃ, ꯏꯃꯥꯕꯨ ꯄꯦꯟꯈꯤꯗ꯭ꯔꯦꯗꯀꯣ" ꯍꯥꯏꯅ ꯃꯃꯥꯏ ꯃꯃꯤꯠꯁꯤ ꯄꯨꯡꯀꯥꯏ ꯀꯥꯏꯅ ꯐꯤꯕꯝ ꯇꯥꯗꯅ ꯀꯞꯄꯦꯕ꯫ ꯏꯅꯥꯛ ꯀꯩꯔꯥꯛ ꯌꯥꯝ ꯈꯨꯟꯕ, ꯑꯩꯈꯣꯏꯒꯤ ꯈꯔ ꯍꯥꯏ ꯐꯦꯃꯤꯂꯤ ꯍꯥꯏꯕ ꯇꯥꯔꯦ, ꯃꯣꯏꯒꯤꯗ ꯀꯞꯄ꯫ ꯁꯨꯃꯥꯏꯅ ꯇꯧꯅꯒ ꯀꯞꯄꯤꯀꯣ꯫ ꯁꯤꯒꯨꯝꯕꯒꯤ ꯁ꯭ꯇꯦꯟꯗꯔꯁꯨ ꯂꯩ, ꯀꯞꯄꯒꯤ ꯗꯤꯖꯥꯏꯟꯁꯦ꯫ ꯑꯗꯒꯤ ꯆꯠꯄꯃꯛꯇ ꯑꯣꯏꯔꯁꯨ ꯑꯩꯈꯣꯏꯒꯤ ꯄꯥꯈꯪ ꯂꯩꯁꯥꯕꯤ ꯁꯨꯝ ꯆꯠꯃꯤꯟꯅꯕꯒ, ꯑꯍꯜ ꯂꯃꯟꯒꯤ ꯆꯠꯄꯒ, ꯑꯗꯒꯤ ꯕꯦꯠ ꯂꯩꯔꯒ ꯆꯠꯄꯒ ꯈꯣꯡꯊꯥꯡꯁꯤ ꯈꯦꯠꯅꯩꯌꯦꯕꯀꯣ꯫ ꯁꯤꯐꯥꯎꯕ ꯇꯝꯃꯛꯏ ꯑꯩꯈꯣꯏꯅ ꯇꯝꯕ ꯀꯥꯟꯗ ꯇꯝꯕꯁꯦꯀꯣ꯫ ꯂꯩꯁꯥꯕꯤ ꯄꯥꯈꯪ ꯆꯠꯄꯁꯤꯗꯗꯤ ꯌꯥꯝ ꯍꯔꯥꯎꯅ ꯆꯠꯂꯗꯤ ꯑꯗꯨꯝ ꯈꯪꯗꯦ, ꯄꯍꯗ ꯍꯔꯥꯎ, ꯄꯛꯅꯨꯡꯗ ꯅꯨꯡꯉꯥꯏꯅꯒ ꯆꯠꯄꯀꯣ꯫ ꯑꯗꯨꯒ ꯑꯍꯜ ꯂꯃꯟ ꯑꯣꯖꯥ ꯑꯃꯒ ꯆꯠꯂꯦ, "ꯍꯣꯏ ꯑꯣꯖꯥ, ꯍꯣꯏ ꯑꯣꯖꯥ, ꯈꯤꯇꯪ ꯅꯣꯡꯂꯨꯛꯅ꯫ ꯇꯥꯖꯔꯦ" ꯀꯥꯏꯅ ꯔꯦꯁꯄꯦꯛ ꯑꯃꯒ ꯂꯣꯏꯅꯅ ꯆꯠꯄ꯫ ꯕꯦꯠ ꯂꯩꯔꯒꯗꯤ, "ꯁꯤ ꯃꯄꯥꯁꯤꯗꯪ ꯂꯥꯟꯊꯣꯛꯍꯧꯔꯗꯤ" ꯀꯥꯏꯅ ꯑꯩꯈꯣꯏꯒꯤ ꯑꯀꯤꯕꯒꯤ ꯃꯄꯥꯗꯣ ꯂꯥꯟꯅꯅꯕ ꯍꯣꯠꯅꯕ, ꯁꯤꯒꯨꯝꯕꯒꯁꯦ ꯑꯗꯨꯝ ꯈꯔꯗꯤ ꯑꯗꯨꯝ ꯑꯩꯈꯣꯏꯅ ꯇꯝꯃꯛꯄ ꯍꯥꯏꯇꯥꯔꯦꯀꯣ꯫ ꯍꯧꯖꯤꯛꯁꯨ ꯃꯣꯏ ꯑꯦꯛꯇꯔꯁꯤꯡꯁꯦ ꯇꯧꯗꯦ ꯍꯥꯏꯕꯗꯤ ꯅꯠꯇꯦ, ꯇꯧꯏ꯫ ꯃꯣꯏꯅ ꯍꯦꯟꯅ ꯐꯖꯅ ꯇꯧꯏ꯫ ꯑꯗꯣ ꯃꯣꯏꯅ ꯇꯝꯃꯛꯄꯁꯤꯅ ꯍꯧꯖꯤꯛ ꯃꯇꯝꯒꯤꯅ ꯗꯤꯔꯦꯛꯇꯔꯁꯤꯅ ꯌꯥꯝ ꯐꯖꯅ ꯃꯣꯏꯕꯨ, ꯀꯔꯤ ꯍꯥꯏꯅꯤ, ꯄꯥꯏꯁꯤꯜꯂꯒ ꯆꯠꯍꯜꯂꯤ ꯐꯖꯅꯀꯣ꯫ "ꯁꯣꯔ ꯑꯃ ꯍꯣꯜꯂꯝꯃꯨ" ꯀꯥꯏꯅ ꯍꯥꯏꯔꯒꯀꯣ, ꯑꯗꯨꯃꯥꯏꯅ ꯇꯥꯛꯑꯦ꯫ ꯑꯗꯣ ꯑꯩꯈꯣꯏꯅ ꯐ꯭ꯔꯤ ꯑꯣꯏꯅ ꯇꯝꯃꯛꯄ ꯍꯥꯏꯇꯥꯔꯦ, ꯑꯗꯨꯃꯥꯏꯅꯗꯤ ꯇꯧꯔꯛꯑꯦ꯫ ꯍꯥꯏꯕꯗꯤ ꯏꯊꯟꯇ ꯇꯥꯛꯄꯤꯕꯗꯨ ꯈꯛꯇꯪ ꯅꯠꯇꯕ, ꯑꯩ ꯁꯨꯇꯤꯡ ꯑꯃ ꯉꯁꯤ ꯂꯩꯔꯦ, ꯑꯩ ꯗꯥꯏꯔꯦꯛꯇꯔꯅ, ꯗꯥꯏꯔꯦꯛꯇꯔꯗꯨꯒꯤ ꯃꯈꯥ ꯄꯣꯟꯅ ꯃꯥꯅ ꯍꯥꯏꯔꯛꯄꯗꯨ ꯇꯧꯔꯨꯅꯤ ꯅꯠꯇꯕ, ꯑꯩꯉꯣꯟꯗꯒꯤꯁꯨ ꯑꯩ ꯏꯊꯟꯇ ꯇꯝꯖꯕꯁꯨ, ꯑꯩ ꯏꯁꯥꯒꯤ ꯍꯣꯠꯅꯖꯕꯁꯨ ꯃꯊꯧ ꯇꯥꯏ ꯍꯥꯏꯕꯅꯦꯕ꯫ ꯀꯔꯤꯒꯨꯝꯕ ꯃꯥꯏ ꯄꯥꯛꯄ ꯑꯦꯛꯇꯔ ꯅꯠꯇ꯭ꯔꯒꯅ ꯑꯦꯛꯇ꯭ꯔꯦꯁ ꯑꯃ ꯑꯣꯏꯒꯦ ꯍꯥꯏꯕ ꯇꯥꯔꯒꯗꯤ, ꯏꯁꯥꯗꯒꯤ ꯌꯥꯝ ꯊꯤꯅ ꯍꯣꯠꯅꯕ ꯑꯃ ꯗꯔꯀꯥꯔ ꯇꯥꯏꯌꯦꯕ꯫ ꯑꯗꯨ ꯑꯣꯏꯕ ꯇꯥꯔꯒꯗꯤ ꯃꯃꯥ, ꯑꯩꯅ ꯇꯤꯚꯤ ꯈꯛꯇꯪ ꯌꯦꯡꯉꯒ ꯅꯠꯇꯕ, ꯑꯗꯒꯤ ꯏꯁꯩ ꯈꯛꯇꯪ ꯇꯥꯔꯒ ꯅꯠꯇꯕ, ꯑꯩꯁꯦ ꯄ꯭ꯔꯦꯛꯇꯤꯁ ꯑꯃ ꯇꯧꯕꯗꯣ꯫ ꯄ꯭ꯔꯦꯛꯇꯤꯁ ꯑꯃ ꯆꯪꯉꯦꯕ꯫ ꯍꯥꯏꯗꯤ ꯏꯖꯨꯀꯦꯁꯟ, ꯍꯥꯏꯕꯗꯤ ꯏꯖꯨꯀꯦꯁꯟꯅꯦ ꯍꯥꯏꯅ ꯈꯟꯕꯤꯕꯀꯣ꯫ ꯃꯥꯅꯦ꯫ ꯁꯤ ꯗꯔꯀꯥꯔ ꯑꯣꯏꯅ ꯈꯟꯕꯤꯕ꯭ꯔꯥ? ꯍꯥꯏꯗꯤ ꯂꯥꯏꯔꯤꯛ ꯇꯝꯕꯗꯧꯅ, ꯑꯩꯁꯦ ꯂꯥꯏꯔꯤꯛ ꯇꯝꯃꯤꯕꯅꯤ ꯍꯥꯏꯕ ꯑꯗꯨꯃꯥꯏꯅ ꯑꯩꯈꯣꯏꯒꯤ ꯑꯥꯔꯇꯤꯁ ꯑꯃ ꯑꯣꯏꯕꯁꯤꯁꯨ ꯑꯗꯨꯒꯤ ꯃꯥꯏ ꯄꯥꯛꯅꯅꯕꯒꯤꯗꯃꯛꯇ ꯌꯥꯝ ꯇꯝꯃꯛꯏ꯫ ꯆꯞ ꯆꯥꯅ ꯑꯩꯈꯣꯏꯅ, ꯚꯦꯂ꯭ꯌꯨꯗꯣ꯫ ꯇ꯭ꯔꯥꯏꯕꯦꯜꯒꯨꯝꯕ ꯁꯥꯕ ꯍꯥꯏꯇꯥꯔꯦ, ꯃꯣꯏꯁꯤꯗꯤ ꯑꯅꯝꯕ ꯃꯇꯝꯗ ꯆꯤꯡꯗ ꯀꯥꯏꯗꯅꯀꯣ, ꯃꯗꯨꯅ ꯆꯠꯄꯁꯤ ꯍꯧꯖꯤꯛ ꯆꯠꯇꯥꯔꯗꯤ ꯁꯤꯗꯩꯁꯤꯗ ꯆꯠꯇꯣꯏꯅꯦꯕꯀꯣ꯫ ꯑꯗꯨꯗꯤ ꯀꯃꯥꯏꯅ ꯇꯧꯔꯤ ꯀꯥꯏ, ꯏꯁꯥꯁꯦ ꯁꯣꯔ ꯑꯃ ꯌꯥꯎꯋꯦꯕ, ꯆꯤꯡ ꯋꯥꯅ ꯀꯥꯕꯗ꯫ ꯁ꯭ꯂꯣꯞꯇ ꯀꯥꯕꯒꯤ꯫ ꯑꯗꯨꯒꯨꯝꯕ ꯀꯨꯝꯃꯛꯄꯒꯤ ꯏꯁꯥꯁꯦ ꯉꯝꯅ ꯉꯝꯅ ꯀꯨꯝꯃꯛꯎ ꯀꯥꯏꯅꯀꯣ, ꯑꯗꯨꯒꯨꯝꯕꯒꯁꯦ ꯌꯥꯝ ꯇꯝꯃꯛꯑꯦ꯫ ꯑꯗꯣ ꯍꯧꯖꯤꯛꯇꯤ ꯐꯤꯂꯝꯗꯗꯤ ꯃꯇꯦꯛ ꯈꯤꯇꯪ ꯆꯠꯄꯅꯤꯅ ꯌꯥꯝ ꯂꯥꯏꯈ꯭ꯔꯦꯕꯀꯣ꯫ ꯂꯥꯏꯈ꯭ꯔꯦꯕ꯫ ꯑꯩꯈꯣꯏꯅ ꯁ꯭ꯇꯦꯖꯁꯤꯗꯗꯤ ꯋꯤꯡꯒꯤ ꯅꯥꯀꯟꯁꯤꯗꯒꯤ ꯍꯧꯅ ꯃꯨꯠꯁꯦ ꯁꯥꯒꯠꯂꯒ ꯆꯠꯂꯛꯑꯦꯕꯀꯣ꯫ ꯐꯤꯂꯝꯒ ꯑꯃꯨꯛ ꯗ꯭ꯔꯃꯥꯒ ꯈꯦꯠꯅꯔꯛꯏꯁꯦ꯫ ꯑꯗꯨꯒꯨꯝꯕ, ꯑꯗꯨ ꯍꯧꯖꯤꯛ ꯃꯇꯝꯗ ꯃꯣꯏꯅ ꯍꯥꯏ, ꯐꯤꯂꯝꯗ ꯂꯥꯛꯏꯕꯁꯤꯡꯁꯦ ꯗ꯭ꯔꯃꯥꯒ ꯂꯥꯛꯅꯕ ꯃꯇꯝꯗ ꯌꯥꯝ ꯑꯣꯚꯔ ꯑꯣꯏ ꯀꯥꯏꯅꯗꯤ ꯍꯥꯏꯌꯦꯕ꯫ ꯀꯩꯒꯤꯅꯣꯅ ꯍꯥꯏꯕꯗ ꯑꯩꯈꯣꯏꯅ ꯁꯨꯝ ꯑꯥꯗꯒꯤ ꯁꯨꯝ ꯆꯦꯜꯂꯒ ꯂꯥꯛꯈꯤꯕꯗꯣ, ꯂꯥꯛꯈ꯭ꯔꯕꯅꯦ꯫ ꯑꯗꯨꯒꯨꯝꯕꯗꯨꯅꯅꯦꯕꯀꯣ꯫ ꯑꯗꯨꯕꯨ ꯌꯥꯎꯗꯕꯗꯤ ꯌꯥꯔꯛꯇꯦꯕꯀꯣ꯫ ꯑꯩꯈꯣꯏꯒꯤ ꯁꯤꯡ ꯈꯥꯏꯁꯤꯅꯦ꯫ ꯁꯤꯡ ꯈꯥꯏꯕꯗꯕꯨ ꯁꯝꯗꯨ ꯊꯥꯗꯣꯛꯑꯒ ꯀꯌꯥꯝ ꯀꯟꯅ ꯈꯥꯏꯗꯣꯏꯅꯣꯕ? ꯑꯗꯨꯅꯗꯤ ꯐꯅꯦꯛ ꯀꯟꯅ ꯁꯦꯠꯆꯟꯒꯅꯤ, ꯁꯝꯁꯨ ꯀꯤꯁꯟꯒꯅꯤ, ꯑꯗꯨꯒ ꯉꯝꯅꯅꯕ ꯁꯤꯡꯖꯪꯁꯤ ꯄꯥꯏꯔꯒ ꯑꯩꯅ ꯊꯥꯗꯣꯏꯅꯦꯕ, ꯁꯤꯡꯗꯨ ꯀꯥꯏꯍꯟꯗꯣꯏꯅꯦꯕ꯫ ꯑꯗꯒꯤ ꯍꯧꯖꯤꯛꯇ ꯌꯥꯝꯅ ꯌꯦꯡꯅꯤꯡꯗꯕ ꯍꯥꯏꯇꯥꯔꯦ, ꯐꯖꯔꯝꯅꯤ ꯀꯥꯏꯅ ꯇꯧꯔꯤꯕꯁꯤꯡꯁꯤꯗ ꯑꯩꯈꯣꯏꯅ ꯅꯨꯡꯉꯥꯏꯖꯗꯕ ꯍꯥꯏꯇꯥꯔꯦ, ꯇꯧꯍꯟꯅꯤꯡꯕ꯫ ꯂꯩꯁꯥꯕꯤ ꯑꯅꯤ ꯐꯧ ꯂꯛꯅꯔꯦꯅꯦꯀꯣ꯫ ꯑꯗꯣ ꯑꯩꯈꯣꯏꯅ ꯐꯧ ꯁꯨꯕ ꯀꯥꯟꯁꯤꯗ ꯁꯨꯔꯤꯗꯨꯕꯨ, ꯁꯤꯕꯨ ꯐꯧ ꯁꯨꯔꯤꯔꯥ ꯍꯥꯏꯕ꯫ ꯁꯤꯗꯤ ꯑꯩꯈꯣꯏꯒꯤ ꯀꯥꯔꯇꯨꯟꯅ ꯅꯣꯝꯕꯗꯨꯒꯨꯝꯕꯅꯦ꯫ ꯐꯧ ꯁꯨꯕ ꯍꯥꯏꯁꯦ ꯃꯥꯒ ꯑꯩꯒꯁꯤ ꯂꯝꯖꯦꯟ ꯇꯥꯟꯅꯕ, ꯃꯥꯅ ꯑꯃꯨꯛ ꯊꯥ, ꯑꯩꯅ ꯑꯃꯨꯛ ꯊꯥ ꯇꯧꯒꯗꯕꯅꯦꯕꯀꯣ꯫ ꯑꯗꯨꯒꯨꯝꯕꯒꯁꯤ ꯑꯣꯏꯍꯟꯅꯤꯡꯕ ꯌꯥꯎꯋꯦ꯫ ꯑꯗꯣ ꯍꯧꯖꯤꯛꯇꯤ ꯁꯤꯝꯕꯣꯂꯤꯛ ꯑꯣꯏꯅꯗꯪ ꯇꯧꯅꯈ꯭ꯔꯦꯕ ꯇꯧꯔꯤꯁꯦ꯫ ꯑꯗꯨꯒꯨꯝꯕꯒꯤ ꯅꯨꯡꯉꯥꯏꯇꯕꯁꯨ ꯂꯩ꯫ ꯑꯗꯨꯕꯨ ꯑꯩꯈꯣꯏꯅ ꯊꯦꯡꯅꯕ ꯃꯇꯥꯡꯗꯗꯤ ꯁꯤꯃꯗꯤ ꯈꯔ ꯇꯧꯁꯤꯅꯦ ꯀꯥꯏꯅ ꯁꯨꯝ ꯇꯥꯟꯅꯕꯁꯨ ꯑꯗꯨꯝ ꯌꯥꯏ꯫ ꯑꯗꯨꯕꯨ ꯑꯩꯈꯣꯏꯗ ꯗꯤꯔꯦꯛꯁꯟ ꯇꯧ ꯍꯥꯏꯔꯒꯗꯤ ꯑꯩꯗꯤ ꯍꯩꯔꯣꯏ꯫ ꯑꯩꯉꯣꯟꯗ ꯗꯤꯔꯦꯛꯁꯟ ꯇꯧ ꯍꯥꯏꯔꯒꯗꯤ ꯑꯩꯗꯤ ꯍꯩꯔꯣꯏꯕ꯫ ꯑꯦꯛꯇꯤꯡ ꯑꯣꯏꯅ ꯇꯧ ꯍꯥꯏꯔꯒꯗꯤ ꯑꯩ ꯍꯩꯅꯤ, ꯗꯤꯔꯦꯛꯁꯟꯗꯤ ꯍꯩꯔꯣꯏꯕ꯫ ꯌꯥꯝ ꯁꯥꯡꯕ ꯑꯦꯛꯁꯄꯤꯔꯤꯌꯦꯟꯁ ꯂꯩꯔꯒꯁꯨ ꯗꯤꯔꯦꯛꯇꯔꯗꯤ ꯑꯩꯗꯤ ꯑꯣꯏꯅꯤꯡꯗꯕ꯫ ꯑꯗꯨꯒꯨꯝꯕꯒꯤ ꯋꯥꯈꯜꯁꯨ ꯂꯩ꯫ ꯍꯣꯏ, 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 ꯃꯃꯥ꯫ ꯑꯗꯨꯒ ꯑꯩꯈꯣꯏꯒꯤ ꯃꯃꯥꯅ ꯍꯥꯏꯕꯤꯔꯤꯁꯦ, ꯌꯥꯝꯅ ꯐꯤꯂꯝ ꯍꯥꯏꯕꯁꯦ ꯑꯣꯔ ꯗ꯭ꯔꯃꯥ ꯍꯥꯏꯕꯁꯦ ꯔꯤꯌꯦꯂꯤꯇꯤꯒ ꯌꯥꯝ ꯅꯛꯅ ꯆꯠꯍꯟꯗꯣꯏꯅꯦꯕ꯫ ꯑꯩꯈꯣꯏꯒꯤ ꯁꯛꯌꯦꯡ ꯃꯤꯡꯁꯦꯜꯅꯤ ꯁꯃꯥꯖꯀꯤꯅ ꯍꯥꯏꯅꯔꯤꯕꯅꯤꯅ, ꯃꯥꯅꯦ꯫ ꯑꯗꯨꯒ ꯌꯥꯝ ꯊꯤꯅ ꯔꯤꯌꯦꯂꯤꯇꯤꯒ ꯅꯛꯅꯔꯒ ꯆꯠꯅꯍꯟꯕꯗꯗꯤ ꯑꯁꯦꯡꯕꯃꯛꯇꯨ ꯑꯣꯏꯍꯟꯅꯤꯡꯕꯅꯦꯕ꯫ ꯑꯩꯈꯣꯏꯅ ꯃꯃꯥꯡꯗ ꯊꯥꯏꯅꯒꯤ ꯍꯥꯏꯖꯕ ꯇꯥꯔꯦꯀꯣ, ꯐꯤꯂꯝꯁꯦ ꯌꯦꯡꯉꯨꯕ ꯃꯇꯝꯗ ꯍꯥꯟꯅꯒꯤ ꯐꯤꯂꯝꯁꯤꯅ ꯍꯦꯛꯇ ꯑꯁꯦꯡꯕ ꯃꯥꯟꯕ, ꯍꯦꯛ ꯀꯞꯇꯪ ꯀꯞꯄꯣ, ꯍꯦꯛ ꯀꯞꯅꯤꯡꯕ ꯍꯦꯟꯅ ꯐꯥꯎꯍꯟꯕꯒꯨꯝꯕ꯫ ꯉꯔꯥꯡꯁꯦ ꯇꯤꯚꯤꯗ ꯑꯩꯅ ꯇꯤꯚꯤ ꯁꯨꯝ ꯌꯦꯡ ꯀꯥꯟꯗ ꯊꯥꯏꯅꯒꯤ, ꯊꯥꯏꯅꯗꯤ ꯑꯩꯈꯣꯏꯗꯒꯤꯗꯤ ꯈꯤꯇꯪ ꯂꯨꯈ꯭ꯔꯕ, ꯂꯤꯈ꯭ꯔꯕ ꯃꯩꯔꯤ ꯑꯅ ꯐꯤꯂꯝ ꯑꯃ ꯂꯥꯛꯑꯝꯃꯦ꯫ ꯃꯩꯔꯤꯁꯦ꯫ ꯇꯤꯚꯤꯗ, ISTVꯗ ꯑꯩꯈꯣꯏꯒꯤ ꯃꯩꯔꯤꯁꯦ ꯊꯥ ꯂꯩꯔꯝꯃꯦꯕ꯫ ꯑꯗꯨꯒꯤ ꯐꯤꯂꯝꯁꯦ ꯑꯩꯁꯦ ꯉꯥꯛꯇꯪ ꯑꯩꯈꯣꯏ ꯃꯥ ꯍꯣꯏ ꯌꯦꯡꯉꯝꯕꯁꯦ ꯌꯦꯡꯀꯥꯟꯗ ꯌꯥꯝꯅ ꯃꯃꯥ ꯀꯩ ꯍꯥꯏꯖꯕ ꯇꯥꯔꯦ, ꯔꯤꯌꯦꯂꯤꯇꯤꯗ ꯑꯗꯨꯛꯀꯤ ꯃꯇꯤꯛ ꯆꯤꯡꯁꯤꯟꯕ, ꯉꯥꯛꯇꯪꯗꯨꯗ ꯍꯦꯛ ꯀꯞꯊꯣꯛꯅꯤꯡꯕ, ꯀꯞꯄꯛꯄ, ꯃꯤꯁꯦ ꯀꯞꯍꯟꯕ ꯉꯝꯕ ꯇꯧꯕꯗꯣ ꯑꯗꯨ ꯐꯥꯎꯋꯦꯕ꯫ ꯑꯗꯨꯕꯨ ꯍꯧꯖꯤꯛꯀꯗꯤ ꯈꯤꯇꯪ ꯈꯦꯠꯅꯕ ꯍꯥꯏꯇꯥꯔꯦ꯫ ꯑꯗꯨ ꯃꯃꯥꯅ ꯍꯧꯖꯤꯛ ꯍꯥꯏꯕꯤꯈ꯭ꯔꯤꯕꯗꯨꯅꯦꯅ ꯍꯥꯏꯖꯅꯤꯡꯉꯦꯕ꯫ ꯃꯇꯝꯗꯨꯗꯅ ꯊꯋꯥꯏ ꯍꯛꯆꯥꯡ ꯌꯥꯎꯅ ꯃꯇꯝꯁꯤꯡꯒꯤ ꯑꯥꯔꯇꯤꯁꯁꯤꯡꯁꯦ ꯍꯣꯠꯅꯕꯁꯦ꯫ ꯑꯗꯒꯤ ꯍꯧꯖꯤꯛꯀꯥꯟꯗꯤ ꯅꯨꯄꯤ ꯅꯨꯄꯥ ꯃꯣꯏ ꯍꯦꯔꯣ ꯍꯦꯔꯣꯏꯟꯒꯁꯦ ꯃꯈꯨꯠ ꯃꯁꯥꯒꯁꯦ ꯇꯥꯞ ꯇꯥꯕꯤꯗ ꯄꯥꯏꯅꯕꯒꯁꯦ ꯌꯥꯝ ꯇꯧꯕꯁꯦꯀꯣ꯫ ꯊꯥꯏꯅꯉꯩꯗ ꯑꯩꯈꯣꯏꯅ ꯗ꯭ꯔꯃꯥ ꯇꯝꯕ ꯀꯥꯟꯗꯗꯤ ꯌꯥꯝ ꯄꯥꯏꯅꯗꯦꯀꯣ꯫ ꯌꯥꯝꯅ ꯀ꯭ꯂꯣꯖ ꯑꯣꯏꯔꯕ ꯂꯩꯁꯥꯕꯤ ꯄꯥꯈꯪꯒꯤ ꯊꯃꯣꯏ ꯊꯃꯣꯏꯒꯁꯦ ꯈꯪꯅꯔꯀꯥꯟꯗ ꯈꯤꯇꯪꯒ ꯅꯛꯁꯟꯕꯁꯤ ꯐꯥꯎꯕ ꯑꯁ ꯌꯥꯝꯅ ꯍꯪꯒꯣꯏꯖꯅꯒ ꯇꯧꯖꯕ, ꯑꯗꯒꯤ ꯄꯥꯏꯗ ꯌꯥꯗꯕꯒꯤ ꯄꯥꯏꯔꯁꯨ ꯏꯁꯥ ꯕꯣꯗꯤꯁꯤꯅ ꯃꯉꯣꯟꯗ ꯇꯥꯏꯠ ꯑꯣꯏꯕ ꯌꯥꯗꯕꯒꯤ ꯌꯥꯝꯅꯒ ꯂꯨꯔꯨꯛꯅꯅꯒ ꯉꯥꯕꯗꯣ꯫ ꯑꯗ ꯍꯔꯥꯎꯖꯕ, ꯅꯨꯡꯉꯥꯏꯖꯕꯒꯗꯣ ꯈꯤꯇꯪꯒꯁꯦ ꯀꯟꯅꯒ ꯌꯦꯡꯕ ꯉꯝꯖꯗꯕꯗꯣ ꯍꯧꯖꯤꯛꯇꯤ ꯇꯧꯔꯦ꯫ ꯌꯥꯝ ꯅꯨꯡꯉꯥꯏꯖꯩ, ꯃꯃꯥ꯫ ꯍꯣꯏ, ꯍꯣꯏ꯫ ꯃꯃꯥꯒꯤ ꯉꯁꯤꯒꯤ ꯋꯥꯔꯤ ꯃꯌꯥꯝꯁꯤꯅ ꯑꯩꯈꯣꯏꯒꯤ ꯍꯧꯒꯠꯂꯛꯂꯤꯕ ꯑꯥꯔꯇꯤꯁ, ꯑꯩꯈꯣꯏꯒꯤ ꯐꯤꯂꯝꯕꯨ ꯄꯥꯝꯖꯕ, ꯗ꯭ꯔꯃꯥꯕꯨ ꯄꯥꯝꯖꯕ ꯃꯌꯥꯝꯁꯦ ꯄꯔꯥ ꯑꯃ ꯑꯣꯏꯔꯒ, ꯑꯆꯧꯕ ꯊꯧꯅꯥ ꯑꯃ ꯄꯤꯔꯒ, ꯁꯤ ꯃꯌꯥꯝ ꯑꯃ ꯁꯦꯝꯗꯣꯛꯍꯟꯅꯤꯡꯕ ꯀꯌꯥꯁꯨ ꯃꯃꯥꯅ ꯍꯥꯏꯕꯤꯔꯤ ꯃꯌꯥꯝꯁꯦ ꯁꯦꯝꯗꯣꯛꯄ ꯑꯣꯏꯕ ꯑꯣꯏꯔꯁꯅꯨ ꯍꯥꯏꯖꯒꯦ, ꯃꯃꯥ꯫ ꯑꯗ ꯃꯃꯥ, ꯃꯃꯥꯁꯦ ꯏꯁꯩꯁꯨ ꯑꯗꯨꯝ ꯄꯥꯝꯕꯤꯅ ꯇꯥꯖꯩꯕꯀꯣ꯫ ꯏꯁꯩꯗꯤ ꯌꯥꯝ ꯄꯥꯝꯕ, ꯑꯗꯨꯒꯅꯦ, ꯑꯩꯁꯦ ꯖꯅꯒꯅ ꯁꯛꯄ ꯐꯥꯎꯕ ꯍꯦꯛ ꯍꯩꯇꯕ꯫ ꯏꯁꯩꯁꯤꯗꯤ ꯁꯛꯄ ꯁꯨꯡꯌꯥ ꯌꯥꯗ꯭ꯔꯦ꯫ ꯑꯩꯅꯒ ꯈꯤꯇꯪ ꯉꯪꯉꯨꯔꯁꯨ ꯌꯨꯝꯗ "ꯇꯣ, ꯇꯣ, ꯇꯣ, ꯊꯕꯛꯇꯣ ꯑꯣꯏꯅ ꯂꯣꯏꯁꯤꯟꯅꯔꯣꯗ" ꯍꯥꯏ꯫ ꯑꯗꯣ ꯃꯃꯥ, ꯏꯁꯩꯁꯤꯗꯤ ꯂꯣꯏꯁꯤꯜꯂꯛꯄꯁꯤꯗ ꯁꯨꯡꯍꯩ ꯍꯩꯇꯦ꯫ ꯃꯃꯥꯅ ꯌꯥꯝ ꯄꯥꯝꯖꯕ ꯏꯁꯩ ꯃꯇꯦꯛ ꯑꯃꯇꯪ ꯑꯣꯏꯇꯥꯔꯒꯁꯨ ꯁꯛꯄꯤꯔꯝꯃꯣ꯫ ꯑꯩꯈꯣꯏꯁꯦ ꯃꯇꯝꯁꯨ ꯂꯩꯁꯤꯜꯂꯛꯇꯕꯁꯤꯗ꯫ ꯅꯠꯇꯕ, ꯏꯁꯩ ꯑꯣꯏꯅꯗꯤ ꯁꯛꯑꯣꯏ, ꯇꯥꯕꯗꯤ ꯇꯥꯒꯦ꯫ ꯑꯩꯗꯤ ꯌꯥꯝꯅ ꯅꯨꯡꯉꯥꯏꯖꯈꯤꯕ, ꯑꯩꯅꯁꯨ ꯑꯦꯛ ꯇꯧꯕ ꯍꯥꯏꯕ ꯇꯥꯏꯀꯣ꯫ ꯃꯅꯦꯝꯗꯣ, ꯃꯃꯧꯗꯣ, ꯍꯤꯡꯆꯥꯕꯤꯗꯣꯅ ꯍꯥꯏꯕꯗꯨꯗ, ꯏꯆꯦꯃ ꯆꯟꯗ꯭ꯔꯁꯈꯤꯒ ꯃꯟꯗꯥꯀꯤꯅꯤ ꯇꯈꯦꯜꯂꯝꯕꯝꯒꯅ ꯁꯛꯄ, "ꯂꯥꯛꯑꯣ, ꯂꯥꯛꯑꯣ, ꯐꯝꯃꯣ, ꯂꯥꯛꯑꯣ" ꯀꯥꯏꯅ ꯍꯥꯏꯕꯗꯣ, ꯑꯩꯈꯣꯏꯒꯤ ꯆꯍꯤ ꯃꯇꯥꯡꯁꯤꯒ ꯆꯥꯟꯅꯔꯛꯄ ꯍꯥꯏꯒꯗ꯭ꯔꯥ, ꯍꯣꯏ, ꯍꯣꯏ, ꯍꯣꯏ꯫ ꯊꯃꯣꯏꯁꯤꯗ ꯌꯥꯝ ꯅꯨꯡꯉꯥꯏꯖꯕ꯫ ꯑꯇꯩ ꯂꯩꯁꯥꯕꯤ ꯄꯥꯈꯪꯒꯤ ꯍꯧꯖꯤꯛ ꯃꯇꯝꯒꯤ ꯏꯁꯩꯁꯨ ꯂꯣꯏ ꯉꯪꯅꯤꯡꯉꯤ꯫ ꯑꯗꯨꯝ ꯇꯥꯟ ꯊꯥꯔꯒ ꯃꯣꯏꯒꯤ ꯅꯨꯡꯉꯥꯏꯕꯗ ꯑꯗꯨꯝ ꯐꯥꯎꯋꯦꯕꯀꯣ꯫ ꯑꯗꯣ ꯆꯍꯤ ꯃꯇꯥꯡꯅꯔ ꯈꯪꯗꯦ, ꯑꯗꯨꯒꯨꯝꯕ ꯌꯥꯝꯅ ꯑꯍꯜꯒꯤ ꯑꯣꯏꯕ ꯀꯩꯅꯣꯁꯦ, ꯁꯤꯒꯨꯝꯕꯅ ꯇꯥꯅꯤꯡꯉꯛꯄꯒꯤ ꯀꯩꯅꯣ ꯑꯃꯈꯛ ꯂꯥꯛꯑꯦ꯫ ꯍꯣꯏ, ꯃꯃꯥ, ꯑꯔꯣꯏꯕ ꯀ꯭ꯋꯦꯁꯆꯟ ꯑꯣꯏꯅ ꯃꯃꯥꯗ ꯂꯥꯛꯆꯒꯦ꯫ ꯑꯩꯈꯣꯏ ꯃꯇꯝꯁꯦ ꯌꯥꯁꯜꯂꯛꯇꯕꯅꯤꯅ ꯈꯤꯇꯪ ꯌꯥꯟꯁꯤꯟꯖꯔꯒ, ꯃꯃꯥꯒꯗꯤ ꯋꯥꯔꯤꯁꯦ ꯌꯥꯝ ꯅꯨꯡꯉꯥꯏꯔꯤ, ꯑꯗꯨꯝ ꯁꯥꯟꯅꯅꯤꯡꯕꯅꯦ꯫ ꯑꯗꯨꯕꯨ ꯍꯧꯒꯠꯂꯛꯂꯤꯕ ꯅꯍꯥꯔꯣꯟ ꯑꯥꯔꯇꯤꯁꯁꯤꯡꯁꯦ, ꯁꯤꯗꯩꯁꯤꯗ ꯃꯃꯥꯅ ꯍꯥꯏꯕꯤꯅꯤꯡꯕ ꯋꯥꯍꯩ ꯑꯃꯅꯤꯇꯪ ꯊꯝꯕꯤꯔꯝꯃꯨ꯫ ꯃꯣꯏꯗꯗꯤ ꯑꯩꯈꯣꯏꯅ ꯍꯥꯏꯅꯤꯡꯉꯥꯏꯕꯨ ꯂꯩꯇ꯭ꯔꯦꯗ, ꯃꯣꯏꯅ ꯍꯦꯟꯅ ꯍꯩꯔꯦ꯫ ꯍꯥꯏꯕꯗꯤ ꯃꯃꯥꯏ ꯃꯃꯤꯠ ꯂꯣꯏꯅ ꯐꯖꯔꯦ, ꯑꯦꯅꯥꯇꯣꯃꯤ ꯆꯨꯝꯈ꯭ꯔꯦꯀꯣ꯫ ꯑꯗꯨꯒ ꯁꯦꯠꯇꯣꯛ ꯆꯥꯊꯣꯔꯛꯄ ꯐꯪꯉꯤ, ꯃꯌꯨꯝꯗꯒꯤ ꯑꯝꯇ ꯄꯨꯔꯛꯇ꯭ꯔꯦ꯫ ꯑꯗꯨꯝ ꯗ꯭ꯔꯦꯁ ꯄꯨꯔꯛꯄ ꯃꯤꯅ ꯄꯨꯔꯛꯈ꯭ꯔꯅꯤ, ꯆꯥꯅꯕ ꯁꯦꯠꯇꯤꯡ ꯂꯩꯈ꯭ꯔꯅꯤ꯫ ꯑꯩꯈꯣꯏꯗꯤ ꯏꯅꯦ ꯏꯟꯗꯣꯟ ꯃꯌꯥꯝ, ꯂꯩꯀꯥꯏꯒꯤ ꯃꯧ ꯄꯨꯝꯅꯃꯛꯀꯤ ꯐꯤꯔꯣꯟꯁꯦ ꯋꯥꯏꯔꯒ ꯁꯦꯠꯂꯛꯏꯕꯅꯤꯗꯣ꯫ ꯕꯦꯒ ꯁꯤꯡꯉꯛꯏꯕꯅꯤ, ꯃꯔꯤ ꯇꯠꯄꯒꯤ, ꯐꯨꯔꯤꯠ ꯁꯦꯒꯥꯏꯕꯒꯤ ꯁꯤꯡꯕ ꯌꯥꯎꯔꯛꯏꯕꯅꯤꯗꯣꯀꯣ꯫ ꯏꯁꯥꯅ ꯑꯣꯏꯅ ꯐꯣꯠꯂ ꯐꯣꯠꯂꯒ ꯁꯨꯛ ꯆꯥꯎꯕ ꯃꯧꯗꯨ, ꯑꯩꯈꯣꯏꯅ ꯕ꯭ꯂꯥꯎꯖ ꯑꯃ ꯂꯤꯠꯇꯣꯏꯅꯤ ꯍꯥꯏꯗ ꯑꯩꯈꯣꯏꯅ ꯄꯨꯊꯣꯛꯆꯗꯣꯏꯃꯤꯅ ꯃꯁꯤꯗ ꯐꯣꯠꯂꯒ ꯁꯨꯞꯇꯥꯏ ꯇꯥꯏꯔꯒ ꯂꯤꯠꯂꯛꯏꯕꯅꯦꯕꯀꯣ꯫ ꯍꯧꯖꯤꯛꯀꯤꯗꯤ ꯃꯣꯏꯗꯤ ꯅꯥꯞ ꯑꯃ ꯂꯧꯈ꯭ꯔꯒ ꯑꯗꯨꯝ ꯂꯣꯏ ꯁꯨꯅꯕ ꯄꯤꯔꯛꯑꯃꯤꯅ ꯑꯗꯨꯒꯨꯝꯕꯒꯤ ꯑꯋꯥꯕꯁꯨ ꯂꯩꯇ꯭ꯔꯦ, ꯇꯥꯛꯅꯤꯡꯉꯥꯏꯗꯤ ꯂꯩꯇ꯭ꯔꯦ꯫ ꯑꯗꯨꯕꯨ ꯃꯇꯝ ꯆꯥꯎ, ꯑꯍꯜ ꯂꯃꯟ ꯕꯦꯕꯥꯔ ꯂꯩꯅ ꯇꯝꯃꯨ, ꯃꯣꯏꯗ ꯊꯦꯡꯅꯔꯤꯉꯩꯗ ꯀꯔꯤ ꯍꯥꯏꯗꯣꯏꯅꯣꯒ ꯍꯥꯏꯕꯗꯣ, ꯑꯗꯨꯒꯨꯝꯕ ꯃꯉꯥꯏ꯫ ꯑꯗꯣ ꯑꯩꯈꯣꯏꯅꯁꯨ ꯃꯣꯏꯗ ꯇꯥꯛꯄ ꯉꯝꯕꯒꯤ ꯂꯩꯇ꯭ꯔꯦ, ꯃꯔꯝꯗꯤ ꯃꯣꯏ ꯍꯩꯔꯒ ꯂꯥꯛꯑꯦꯕ꯫ ꯍꯩꯇꯕ ꯑꯅꯧꯕ ꯑꯝꯇ ꯄꯨꯊꯣꯔꯛꯎꯅꯦ, ꯂꯣꯏ ꯍꯩꯔꯒ ꯂꯥꯛꯑꯕꯅꯦꯕꯀꯣ꯫ ꯑꯗꯨꯅ ꯇꯥꯛꯅꯤꯡꯉꯥꯏ ꯂꯩꯇ꯭ꯔꯦꯗ ꯃꯣꯏꯗꯗꯤ꯫ ꯂꯣꯏꯅꯕ ꯍꯩꯔꯦ, ꯑꯗꯨꯕꯨ ꯊꯋꯥꯏ ꯌꯥꯎ, ꯇꯨꯡ ꯀꯣꯏꯅ ꯇꯧꯒꯦꯅ ꯈꯜꯂꯒꯗꯤ ꯄꯨꯛꯅꯤꯡ ꯆꯪꯅꯀꯣ, ꯑꯗꯨꯝꯇꯪꯗꯤ ꯍꯥꯏꯅꯤꯡꯉꯤ꯫ ꯊꯋꯥꯏ ꯌꯥꯎꯕ ꯍꯥꯏꯕꯁꯤꯗ ꯍꯣꯠꯅꯗ꯭ꯔꯗꯤ ꯀꯩꯗꯧꯔꯨꯅꯤꯀꯣ? ꯑꯗꯨ ꯍꯣꯠꯅꯍꯟꯅꯤꯡꯉꯤ꯫ ꯑꯍꯜ ꯂꯃꯟꯁꯤꯡꯒꯤꯗꯨ ꯊꯤꯒꯦꯔꯥ ꯐꯖꯒꯦꯔꯥ ꯃꯣꯏꯅ ꯇꯧꯕꯗꯣ꯫ ꯑꯩꯈꯣꯏꯅ ꯍꯧꯖꯤꯛ ꯇꯧꯅꯔꯤꯕ ꯃꯌꯥꯝꯁꯤꯁꯨ ꯍꯤꯟꯗꯤ ꯐꯤꯂꯝꯗꯩ ꯇꯝꯍꯧꯔꯤ ꯉꯥꯛꯇ ꯅꯠꯇ꯭ꯔꯣ? ꯃꯥꯅꯦ, ꯃꯥꯅꯦ꯫ ꯃꯌꯥꯝꯁꯦ ꯑꯗꯨ ꯑꯗꯥ ꯏꯁꯩ ꯖꯒꯣꯏꯒ ꯀꯥꯏꯅ ꯇꯧꯔꯤꯕ, ꯅꯥꯀꯟꯗꯒ ꯁꯥꯔꯤꯕ ꯃꯌꯥꯝꯁꯦ, ꯂꯣꯏꯅꯕ ꯃꯃꯥꯡ ꯃꯃꯥꯡꯒꯤ ꯆꯠꯈꯤꯕ ꯑꯔꯤꯕ ꯐꯤꯂꯝꯗꯩ ꯇꯝꯃꯛꯏꯅꯦꯕ꯫ ꯑꯅꯧꯕꯗꯒꯤ ꯍꯥꯞꯆꯤꯜꯂꯛꯄ ꯀꯔꯤꯕꯨ ꯌꯥꯎꯒꯦꯅꯦ? ꯃꯥꯅꯦ, ꯃꯥꯅꯦ꯫ ꯑꯗꯨ ꯃꯉꯥꯏ꯫ ꯑꯗꯨꯅ ꯊꯋꯥꯏ ꯌꯥꯎ, ꯇꯨꯡ ꯀꯣꯏꯅ ꯇꯧꯍꯧꯅꯕ꯫ ꯍꯟꯗꯛꯀꯤ ꯄ꯭ꯔꯣꯗ꯭ꯌꯨꯁꯔꯁꯤꯅ ꯄꯦꯜꯂꯕ, ꯑꯗꯨ ꯑꯣꯏꯗꯤ ꯃꯊꯪꯒꯤ ꯄ꯭ꯔꯣꯗ꯭ꯌꯨꯁꯔꯅ ꯍꯥꯏꯔꯛꯀꯗꯣꯏꯅꯦ꯫ ꯑꯗꯨ ꯑꯣꯏꯔꯗꯤ ꯃꯥꯏ ꯄꯥꯛꯇꯣꯏꯅꯦꯕꯀꯣ꯫ ꯅꯠꯇ꯭ꯔꯒꯗꯤ ꯃꯥꯏ ꯄꯥꯛꯑꯣꯏꯌꯦꯕꯀꯣ꯫ ꯑꯝꯇꯪ ꯇꯧꯈ꯭ꯔꯒ ꯑꯩꯗꯤ ꯌꯥꯎꯒꯦ, ꯌꯥꯎꯒꯦ ꯍꯥꯏꯔꯒ ꯀꯅꯥꯝ ꯅꯦꯛꯂꯛꯇ꯭ꯔꯒ ꯇꯜꯂꯕꯗꯣ, ꯑꯩ ꯌꯥꯎꯅꯤꯡꯗꯕꯗꯣꯅ ꯍꯥꯏꯕ ꯌꯥꯝ ꯂꯩ ꯏꯃꯥꯟꯅꯕꯤꯁꯤꯡ꯫ ꯍꯥꯏꯔꯛꯇ꯭ꯔꯗꯤ ꯀꯗꯥꯏ ꯌꯥꯎꯗꯒꯦ? ꯑꯩꯈꯣꯏꯁꯨ ꯍꯥꯏꯔꯛꯄꯒꯤ ꯉꯁꯤꯁꯨ SKTVꯅ ꯂꯥꯛꯎ ꯍꯥꯏꯕꯩ ꯂꯥꯛꯏꯁꯤꯅꯦꯕ꯫ ꯅꯍꯥꯟꯈꯩ ꯁꯨꯀꯨꯏꯕꯁꯦ ꯑꯝꯇ ꯍꯥꯏꯔꯛꯄꯣꯟꯇꯦꯕ꯫ ꯍꯣꯏ꯫ ꯑꯩꯒꯤ ꯅꯨꯃꯤꯠꯇꯨ ꯁꯨꯔꯛꯇꯅ ꯂꯥꯛꯏꯅꯦꯕꯀꯣ꯫ ꯁꯤ ꯃꯉꯥꯏ꯫ ꯑꯗꯨꯅ ꯄ꯭ꯔꯣꯗ꯭ꯌꯨꯁꯔꯁꯤꯡꯗꯨꯅ, ꯗꯤꯔꯦꯛꯇꯔꯁꯤꯡꯁꯤꯅ ꯑꯅꯧꯕ ꯑꯃꯃꯨꯛ ꯄ꯭ꯔꯃꯣꯠ ꯇꯧꯔꯛꯄꯗ ꯅꯤꯡꯁꯤꯡꯂꯛꯅꯕ ꯀꯟꯅ ꯍꯣꯠꯅꯧꯁꯦ ꯍꯥꯏꯅꯤꯡꯉꯤ꯫ ꯊꯥꯒꯠꯆꯔꯤ ꯃꯃꯥ꯫ ꯃꯃꯥꯒꯤ ꯆꯤꯟꯈ꯭ꯔꯕ ꯃꯇꯝꯁꯤꯗꯒꯤ, ꯆꯤꯟꯈ꯭ꯔꯕ ꯁꯦꯗꯨꯜꯁꯤꯗꯒꯤ ꯑꯩꯈꯣꯏꯒꯤ SKTVꯗ ꯃꯇꯝ ꯈꯤꯇꯪ ꯄꯤꯕꯤꯗꯨꯅ, ꯀꯥꯏꯊꯣꯛꯄꯤꯗꯨꯅ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ, ꯃꯃꯥꯒꯤ ꯃꯃꯜ ꯌꯥꯝꯂꯕ ꯑꯦꯛꯁꯄꯤꯔꯤꯌꯦꯟꯁ ꯀꯌꯥ ꯑꯃ ꯑꯩꯈꯣꯏꯗ ꯁꯤꯌꯔ ꯇꯧꯕꯤꯔꯕ, ꯑꯩꯈꯣꯏꯒꯤ ꯚꯤꯌꯨꯋꯔꯁꯤꯡꯗ ꯁꯤꯌꯔ ꯇꯧꯕꯤꯔꯕ ꯃꯃꯥꯕꯨ ꯍꯥꯏꯅꯤꯡꯉꯥꯏ ꯂꯩꯇꯅ ꯊꯥꯒꯠꯆꯔꯤ꯫ ꯃꯃꯥꯒꯤ ꯄꯨꯟꯁꯤꯗ ꯍꯦꯟꯅ ꯍꯦꯟꯅ ꯃꯥꯏ ꯄꯥꯛꯄ ꯑꯣꯏꯕꯤꯌꯨ, ꯍꯛꯆꯥꯡ ꯐꯅ ꯇꯨꯡ ꯀꯣꯏꯅ ꯃꯤꯌꯥꯝꯒꯤ ꯁꯦꯕꯥ ꯇꯧꯕ ꯉꯝꯕ ꯑꯣꯏꯕꯤꯌꯨ ꯍꯥꯏꯅ SKTVꯒꯤ ꯃꯥꯏꯀꯩꯗꯒꯤ ꯍꯥꯏꯖꯔꯤ꯫ ꯑꯩꯅ ꯈ꯭ꯋꯥꯏꯗꯒꯤ ꯄꯥꯝꯖꯕ ꯕꯣꯔꯗꯨꯃꯛꯅꯤ, ꯐꯪꯖꯔꯒꯦꯀꯣ꯫ ꯊꯥꯒꯠꯆꯔꯤ ꯃꯃꯥ꯫ ꯉꯁꯤꯒꯤ ꯑꯣꯏꯅꯗꯤ SKTVꯅ ꯁꯟꯗꯣꯛꯆꯕ ꯀꯔꯤꯌꯔ ꯄ꯭ꯂꯁ ꯃꯇꯥꯡ ꯁ꯭ꯋꯥꯏꯗ ꯂꯣꯏꯁꯤꯟꯖꯔꯦ꯫ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯃꯊꯪꯒꯤ ꯆꯌꯣꯜꯗ ꯑꯇꯣꯞꯄ ꯄꯔꯁꯅꯥꯂꯤꯇꯤ ꯑꯃ ꯄꯨꯗꯨꯅ ꯑꯃꯨꯛ ꯂꯥꯛꯆꯒꯦ꯫ ꯈꯨꯔꯨꯝꯖꯔꯤ꯫ ꯈꯪꯗꯦ꯫